ꯑꯩꯒꯤ ꯃꯤꯡ ꯂꯥꯏꯁ꯭ꯔꯝ ꯂꯩꯆꯦꯜꯁꯅꯥ, ꯏꯟꯁꯄꯦꯛꯇꯔ ꯊꯣꯏꯕꯒꯤ ꯅꯥꯏꯇꯣꯝ ꯁꯥꯖꯕꯤ ꯂꯩꯔꯥꯡ꯫ ꯑꯩ ꯆꯤꯟ ꯀꯟꯕ ꯀꯟꯗꯕꯗꯨꯗꯤ ꯈꯪꯗ꯭ꯔꯦ, ꯑꯗꯨꯕꯨ ꯑꯩ ꯃꯤꯅꯧꯗꯗꯤ ꯌꯥꯝꯅ ꯏꯀꯥꯏꯒꯜꯂꯤ꯫ ꯍꯥꯏ ꯁ꯭ꯀꯨꯜ ꯂꯥꯏꯐꯇꯒꯤ ꯍꯧꯅ ꯅꯨꯄꯥ ꯑꯃ ꯐꯥꯎꯕ ꯀꯣꯏꯕꯗꯤ ꯂꯥꯏꯔꯗꯅ ꯀ꯭ꯔꯁ ꯐꯥꯎꯕ ꯍꯦꯛ ꯊꯝꯖꯔꯝꯗꯦ꯫ ꯂꯥꯏꯔꯤꯛ ꯂꯥꯏꯁꯨꯗ ꯊꯋꯥꯏ ꯍꯛꯆꯥꯡ ꯂꯨꯞꯅ ꯇꯧꯖꯔꯛꯄꯤꯅꯤ꯫ ꯍꯧꯖꯤꯛꯇ ꯈꯜꯂꯛꯂꯤ, ꯀꯩꯒꯤ ꯂꯥꯏꯔꯤꯛ ꯄꯥꯔꯝꯃꯤꯅꯣꯅ꯫ ꯊꯕꯛꯁꯨ ꯐꯪꯗꯦ꯫ ꯈꯠꯀꯗꯕ ꯃꯇꯝꯗ ꯈꯜꯂꯛꯇ꯭ꯔꯕꯅꯤꯅ ꯆꯍꯤ 27, 28 ꯁꯨꯔꯀꯥꯟ ꯑꯁꯤꯗ ꯑꯣꯏꯅ ꯈꯠꯄ ꯇꯥꯕ꯫ ꯑꯗꯨꯕꯨ ꯈꯠꯀꯗꯕ ꯃꯇꯝꯗ ꯈꯜꯂꯛꯇ꯭ꯔꯕꯅꯤꯅ ꯆꯍꯤ 27, 28 ꯁꯨꯔꯀꯥꯟ ꯑꯁꯤꯗ ꯑꯣꯏꯅ ꯈꯠꯄ ꯇꯥꯕ꯫ ꯑꯗꯨꯕꯨ ꯈꯠꯄꯒꯤ ꯃꯇꯝꯒ ꯂꯩꯇ꯭ꯔꯦꯗ꯫ ꯏꯃꯥꯒ ꯄꯥꯕꯨꯡꯒꯅ ꯑꯩꯒꯤ ꯂꯨꯍꯣꯡꯕ ꯐꯤꯛꯁ ꯇꯧꯁꯤꯟꯈ꯭ꯔꯦ꯫ ꯎꯅꯅꯕ ꯇꯥꯟꯖꯥꯅ ꯍꯧꯖꯤꯛ ꯐꯥꯎꯕ ꯎꯅꯗ꯭ꯔꯤ꯫ ꯑꯗꯨꯕꯨ ꯍꯩꯖꯤꯡꯄꯣꯠꯇꯤ ꯍꯌꯦꯡ ꯍꯥꯡꯆꯤꯠꯅꯤ꯫ ꯑꯃꯨꯛꯇꯗꯤ ꯎꯅꯒꯦꯅ ꯈꯟꯅ ꯎꯅꯕ ꯆꯠꯂꯤ ꯑꯩ꯫ ꯑꯩꯒꯤ ꯍꯥꯏꯠ 5.6 ꯃꯨꯛ ꯂꯩ꯫ ꯑꯗꯨꯝ ꯋꯥꯡꯕꯅꯤ꯫ ꯏꯁꯥꯁꯨ ꯀꯪꯗꯕ, ꯅꯣꯏꯕꯁꯨ ꯅꯣꯏꯗꯕ ꯁꯕꯥꯜꯅꯤ꯫ ꯁꯛꯇꯝꯁꯨ ꯀꯥ ꯍꯦꯟꯅ ꯐꯖꯩ ꯍꯥꯏꯕ ꯌꯥꯔꯣꯏ, ꯑꯗꯨꯕꯨ ꯃꯌꯥꯝꯅ ꯀ꯭ꯌꯨꯠ ꯑꯣꯏꯅꯗꯤ ꯍꯥꯏ꯫ ꯑꯩꯒꯤ ꯐꯦꯚꯔꯥꯏꯠ ꯀꯂꯔꯅ ꯄꯤꯡꯛ, ꯐꯦꯚꯔꯥꯏꯠ ꯐ꯭ꯌꯨꯆꯔ ꯍꯁꯕꯦꯟꯅ ꯑꯥꯔꯃꯤ꯫ ꯑꯩꯅ ꯃꯁꯛ ꯌꯦꯡꯗ꯭ꯔꯁꯨ ꯑꯗꯨꯃꯛ ꯌꯥꯔꯤꯁꯦ, ꯅꯨꯄꯥꯗꯣ ꯑꯥꯔꯃꯤꯅꯦ ꯍꯥꯏꯕ꯫ ꯁꯝꯁꯤꯁꯨ ꯑꯗꯨꯝ ꯊꯥꯗꯣꯛꯂꯦ꯫ ꯅꯤꯡꯗꯣꯡ ꯍꯦꯟꯕ ꯁꯝꯂꯥꯡꯁꯦ ꯒꯥꯔꯗꯦꯟꯗꯨꯗ ꯆꯪꯁꯤꯟ ꯑꯩ ꯐꯝꯊꯔꯦ꯫ ꯑꯗꯨꯕꯨ ꯁꯨꯡꯂꯥꯛ ꯂꯥꯛꯇꯦ꯫ ꯅꯨꯄꯤꯅꯒ ꯉꯥꯏꯕꯗꯣ ꯑꯩꯉꯣꯟꯗ ꯊꯣꯛꯑꯦ꯫ ꯍꯧꯖꯤꯛ ꯍꯧꯖꯤꯛ ꯐꯝꯂꯤ꯫ ꯂꯩꯆꯤꯜ ꯃꯊꯟꯅꯇ ꯒꯥꯔꯗꯦꯟ ꯑꯗꯨꯗ ꯊꯥꯔꯤꯕ ꯐꯝꯐꯝ ꯑꯗꯨꯗ ꯐꯝꯂꯗꯨꯅ ꯇꯨꯃꯤꯟꯅ ꯂꯩ꯫ ꯃꯇꯝ ꯑꯗꯨꯗ ꯋꯥꯡ ꯆꯥꯎꯔꯕ, ꯃꯁꯥ ꯇꯅꯥꯞ ꯇꯅꯥꯞꯂꯕ, ꯃꯁꯥ ꯃꯎ ꯐꯔꯕ ꯅꯨꯄꯥ ꯑꯃ ꯆꯪꯁꯤꯜꯂꯛꯇꯨꯅ, "ꯂꯩꯆꯤꯜ ꯍꯥꯏꯁꯦ ꯁꯣꯝꯂꯣ?" ꯂꯩꯆꯤꯜ ꯃꯍꯥꯛꯁꯨ ꯇꯞꯅ ꯃꯀꯣꯛ ꯑꯗꯣ ꯍꯥꯏꯒꯠꯂꯛꯂꯒ ꯌꯦꯡꯂꯛꯏ꯫ ꯅꯨꯄꯥ ꯑꯗꯣ ꯎꯕꯗ ꯀꯟꯐ꯭ꯌꯨꯁ ꯆꯠꯈ꯭ꯔꯦ꯫ ꯇꯔꯪ ꯃꯔꯪꯅ, "ꯍꯣꯏ, ꯃꯥꯅꯤ꯫" ꯋꯥꯈꯜꯗꯁꯨ ꯃꯍꯥꯛꯀꯤ ꯋꯥꯈꯜ ꯖꯥꯠ ꯖꯥꯠ ꯄꯥꯏꯁꯤꯜꯂꯛꯏ꯫ "ꯀꯩꯅꯣ ꯑꯁꯨꯛ ꯃꯁꯛ ꯐꯖꯕ ꯑꯁꯤꯕꯣ? ꯑꯩ ꯋꯥꯡꯉꯦ ꯍꯥꯏꯁꯦ ꯃꯥꯗꯤ ꯐꯖꯔꯦꯍꯦ꯫ ꯃꯁꯛꯁꯨ ꯊꯤꯗꯦ, ꯑꯩꯒꯤ ꯄꯥꯝꯖꯕꯤ ꯊꯣꯛꯏ꯫" ꯂꯩꯆꯤꯜ ꯕꯦꯒ ꯑꯗꯣ ꯁꯠ ꯆꯪꯁꯤꯜꯂꯒ, "ꯁꯤꯗ ꯐꯝ" ꯍꯥꯏꯕ ꯂꯣꯏꯗ꯭ꯔꯤꯉꯩ ꯃꯥꯒꯤ ꯃꯥꯡꯗ ꯊꯥꯔꯤꯕ ꯇꯦꯕꯜ ꯑꯗꯨꯒꯤ ꯋꯥꯡꯃꯗ ꯂꯩꯔꯤꯕ ꯃꯥꯡ ꯑꯣꯟꯁꯤꯜꯂꯗꯨꯅ ꯊꯥꯔꯤꯕ ꯐꯝꯐꯝ ꯑꯗꯨꯗ ꯐꯝꯈ꯭ꯔꯦ ꯅꯨꯄꯥ ꯑꯗꯨꯗꯤ꯫ ꯂꯩꯆꯨꯔꯁꯨ ꯋꯥ ꯍꯧꯗꯣꯛꯇꯦ꯫ ꯏꯀꯥꯏꯔꯤꯕꯅꯤ ꯍꯧꯗꯣꯛꯄ꯫ ꯀꯤꯔꯨꯞ ꯀꯤꯔꯨꯞꯇꯤ ꯌꯦꯡꯉꯤ ꯅꯨꯄꯥ ꯑꯗꯨꯗ꯫ ꯅꯨꯄꯤ ꯑꯗꯨꯒꯤ ꯃꯇꯧ ꯑꯗꯣ ꯈꯪꯂꯕ꯭ꯔꯥ? ꯅꯨꯄꯥ ꯑꯗꯨꯅ ꯍꯥꯏꯔꯛꯂꯦ, "ꯂꯨꯍꯣꯡꯕꯁꯦ ꯅꯁꯥꯅꯗꯤ ꯌꯥꯏꯀꯣ?" "ꯌꯥꯏ꯫" ꯏꯀꯥꯏ ꯏꯀꯥꯏ ꯍꯥꯏꯔꯛꯄꯅꯤ ꯃꯍꯥꯛꯁꯨ꯫ "ꯑꯩꯗꯤ ꯑꯥꯔꯃꯤꯒ ꯑꯣꯏꯕꯁꯤꯗ ꯄꯥꯝꯂꯣꯏꯗꯕ ꯃꯥꯟꯕ꯫ ꯌꯨꯝꯒꯤ ꯃꯈꯥꯗ ꯅꯤꯡꯊꯤꯅ ꯂꯩꯒꯦ ꯍꯥꯏꯕ ꯐꯪꯕ ꯅꯠꯇꯦꯗꯣ꯫ ꯑꯗꯨꯗ ꯁꯨꯝ ꯍꯪꯕꯅꯤ꯫" ꯂꯩꯆꯤꯜ ꯃꯈꯨꯠ ꯑꯗꯨꯅ ꯃꯁꯝ ꯑꯗꯣ ꯅꯥꯜꯂꯒ ꯅꯥꯞꯄꯗ ꯌꯦꯞꯁꯤꯟ, "ꯑꯩꯅ ꯄꯥꯝꯕ ꯅꯨꯄꯥꯁꯦ ꯑꯥꯔꯃꯤ ꯑꯣꯏꯕꯅꯤ꯫" ꯂꯨꯆꯤꯡꯕꯁꯨ ꯍꯥꯏꯐꯦꯠ ꯅꯣꯛꯇꯨꯅ, "ꯃꯤꯡꯗꯤ ꯍꯥꯟꯅ ꯑꯗꯨꯝ ꯈꯪꯂꯝꯂꯅꯤ, ꯑꯗꯨ ꯑꯣꯏꯔꯁꯨ ꯑꯩ ꯂꯨꯆꯤꯡꯕ, ꯏꯟꯗꯤꯌꯥꯟ ꯑꯥꯔꯃꯤ꯫" "ꯑꯩꯁꯨ ꯏꯟꯇ꯭ꯔꯣ ꯑꯝꯇ, ꯑꯩꯒꯤ ꯃꯤꯡ ꯂꯩꯆꯤꯜ ꯁꯅꯥ, ꯊꯕꯛꯇꯤ ꯑꯉꯥꯡ ꯇ꯭ꯌꯨꯁꯟ ꯈꯔ ꯇꯧꯖꯔꯤ꯫" "ꯀꯩꯁꯨ ꯀꯥꯏꯗꯦꯗ, ꯅꯪꯅꯕꯨ ꯌꯥꯔꯗꯤ ꯌꯥꯔꯦ꯫ ꯑꯩꯈꯣꯏ ꯑꯅꯤꯁꯨ ꯑꯃꯠꯇ ꯑꯣꯏꯔꯒꯗꯕꯅ ꯀꯣꯏꯅꯒꯨꯝꯁꯤ꯫ ꯂꯨꯍꯣꯡꯗ꯭ꯔꯤꯉꯩ ꯑꯄꯥꯝ ꯑꯄꯥꯝꯗ ꯍꯥꯏꯅꯍꯧꯁꯤ꯫" ꯂꯩꯆꯤꯜ ꯂꯨꯆꯤꯡꯕꯗ ꯍꯥꯏꯐꯦꯠ ꯌꯦꯡꯗꯨꯅ, "ꯑꯁꯦꯡꯕ ꯍꯥꯏꯌꯣ ꯍꯥꯏꯔꯣ?" "ꯀꯥꯏꯗꯦ, ꯍꯥꯏꯌꯣ꯫" "ꯂꯨꯍꯣꯡꯂ ꯃꯇꯨꯡ ꯅꯨꯄꯤ ꯅꯍꯥꯗ ꯆꯣꯆꯥ ꯆꯣꯆꯥ ꯇꯧꯕ ꯄꯥꯝꯗꯦ꯫ ꯑꯩꯒꯤ ꯑꯋꯥꯕ ꯎꯕ, ꯑꯩꯒꯤ ꯑꯄꯥꯝꯕ ꯈꯪꯕꯤꯕ ꯄꯥꯝꯃꯤ꯫ ꯏꯅꯥꯛꯇ ꯇꯣꯏꯅ ꯂꯩꯇ꯭ꯔꯕꯁꯨ ꯌꯥꯝꯅ ꯅꯨꯡꯁꯤꯅ ꯂꯣꯏꯅꯕ ꯄꯥꯝꯃꯤ꯫" ꯂꯨꯆꯤꯡꯕ ꯅꯣꯛꯐꯦꯠ ꯇꯧꯗꯨꯅ, "ꯑꯗꯨꯕꯨꯗꯤ꯫ ꯑꯩꯒꯤꯗꯤ ꯅꯪꯒꯨꯝꯕ ꯄꯥꯝꯃꯦ, ꯆꯝꯖꯕꯤ꯫" "ꯑꯩ ꯂꯩꯁ꯭ꯔꯝ ꯃꯆꯥꯅꯤ, ꯑꯩ ꯆꯝꯗꯦꯀꯣ, ꯍꯌꯦꯡ ꯈꯔ ꯂꯣꯏꯅꯔꯀꯥꯟ ꯈꯪꯂꯛꯀꯅꯤ꯫" ꯂꯨꯆꯤꯡꯕ ꯅꯣꯛꯂꯒ ꯑꯗꯨꯃꯛ ꯇꯣꯛꯂꯤ꯫ ꯂꯩꯆꯤꯜꯅ, "ꯈꯪꯅꯔꯕꯅꯤꯅ ꯍꯜꯂꯁꯤꯔꯥ?" "ꯑꯗꯣ ꯐꯣꯟ ꯅꯝꯕꯔ ꯌꯥꯎꯔꯕꯣ ꯑꯩꯒꯤ?" "ꯌꯥꯎꯔꯦ, ꯀꯨꯏꯔꯦ ꯌꯥꯎꯕ꯫" "ꯐꯔꯦꯅꯦ, ꯍꯣꯔꯦꯟ ꯇꯦꯛꯁ ꯑꯃ ꯊꯥꯔꯛꯑꯣꯀꯣ ꯑꯗꯨꯗꯤ꯫" "ꯍꯣꯏ꯫ ꯑꯗꯣ ꯏꯆꯤꯟ ꯏꯅꯥꯎ ꯀꯌꯥꯅꯣ? ꯆꯍꯤꯅ ꯀꯌꯥ ꯁꯨꯔꯒꯦ?" "ꯆꯍꯤꯕꯨꯗꯤ 30 ꯁꯨꯔꯦ, ꯏꯆꯤꯟ ꯏꯅꯥꯎꯅ ꯑꯍꯨꯝ, ꯑꯩꯅ ꯑꯍꯜꯅꯤ꯫" "ꯑꯣ, ꯀꯩ ꯀꯧꯁꯤꯒꯦ ꯈꯜꯂꯝꯕ? ꯗꯥꯆꯧꯕ ꯀꯧꯔꯒꯦ꯫" "ꯍꯣꯏ꯫ ꯂꯥꯏꯟꯗ ꯂꯥꯛꯄ꯭ꯔꯣ?" "ꯑꯦꯛꯇꯤꯚꯥꯗ ꯂꯥꯛꯑꯦ꯫" "ꯐꯔꯦ ꯐꯔꯦ, ꯍꯜꯂꯣꯀꯣ ꯑꯗꯨꯗꯤ꯫" "ꯍꯣꯏ ꯗꯥꯆꯧ꯫" ꯑꯅꯤꯗꯣ ꯃꯐꯝ ꯑꯗꯨꯗ ꯀꯥꯏꯅꯈ꯭ꯔꯦ, ꯃꯌꯨꯝ ꯃꯌꯨꯝꯗ ꯍꯟꯅꯈ꯭ꯔꯦ꯫ ꯉꯁꯤ ꯊꯦꯡꯅꯔꯕꯁꯨ ꯑꯅꯤꯗꯣ ꯄꯨꯟꯁꯤꯒꯤ ꯈꯣꯡꯂꯣꯏ ꯑꯣꯏꯃꯤꯟꯅꯒꯗꯧꯔꯤꯕꯅꯤ, ꯊꯃꯣꯏ ꯑꯃ, ꯍꯛꯆꯥꯡ ꯑꯃ ꯑꯣꯏꯒꯗꯧꯔꯤꯕꯅꯤ꯫ ꯑꯍꯥꯟꯕ ꯎꯅꯕ ꯃꯤꯀꯨꯞꯇ ꯑꯗꯨꯃꯛ ꯊꯃꯣꯏꯅ ꯌꯥꯅꯈ꯭ꯔꯦ, ꯅꯪꯗꯤ ꯑꯩꯒꯤꯅꯤ ꯈꯟꯅꯈ꯭ꯔꯦ꯫" ꯂꯩꯆꯤꯜ ꯑꯦꯛꯇꯤꯚꯥꯗꯣ ꯄꯥꯏꯈꯩ ꯊꯧꯖꯤꯜꯂꯛꯏ꯫ ꯁꯨꯃꯥꯡ ꯑꯗꯨꯗ ꯃꯥꯡꯒꯣꯜ ꯑꯗꯨꯗ ꯃꯃꯥꯒ ꯃꯇꯥ ꯇꯅꯨꯒ ꯐꯝꯂꯒ ꯂꯩꯔꯝꯕꯅꯤ꯫ ꯔꯤꯅꯥꯅ, "ꯁꯤꯕ ꯇꯥꯔꯦꯅꯦꯍꯦ, ꯅꯪꯕꯨ ꯑꯗꯨ ꯈꯠꯅꯔꯤꯗꯨꯕꯣ ꯀꯔꯤꯅꯣ?" "ꯁꯤꯔꯣꯏ ꯈꯪꯕꯩꯅꯦ ꯈꯜꯂꯤꯕꯁꯦ꯫ ꯅꯠꯇꯦꯕ, ꯏꯃꯥ ꯅꯣꯏꯅ ꯁꯦꯝꯃꯤꯕ ꯅꯨꯄꯥꯗꯣ ꯀꯔꯤꯅꯣꯕ?" ꯔꯤꯅꯥꯅ ꯑꯃꯨꯛ, "ꯀꯩꯗꯧꯔꯦ? ꯀꯔꯤ ꯇꯧꯔꯒꯦ ꯍꯥꯏꯁꯦ?" "ꯍꯣꯏ ꯏꯃꯥ, ꯑꯩꯅ ꯄꯥꯝꯕꯗꯣ ꯊꯣꯛꯑꯦ ꯍꯥꯏꯕ꯫ ꯑꯥꯔꯃꯤ ꯑꯣꯏꯕꯗꯅꯦ, ꯑꯁ, ꯑꯗꯨꯗ ꯅꯠꯇꯦ, ꯃꯇꯤꯛ ꯆꯥꯕ ꯁꯕꯥꯟꯅꯦ, ꯑꯃꯨꯛ ꯎꯕꯗ ꯉꯥꯎꯔꯦꯗ ꯑꯩꯗꯤ꯫" ꯇꯅꯨꯅ ꯐꯩꯅ ꯌꯦꯡꯂꯗꯨꯅ, "ꯊꯥꯏꯅ ꯈꯜꯂꯛꯇ꯭ꯔꯕꯅꯤꯅ ꯍꯅꯨꯊꯪ ꯑꯁꯤꯗ ꯈꯠꯂꯤꯕ ꯄꯛꯆꯔꯦ ꯁꯤꯅꯤꯅꯦ ꯅꯪꯅ ꯈꯜꯂꯤꯁꯦ꯫ ꯍꯅꯨꯕꯤ ꯌꯥ ꯌꯥꯎꯗ꯭ꯔꯕꯤꯅ ꯅꯣꯛꯄ ꯍꯦꯛ ꯃꯥꯜꯂꯤ ꯏꯕꯦꯝꯃ꯫ ꯏꯁ, ꯅꯪꯗꯤ ꯂꯤꯗ꯭ꯔꯤꯍꯦ꯫ ꯆꯍꯤ 30 ꯌꯧꯗ꯭ꯔꯤ, ꯅꯧꯔꯤ ꯀꯩꯅꯣ꯫ ꯅꯪꯗꯤ ꯀꯣꯏꯕꯨ ꯀꯣꯏꯕ꯭ꯔꯣ? ꯑꯩꯗꯤ ꯍꯣꯡꯕꯨ ꯍꯣꯡꯗꯣꯔꯦ꯫ ꯆꯥꯛꯆꯣ ꯏꯕꯦꯝꯃ, ꯆꯥꯛꯆꯣ꯫" "ꯑꯩꯗꯤ ꯀꯩꯒꯤ ꯆꯥꯛꯇꯣꯏꯕ, ꯍꯥ? ꯃꯉꯥꯅꯦ ꯃꯉꯥ, ꯈꯪꯂꯕ ꯏꯕꯦꯝꯃ? ꯊꯃꯣꯏꯁꯤꯅ ꯈꯣꯏꯗꯥꯕ ꯑꯃꯠꯇ ꯌꯥꯎꯗꯕꯩ ꯊꯃꯣꯏꯒꯤ ꯑꯁꯦꯡꯕ ꯃꯄꯨ ꯊꯤꯖꯔꯤꯕ꯫" "ꯌꯥꯔꯦꯕ ꯅꯣꯏꯕꯣ, ꯊꯕꯛ ꯆꯠꯇꯣꯏꯗꯨ ꯑꯗꯨꯝ ꯆꯠꯂꯨꯔꯣ꯫ ꯊꯣꯏꯕꯤ, ꯅꯤꯉꯣꯜ ꯁꯒꯥꯏꯗꯩ ꯐꯣꯟ ꯇꯧꯔꯛꯈ꯭ꯔꯕꯅꯤ꯫ ꯁꯅꯥꯁꯤꯡꯗꯣ ꯂꯣꯏꯔꯦ, ꯌꯦꯡꯂꯨꯔꯣ, ꯄꯥꯝꯂꯒꯅ ꯄꯨꯔꯛꯂꯣ꯫" "ꯏꯁ, ꯁꯅꯥ ꯑꯃꯨꯛ ꯇꯧꯔꯤꯕꯅꯤꯅꯦ, ꯍꯥ? ꯑꯩꯅ ꯌꯥꯝ ꯍꯥꯄꯛꯀꯅꯨ ꯍꯥꯏꯕ ꯅꯠꯇ꯭ꯔꯣ? ꯄꯠ ꯇꯠꯍꯧꯒꯦ ꯍꯥꯏꯔꯤꯕ꯭ꯔꯕ? ꯑꯩ ꯀꯩꯁꯨ ꯀꯜꯂꯛꯇꯤꯌꯦ, ꯍꯧꯖꯤꯛꯀꯥꯟꯒꯤꯅꯦ ꯃꯑꯣꯡ ꯑꯁꯤꯗ, ꯈꯪꯂꯕ?" "ꯌꯥꯔꯦ, ꯌꯥꯔꯦ, ꯌꯦꯡꯂꯨꯔꯣ, ꯌꯦꯡꯂꯨꯔꯣ꯫ ꯌꯥꯝꯅ ꯁꯥꯕ ꯅꯠꯇꯦ꯫" "ꯍꯣꯏ, ꯇꯅꯨ, ꯂꯥꯛꯑꯣ꯫" ꯍꯥꯏꯅ ꯑꯅꯤ ꯑꯗꯣ ꯌꯥꯝꯅ ꯊꯨꯅ ꯑꯃꯨꯛ ꯒꯥꯔꯤ ꯑꯗꯣ ꯊꯧꯗꯣꯛꯈ꯭ꯔꯦ꯫ ꯍꯥꯟꯅ ꯅꯨꯄꯥ ꯑꯃꯠꯇꯒꯁꯨ ꯈꯪꯅꯔꯛꯇꯕꯅ ꯃꯁꯥꯗꯣ ꯏꯊꯛ ꯊꯛꯀꯠꯄ, ꯏꯔꯥꯡ ꯂꯥꯡꯕ ꯑꯃ ꯇꯧꯔꯤ꯫ ꯁꯣꯝꯗꯅ ꯊꯥꯅꯤꯜꯅ, "ꯅꯪꯕꯨ ꯅꯨꯄꯤꯗꯣ ꯌꯥꯔꯕꯅꯦ?" ꯂꯨꯆꯤꯡꯕ ꯃꯈꯨꯠ ꯑꯗꯨꯅ ꯊꯛꯀꯦ ꯍꯥꯏꯅ ꯄꯥꯏꯔꯤꯕ ꯀꯣꯐꯤ ꯑꯗꯣ ꯊꯛꯇ, "ꯃꯁꯛ ꯃꯇꯧ ꯌꯥꯏ, ꯏꯆꯝ ꯆꯝꯕ ꯃꯥꯜꯂꯦ, ꯍꯥꯏꯗꯤ ꯍꯥꯏ ꯐꯥꯏꯒꯤ ꯅꯨꯄꯤ ꯃꯥꯟꯗꯦ꯫ ꯃꯄꯥ ꯊꯕꯛ ꯇꯧꯋꯦꯅ ꯆꯥꯎꯊꯣꯛꯄꯒꯤ ꯃꯃꯤ ꯇꯥꯗꯦ꯫ ꯏꯃꯨꯡ ꯀꯣꯏꯕ ꯍꯩꯒꯅꯤ, ꯏꯃꯥꯅ ꯈꯜꯂꯕ ꯍꯥꯏꯁꯤꯅꯤ, ꯑꯗꯨꯝ ꯌꯥꯔꯕꯅꯤ꯫" "ꯅꯈꯣꯏ ꯑꯅꯤꯕꯨ ꯔꯣꯃꯥꯟꯁꯀ ꯇꯧꯕ ꯐꯪꯉꯛꯇꯣꯏꯔꯣ? ꯑꯁ, ꯑꯦꯔꯣꯄ꯭ꯂꯦꯟ ꯄꯥꯏꯊꯣꯛ ꯄꯥꯏꯁꯤꯟ, ꯖꯍꯥꯖ ꯆꯠꯊꯣꯛ ꯆꯠꯁꯤꯟ ꯑꯁꯤꯗ ꯅꯣꯏꯕꯨ ꯐꯪꯈꯤꯗꯣꯔꯕ?" "ꯈꯪꯗꯦꯗ, ꯌꯨꯝ ꯄꯥꯜꯂꯔꯣꯏ ꯈꯜꯂꯝꯕꯅꯤ꯫ ꯑꯩꯅ ꯃꯥꯒꯤ ꯃꯅꯥꯛꯇ ꯂꯦꯡꯗꯅ ꯂꯩꯕꯁꯨ ꯌꯥꯔꯣꯏ꯫ ꯑꯗꯨꯕꯨ ꯑꯃꯨꯛꯁꯨ ꯄꯨꯟꯁꯤꯒꯤ ꯇꯥꯡꯀꯛ ꯑꯁꯤꯒꯤ ꯃꯍꯥꯎꯁꯨ ꯇꯪꯂꯤꯂꯛꯑꯦ꯫ ꯃꯥꯕꯨ ꯎꯔꯨꯕꯗ ꯊꯃꯣꯏꯗ ꯈꯖꯤꯛꯇꯤ ꯌꯥꯖꯔꯨꯔꯦ꯫ ꯅꯨꯡꯁꯤꯅꯔꯛꯄ ꯑꯗꯨꯅ ꯀꯣꯟꯅꯒꯤ ꯋꯥꯅꯤ꯫ ꯐꯖꯅ ꯑꯗꯨꯝ ꯂꯣꯏꯅꯔꯒꯗꯤ ꯅꯨꯡꯁꯤꯅꯔꯛꯄ ꯉꯥꯛꯇꯅꯤ꯫ ꯌꯥꯝ ꯍꯩꯔꯝꯈ꯭ꯔꯦꯗ, ꯂꯞꯀꯤ ꯑꯣꯖꯥ꯫ ꯀꯥꯟꯗꯦ ꯊꯥꯅꯤꯜ, ꯌꯨꯝꯗ ꯍꯜꯂꯁꯤ꯫ ꯊꯕꯛ ꯌꯥꯝꯃꯤ, ꯍꯪꯆꯤꯠ ꯍꯩꯖꯤꯡꯄꯣꯠꯅꯤ꯫ ꯑꯩꯗꯤ ꯎꯅꯔꯔꯣꯏ ꯈꯟꯕꯅꯦ, ꯑꯗꯨꯕꯨ ꯅꯨꯄꯤꯗꯨꯅ ꯍꯥꯏꯔꯛꯂꯕꯅꯤꯅ ꯑꯃꯨꯛꯇꯤ ꯎꯅꯔꯨꯔꯦ꯫ ꯂꯥꯛꯑꯣ꯫ ꯍꯥꯏꯗꯨꯅ ꯒꯥꯔꯤ ꯁꯣꯗꯣ ꯄꯥꯏꯈꯠꯈ꯭ꯔꯦ꯫ ꯊꯥꯅꯤꯜꯁꯨ ꯃꯥꯒꯤ ꯁꯔꯨꯛ ꯅꯠꯇ ꯂꯨꯆꯤꯡꯕꯅ ꯂꯧꯁꯤꯜꯂꯨꯔꯒ ꯑꯃꯨꯛꯇꯪ ꯆꯤꯡꯂꯒ ꯊꯝꯂꯝꯂꯕ ꯀꯣꯐꯤ ꯑꯗꯨꯁꯨ ꯅꯪꯍꯧꯔꯔꯣꯏ ꯃꯇꯥꯒꯨꯝ ꯁꯠ ꯆꯤꯡꯂꯒ ꯆꯦꯟꯊꯣꯔꯛꯏ꯫ ꯄꯣꯏ! ꯍꯥꯏꯅ ꯑꯅꯤ ꯑꯗꯣ ꯄꯨꯂꯞ ꯃꯌꯨꯝꯗ ꯂꯥꯛꯂꯤ꯫ ꯃꯃꯥ ꯄꯨꯔꯅꯤꯃꯥꯅ ꯍꯥꯟꯅ ꯃꯆꯥ ꯂꯥꯛꯄ ꯉꯥꯏꯔꯝꯃꯤ꯫ ꯃꯄꯥ ꯑꯗꯨꯁꯨ ꯃꯗꯥ ꯑꯗꯨꯁꯨ ꯄꯨꯂꯞꯅꯤ ꯉꯥꯏꯔꯝꯂꯤꯕ꯫ ꯒꯥꯔꯤꯗ ꯀꯨꯝꯊꯔꯛꯄꯒ ꯃꯈꯣꯏꯁꯤꯡꯒꯤ ꯃꯤꯠꯌꯦꯡ ꯑꯗꯨꯗ, "ꯄꯥꯝꯕ ꯊꯣꯛꯑꯦ꯫" ꯏꯀꯥꯏꯔꯞ ꯍꯥꯏꯔꯛꯄ ꯋꯥꯍꯩ ꯑꯅꯤ꯫ ꯃꯆꯤꯟꯅꯨꯄꯤ ꯏꯔꯤꯛꯅ, "ꯗꯥꯆꯧ, ꯃꯁꯛꯇꯤ ꯌꯥꯝ ꯐꯖꯕꯅꯦ꯫ ꯑꯩꯗꯤ ꯑꯗꯨꯝ ꯈꯪꯉꯤꯉꯣ, ꯗꯥꯆꯧꯅ ꯉꯥꯎꯅꯤꯁꯦ꯫" ꯂꯣꯌꯥꯅ ꯑꯃꯨꯛ, "ꯏꯇꯩꯃ ꯑꯃ ꯂꯥꯛꯑꯅꯤ ꯐꯥꯏꯅꯦꯜꯂꯤ꯫ ꯍꯪꯆꯤꯠꯇꯤ ꯌꯧꯈꯤ ꯈꯪꯍꯧꯔꯣꯏ, ꯂꯥꯡꯁꯤꯟꯅꯕ ꯇꯧꯁꯦ꯫" ꯍꯥꯏꯔꯝꯗꯨꯅ ꯍꯧꯒꯠꯈ꯭ꯔꯦ ꯄꯨꯔꯅꯤꯃꯥ꯫ "ꯏꯃꯥꯅ ꯈꯜꯂꯕ ꯍꯥꯏꯕꯁꯦ ꯌꯥꯔꯕꯅꯤ꯫ ꯏꯃꯨꯡꯁꯤꯒꯤꯅꯦ ꯃꯥꯡꯅꯕ ꯑꯃꯠꯇ ꯇꯧꯔꯣꯏ꯫ ꯃꯁꯥ ꯂꯥꯏꯔꯤꯛ ꯍꯩꯕꯤꯅꯤ꯫ ꯂꯥꯏꯕꯛꯇ ꯇꯝꯂꯝꯗꯕꯅ ꯊꯕꯛꯄꯨꯗꯤ ꯐꯪꯖꯗ꯭ꯔꯦ꯫ ꯑꯗꯨꯃꯛꯄꯨ ꯅꯪꯁꯨ ꯊꯕꯛ ꯇꯧꯔꯤ, ꯏꯃꯥꯁꯨ ꯇꯧꯔꯤ, ꯅꯆꯟꯁꯤꯁꯨ ꯂꯥꯏꯔꯤꯛ ꯅꯤꯡꯊꯤꯅ ꯇꯥꯛꯄ ꯉꯝꯅꯤ ꯃꯥꯅ꯫ ꯑꯗꯨꯅ ꯊꯕꯛ ꯇꯧꯅꯤꯡꯂꯁꯨ ꯑꯩꯅ ꯆꯦꯜꯂꯒ ꯂꯣꯏꯔꯦ꯫" "ꯍꯣꯏ ꯏꯃꯥ, ꯍꯪꯆꯤꯠꯀꯤ ꯈꯔ ꯂꯥꯡꯂꯁꯤ꯫ ꯑꯩ ꯃꯉꯣꯟꯗꯁꯨ ꯍꯩꯖꯤꯡꯄꯣꯠꯀꯤ ꯑꯆꯥꯄꯣꯠꯁꯦ ꯀꯩ ꯇꯧꯔꯛꯑꯣ ꯍꯥꯏꯅ ꯍꯪꯉꯒꯦ꯫" "ꯍꯪꯒꯗꯕꯅꯤ꯫ ꯅꯄꯥ ꯑꯁꯤꯅꯅꯦ ꯍꯩꯇꯕ ꯉꯥꯛꯇ ꯇꯧꯔꯛꯇꯅ ꯗꯁꯕꯤꯟꯗꯣ ꯄꯤꯛ ꯊꯟꯕꯅꯤ꯫" "ꯃꯃꯥ, ꯅꯪꯕꯨ ꯑꯃꯨꯛ ꯍꯧꯔꯛꯂꯕ꯭ꯔꯥ? ꯅꯠꯇꯦ, ꯄꯞꯇꯣ ꯀꯗꯥꯏꯗ ꯍꯥꯎꯇ꯭ꯔꯒꯦ?" "ꯍꯣ, ꯄꯞ ꯆꯥꯖꯕꯩ ꯃꯇꯝ ꯅꯠꯇꯤꯌꯦ꯫ ꯀꯅꯥꯒꯤ ꯑꯍꯥꯎꯕ ꯑꯊꯨꯝꯕꯁꯤꯡꯗꯣ ꯍꯥꯞꯇꯣꯔꯤꯕ?" "ꯍꯥꯞꯂꯨꯔꯣ, ꯆꯤꯅꯤꯗꯣ ꯆꯥꯃꯁ ꯆꯥꯃꯁ ꯍꯥꯞꯂꯨꯔꯣꯀꯣ꯫" ꯍꯥꯏꯔꯝꯂꯒ ꯃꯥꯁꯨ ꯆꯪꯈ꯭ꯔꯦ꯫ ꯂꯨꯆꯤꯡꯕꯁꯨ ꯃꯁꯥ ꯁꯦꯡꯗꯣꯛꯂꯦ꯫ ꯂꯩꯆꯤꯜ ꯃꯈꯨꯠꯇ ꯁꯅꯥ ꯑꯃ ꯄꯥꯏꯗꯨꯅ ꯄꯨꯔꯛꯂꯤ꯫ ꯑꯃꯈꯛ ꯂꯧꯔꯛꯂꯦ꯫ ꯐꯅꯦꯛ ꯐꯤꯁꯤꯡꯗꯤ ꯃꯥꯅ ꯈꯖꯤꯛ ꯈꯖꯤꯛ ꯇꯥꯟꯁꯤꯟꯕ ꯑꯗꯨꯅ ꯃꯄꯨꯡ ꯐꯥꯅ ꯌꯥꯝꯂꯕꯅꯤ꯫ ꯏꯃꯨꯡ ꯑꯅꯤꯃꯛ ꯊꯕꯛ ꯂꯣꯏꯅ ꯆꯤꯟꯅꯔꯤ꯫ ꯍꯥꯏꯅ ꯍꯥꯏꯅ ꯉꯁꯤꯁꯨ ꯂꯩꯆꯤꯜ ꯃꯍꯥꯛꯅ ꯃꯦꯁꯦꯖ ꯊꯥꯕ ꯀꯥꯎꯔꯦ꯫ ꯊꯕꯛ ꯃꯌꯥꯝ ꯑꯗꯨꯅ ꯃꯦꯁꯦꯖꯇꯣ ꯊꯥꯔꯛꯇꯕꯅ ꯅꯨꯄꯥ ꯃꯥꯅ ꯍꯥꯏꯅꯤꯡꯂꯤꯕꯁꯤꯡꯗꯣ ꯀꯔꯝꯅ ꯍꯥꯏꯒꯅꯤ? ꯃꯊꯪꯒꯤ ꯅꯨꯃꯤꯠ ꯑꯗꯨꯒꯤ ꯅꯨꯡꯊꯤꯜꯅꯤ꯫ ꯅꯨꯃꯤꯠ ꯆꯞ ꯌꯨꯡꯕꯅ ꯊꯕꯛ ꯂꯩꯔꯕꯁꯨ ꯋꯥꯕ ꯑꯗꯨꯅ ꯄꯣꯊꯥꯅꯩ꯫ ꯂꯩꯆꯤꯜ ꯃꯍꯥꯛꯁꯨ ꯐꯃꯨꯡ ꯑꯗꯨꯗ ꯐꯝꯗꯨꯅ ꯐꯣꯟ ꯑꯗꯨ ꯃꯦꯠꯂꯤ꯫ ꯉꯥꯏꯍꯥꯛ ꯑꯁꯨꯝ ꯃꯦꯠꯂꯝꯕꯗꯩ ꯋꯥꯈꯜ ꯈꯪꯂꯥꯛ ꯂꯥꯛꯏ꯫ "ꯗꯥꯆꯧꯗ ꯃꯦꯁꯦꯖ ꯊꯥꯗꯣꯏꯅꯤꯀꯣ, ꯉꯔꯥꯡꯁꯨ ꯀꯥꯎꯊꯣꯛꯂꯨꯔꯦ ꯑꯩꯗꯤ" ꯍꯥꯏꯗꯨꯅ ꯂꯨꯆꯤꯡꯕ ꯃꯍꯥꯛꯀꯤ ꯅꯝꯕꯔ ꯑꯗꯨꯗ ꯇꯦꯛꯁ ꯑꯃ ꯊꯥꯈ꯭ꯔꯦ꯫ ꯅꯨꯄꯥ ꯃꯍꯥꯛꯁꯨ ꯃꯦꯁꯦꯖ ꯑꯗꯨꯇꯕꯨ ꯉꯥꯏꯔꯝꯂꯤꯕ꯭ꯔꯥ ꯐꯠ ꯍꯜꯂꯛꯏ꯫ "ꯅꯪꯅ ꯁꯨꯡꯊꯥ ꯊꯥꯔꯛꯇꯕꯗꯨꯗ ꯀꯩꯗꯧꯔꯕꯅꯣ ꯈꯜꯂꯨꯔꯦ꯫ ꯀꯩꯅꯣꯝ ꯍꯪꯒꯦ ꯇꯧꯕꯅꯤ꯫" "ꯍꯪꯉꯣ ꯗꯥꯆꯧ꯫" "ꯍꯩꯖꯤꯡꯄꯣꯠꯀꯤ ꯑꯆꯥꯄꯣꯠꯁꯦ ꯀꯔꯤ ꯀꯔꯤ ꯍꯥꯞꯄꯨꯒꯦ?" "ꯈꯪꯗꯦꯗ, ꯗꯥꯆꯧꯒꯤ ꯑꯄꯥꯝꯕ ꯑꯗꯨꯝ ꯇꯧꯔꯣ꯫" ꯐꯥꯒꯤ ꯇꯧꯔꯤꯕ ꯍꯥꯏꯗꯨꯔꯥ ꯂꯨꯆꯤꯡꯕ ꯍꯥꯏꯐꯦꯠ ꯅꯣꯛꯇꯨꯅ, "ꯄꯥꯐꯣꯔꯁꯨ ꯌꯥꯕ꯭ꯔꯣ?" ꯉꯥꯏꯍꯥꯛꯇꯤ ꯍꯜꯂꯛꯇꯦ ꯅꯨꯄꯤꯗꯣ, ꯑꯗꯨꯕꯨ ꯍꯜꯂꯛꯂꯦ꯫ "ꯀꯩꯁꯨ ꯀꯥꯏꯗꯤꯌꯦ, ꯑꯃ ꯍꯦꯛꯇ ꯌꯥꯏꯗ꯫" "ꯐꯥꯒꯤ ꯇꯧꯅꯤꯗ꯫ ꯑꯗꯨꯗꯤ ꯑꯩꯅ ꯄꯥꯝꯕ ꯁꯤꯟꯈ꯭ꯔꯒꯦꯀꯣ꯫" "ꯑꯗꯣ ꯗꯥꯆꯧ, ꯗꯥꯆꯧꯅ ꯎꯅꯕ ꯇꯜꯂꯦ ꯍꯥꯏꯔꯝꯃꯤꯗꯣ ꯀꯩꯒꯤꯅꯣ? ꯂꯨꯍꯣꯡꯕꯗ ꯑꯗꯨꯝ ꯌꯥꯁꯤꯜꯂꯤꯁꯦ, ꯁꯛꯁꯦ ꯑꯔꯩꯈꯩ ꯊꯤꯔꯝꯃꯗꯤ ꯀꯃꯥꯏ ꯇꯧꯕ?" "ꯊꯤꯔꯁꯨ ꯊꯃꯣꯏ ꯐꯖꯔꯒ ꯂꯣꯏꯔꯦꯗ꯫ ꯑꯗꯨꯕꯨ ꯑꯩꯅ ꯁꯨꯝ ꯈꯟꯕꯗ ꯅꯪꯉꯣꯟꯗꯗꯤ ꯑꯅꯤꯃꯛ ꯌꯥꯎꯕ꯭ꯔꯥ ꯈꯜꯂꯦ꯫" "ꯏꯁ, ꯊꯝꯃꯦ, ꯊꯕꯛ ꯇꯧꯔꯒꯦ" ꯍꯥꯏꯔꯒ ꯑꯣꯞ ꯂꯩꯈ꯭ꯔꯦ꯫ ꯂꯩꯆꯤꯜ ꯏꯀꯥꯏꯕꯅꯤ, ꯑꯃꯨꯛꯇꯁꯨ ꯀꯦꯕ ꯔꯣꯃꯥꯟꯁ ꯇꯧꯕ ꯀꯥꯏꯅ ꯇꯧꯗ꯭ꯔꯤꯕꯅꯤꯅ꯫ ꯂꯩꯆꯤꯜꯅ, "ꯑꯩꯃ" ꯍꯥꯏꯌꯦ, "ꯈꯔ ꯄꯛꯇꯦꯅ꯫" ꯂꯨꯆꯤꯡꯕꯁꯨ ꯅꯣꯛꯂꯒ, "ꯏꯀꯥꯏꯔꯝꯃꯅꯤ, ꯑꯩꯁꯨ ꯍꯩꯕ꯭ꯔꯥ ꯌꯦꯡꯕꯅꯤꯗ꯫" ꯑꯃꯨꯛ ꯃꯊꯧꯁꯤꯡ ꯄꯥꯡꯊꯣꯛꯅꯈ꯭ꯔꯦ꯫ ꯂꯥꯡꯅꯔꯦ ꯃꯌꯥꯝꯗꯣ ꯍꯌꯦꯡꯒꯤꯗꯃꯛ꯫ ꯑꯆꯥꯄꯣꯠ ꯂꯥꯡꯁꯤꯟꯕꯁꯨ ꯌꯥꯎꯔꯔꯦ꯫ ꯂꯨꯆꯤꯡꯕꯅ ꯈꯪꯅ ꯅꯤꯡꯊꯤꯅ ꯇꯧꯈ꯭ꯔꯦ꯫ ꯉꯁꯤꯒ ꯊꯥꯔꯒ ꯅꯨꯃꯤꯠ 3ꯅꯤ ꯍꯧꯈ꯭ꯔꯦ꯫ ꯂꯨꯍꯣꯡꯕꯒꯤ ꯅꯨꯃꯤꯠ ꯑꯗꯨꯒꯤ ꯅꯨꯃꯤꯗꯥꯡꯅꯤ꯫ ꯃꯤꯌꯥꯝꯁꯤꯡ ꯑꯗꯨꯗꯤ ꯂꯣꯏꯅ ꯁꯨꯍꯟꯅꯈ꯭ꯔꯦ꯫ ꯃꯆꯥꯕꯨ ꯃꯀꯣꯛꯇ ꯅꯨꯡꯁꯤꯅ ꯅꯥꯟꯊꯔꯝꯂꯒ, ꯕꯣꯔ ꯄꯤꯔꯝꯂꯒ, ꯃꯀꯣꯛ ꯐꯥꯎꯕ ꯆꯤꯛꯀꯅꯨ ꯍꯥꯏꯗꯨꯅ ꯃꯈꯣꯏꯁꯨ ꯍꯟꯈ꯭ꯔꯕꯅ ꯆꯥꯛ ꯆꯥꯅꯕ ꯍꯥꯏꯕꯗꯨ ꯇꯧꯔꯔꯦ꯫ ꯏꯔꯤꯛꯅ, "ꯇꯥꯆꯧ, ꯆꯥꯛꯇꯣ ꯅꯥꯟꯅ ꯆꯥꯎꯀꯣ, ꯃꯤ ꯏꯅꯝꯃꯗꯣ ꯁꯤꯗ ꯑꯃꯨꯛ ꯆꯥꯗꯣꯏꯅꯦ꯫" ꯀꯩꯒꯤ? ꯄꯨꯈꯝ ꯑꯇꯣꯞꯄꯗ ꯄꯤꯖꯧ꯫ ꯃꯤ ꯊꯥꯏꯅꯗꯩ ꯆꯠꯅꯔꯛꯂꯕꯅꯦ꯫ ꯏꯁ, ꯃꯣꯏ ꯏꯕꯦꯝꯃ ꯍꯩꯅꯨ꯫ ꯂꯨꯆꯤꯡꯕ ꯅꯤꯡꯊꯤꯅ ꯆꯥꯏ꯫ ꯍꯦꯛ ꯌꯦꯡꯕꯗ ꯍꯪꯒꯣꯏꯒꯗꯕꯒꯤ ꯃꯑꯣꯡ ꯑꯃ ꯐꯥꯎꯕ ꯊꯝꯂꯝꯗ ꯅꯤꯡꯊꯤꯅ ꯁꯦꯝꯗꯨꯅ ꯆꯥꯈ꯭ꯔꯦ ꯃꯥꯁꯨ꯫ ꯍꯧꯒꯠꯈ꯭ꯔꯕ ꯃꯇꯨꯡꯗ ꯂꯩꯆꯤꯜꯁꯨ ꯑꯃꯨꯛ ꯆꯥꯔꯦ꯫ ꯏꯔꯤꯛꯅ, "ꯏꯅꯝꯃ, ꯑꯣꯍꯣꯗꯤ ꯍꯧꯒꯠꯂꯣ, ꯉꯁꯤꯗꯤ ꯊꯕꯛ ꯑꯝꯇ ꯌꯥꯎꯕꯤꯔꯅꯨ꯫" ꯂꯩꯆꯤꯜꯁꯨ ꯅꯣꯛꯇꯨꯅ, "ꯈꯔ ꯂꯣꯏꯁꯤꯜꯂꯝꯂꯒꯦ꯫" ꯃꯅꯦꯝ ꯄꯨꯔꯅꯤꯃꯥꯅ, "ꯕꯦꯝꯃ, ꯌꯥꯔꯦ, ꯉꯁꯤꯒꯤꯗꯤꯅꯦ ꯅꯅꯥꯎꯁꯤꯅꯅꯦ ꯃꯔꯥꯏ ꯂꯣꯏꯁꯤꯟꯖꯔꯅꯤ꯫ ꯆꯪꯂꯣ, ꯆꯪꯂꯣ, ꯄꯣꯊꯥꯖꯔꯨꯔꯣ꯫" "ꯍꯣꯏ, ꯏꯃꯥ꯫" ꯑꯍꯜ ꯑꯃꯅ ꯍꯥꯏꯔꯛꯂꯕꯅꯤꯅ ꯂꯩꯆꯤꯜꯁꯨ ꯆꯪꯂꯛꯏ꯫ ꯂꯨꯆꯤꯡꯕꯁꯨ ꯂꯩꯔꯝꯗꯦ ꯀꯥ ꯑꯗꯨꯗ, ꯊꯣꯛꯈꯤ ꯃꯥꯜꯂꯦ꯫ ꯂꯩꯆꯤꯜ ꯆꯪꯁꯤꯟꯈꯤꯗꯨꯅ ꯐꯝ ꯅꯤꯡꯊꯤꯅ ꯊꯥꯈ꯭ꯔꯦ꯫ ꯉꯥꯏꯍꯥꯛ ꯁꯥꯡꯅ ꯍꯤꯞꯇꯣꯛꯏ꯫ ꯁꯣꯝꯗꯅ ꯊꯥꯅꯤꯜꯅ, "ꯍꯜꯂꯒꯦ ꯏꯕꯨꯡꯉꯣ, ꯆꯪꯂꯣ ꯌꯥꯔꯦ꯫ ꯑꯔꯤꯕꯧ, ꯆꯪꯂꯣ꯫ ꯂꯩꯃꯤꯟꯅꯕꯁꯨ ꯐꯪꯂꯣꯏ ꯉꯁꯤꯗꯤ꯫ ꯄꯦꯟꯅ ꯂꯩꯃꯤꯟꯅꯍꯧꯔꯣꯏ꯫ ꯏꯁ, ꯔꯥꯁꯤꯗꯤ ꯃꯄꯥꯟꯗ ꯄꯨꯟꯅ ꯂꯩꯈ꯭ꯔꯗꯕꯁꯦ꯫ ꯑꯣ, ꯂꯩꯈ꯭ꯔꯣ, ꯆꯠꯂꯒꯦꯀꯣ꯫" ꯍꯥꯏꯗꯨꯅ ꯊꯥꯅꯤꯜ ꯃꯍꯥꯛꯁꯨ ꯊꯦꯡꯅ ꯂꯩꯔꯝꯗ ꯆꯠꯈ꯭ꯔꯦ꯫ ꯂꯨꯆꯤꯡꯕ ꯃꯥꯒꯤ ꯀꯥꯗ ꯆꯪꯂꯛꯏ꯫ ꯊꯣꯡ ꯑꯗꯣ ꯇꯞꯅ ꯍꯥꯡꯂꯗꯨꯅ ꯂꯩꯆꯤꯜꯁꯨ ꯊꯣꯡ ꯍꯥꯡꯈꯤꯕꯒꯤ ꯈꯣꯟꯖꯦꯜꯗꯨꯗ ꯁꯠ ꯐꯝꯈꯤ꯫ ꯂꯨꯆꯤꯡꯕ ꯇꯞꯅ ꯆꯪꯁꯤꯜꯂꯛꯇꯨꯅ ꯐꯃꯨꯡ ꯑꯗꯨꯗ ꯐꯝꯊꯔꯛꯏ꯫ ꯂꯩꯆꯤꯜ ꯃꯍꯥꯛꯁꯨ ꯋꯥ ꯉꯥꯡꯗꯦ, ꯀꯣꯏꯔꯤꯕꯅꯤ꯫ ꯂꯨꯆꯤꯡꯕꯁꯨ ꯉꯁꯤꯗꯤ ꯏꯀꯥꯏꯔꯕꯣꯏ ꯇꯨꯃꯤꯟꯅ ꯐꯝꯗꯨꯅ ꯂꯩ꯫ ꯂꯩꯆꯤꯜꯅ ꯍꯥꯟꯅ ꯇꯞꯅ, "ꯗꯥꯆꯧ꯫" "ꯀꯩꯗꯧꯔꯦ?" "ꯁꯨꯝ ꯀꯧꯕꯅꯤ꯫" ꯇꯞꯅ ꯀꯥꯈꯠꯂꯛꯈ꯭ꯔꯦ꯫ ꯂꯩꯆꯤꯜꯁꯨ ꯀꯥꯆꯤꯟꯗ ꯆꯪꯁꯤꯜꯂꯤ꯫ ꯂꯨꯆꯤꯡꯕꯅ ꯇꯞꯅ, "ꯍꯌꯦꯡꯁꯦ ꯀꯩ ꯑꯆꯥꯄꯣꯠ ꯇꯧꯁꯦ ꯍꯥꯏꯅꯣ?" "ꯈꯪꯗꯦ, ꯗꯥꯆꯧꯅ ꯑꯄꯥꯝꯕ ꯑꯃ ꯍꯦꯛꯇ ꯇꯧꯕꯤꯌꯨ꯫" "ꯅꯪꯒꯤ ꯑꯄꯥꯝꯕꯁꯨ ꯈꯔ ꯍꯥꯏꯌꯨꯗꯅ꯫ ꯑꯩꯅ ꯑꯗꯨꯝ ꯇꯧꯔ ꯂꯩꯔꯦ ꯌꯥꯕ꯭ꯔꯥꯅꯦ? ꯅꯪꯁꯨ ꯅꯀꯣꯛ ꯃꯆꯥ ꯑꯃꯗꯤ ꯄꯥꯜꯂꯤꯗꯅ꯫" "ꯏꯁ, ꯀꯣꯛꯁꯦ ꯋꯥꯈꯜ ꯊꯣꯛꯇ꯭ꯔꯦ꯫ ꯄꯪꯁꯤꯜꯂꯦ, ꯂꯣꯏ ꯄꯪꯁꯤꯟꯈ꯭ꯔꯦ꯫ ꯌꯥꯅ ꯌꯥꯅꯕ ꯑꯗꯨꯝ ꯁꯦꯝꯈ꯭ꯔꯣ꯫" "ꯑꯦ, ꯊꯣꯏ꯫" ꯊꯣꯏ ꯀꯥꯏꯅ ꯀꯧꯔꯛꯄ ꯑꯗꯨꯗꯗꯤ ꯃꯤꯍꯨꯟ ꯑꯗꯣ ꯍꯥꯏꯐꯝ ꯈꯪꯗ ꯆꯣꯡꯂꯛꯏ꯫ ꯊꯕꯥꯛꯇ ꯆꯣꯡꯂꯝꯕ ꯃꯤꯍꯨꯟ ꯑꯗꯣ ꯉꯥꯏꯍꯥꯛꯇꯤ ꯄꯥꯝꯕꯣꯝꯗ ꯆꯣꯡꯕ ꯅꯤꯡꯂꯨꯔꯦ꯫ "ꯀꯩꯅꯣ, ꯅꯃꯤꯠ ꯅꯅꯥꯒ ꯂꯥꯎꯊꯣꯛꯄ ꯃꯈꯩ ꯑꯩꯉꯣꯟꯗ ꯌꯦꯡꯂꯤꯁꯤꯅ ꯀꯩꯗꯧꯔꯒꯦ?" ꯀꯩꯁꯨꯝ ꯇꯧꯗꯦ, ꯁ꯭ꯋꯥꯏ ꯁ꯭ꯋꯥꯏ ꯂꯥꯎꯋꯦ ꯋꯥꯍꯩꯗꯣ꯫ ꯗꯥꯆꯧꯒꯤ ꯊꯣꯛꯄ ꯍꯥꯞꯄꯨꯗ, ꯑꯩ ꯋꯥꯔꯦ, ꯑꯩ ꯇꯨꯝꯃꯒꯦ" ꯍꯥꯏꯗꯨꯅ ꯆꯦꯞꯈ꯭ꯔꯦ ꯀꯥꯆꯤꯟꯂꯣꯝꯗ, ꯑꯗꯨꯒ ꯇꯞꯅ ꯃꯃꯤꯠ ꯑꯗꯣ ꯎꯏꯁꯤꯟꯈꯤ꯫ ꯏꯆꯤꯛ ꯆꯤꯛꯄ ꯑꯗꯣ ꯍꯩꯅꯗꯕꯩꯔꯥ ꯂꯩꯆꯤꯜꯅ, "ꯗꯥꯆꯧ꯫" "ꯀꯩ ꯍꯥꯏꯒꯦ ꯍꯥꯏꯅꯣ?" "ꯋꯥꯔꯤ ꯊꯥꯒꯦ꯫" "ꯊꯥꯎ, ꯀꯩꯗꯧꯔꯒꯦ?" ꯂꯩꯆꯤꯜ ꯃꯍꯥꯛꯁꯨ ꯋꯥꯔꯤ ꯑꯃ ꯃꯥꯅ ꯇꯥꯕ ꯑꯃ ꯊꯥꯈ꯭ꯔꯦ꯫ ꯇꯥꯟꯖꯥ ꯑꯗꯨꯃꯁꯨ ꯂꯥꯁ ꯏꯄꯤꯁꯣꯗꯀꯤ ꯃꯇꯥꯡ ꯑꯃꯈꯛꯅꯤ꯫ ꯂꯣꯏꯔꯝꯗꯥꯏꯒꯤ ꯔꯣꯃꯥꯟꯁ ꯁꯨꯠꯇ ꯈꯜꯂꯛꯄ ꯃꯇꯥꯡ ꯑꯗꯨꯅꯤ꯫ ꯂꯩꯆꯤꯜ ꯑꯃꯨꯛ ꯐꯨꯠ ꯃꯨꯊꯠꯈ꯭ꯔꯦ꯫ ꯂꯨꯆꯤꯡꯕꯅ, "ꯃꯨꯊꯠꯂꯕꯣ ꯑꯃꯨꯛ?" "ꯃꯨꯊꯠꯂꯦ꯫" ꯂꯨꯆꯤꯡꯕ ꯇꯞꯅ ꯂꯩꯆꯤꯜ ꯃꯍꯥꯛꯄꯨ ꯀꯣꯜꯂꯛꯏ꯫ ꯂꯩꯆꯤꯜ ꯃꯤꯍꯨꯟꯒ ꯍꯨꯟꯗ꯭ꯔꯦ꯫ 100 ꯃꯤꯇꯔ ꯔꯦꯁ ꯆꯦꯟꯈ꯭ꯔꯦ ꯃꯍꯥꯛꯇꯤ꯫ ꯃꯃꯤꯠ ꯆꯦꯖꯦꯟꯅ ꯎꯏꯁꯤꯟꯈꯤꯗꯨꯅ ꯇꯨꯝꯕ ꯁꯥꯗꯨꯅ ꯂꯩꯈ꯭ꯔꯦ꯫ ꯂꯨꯆꯤꯡꯕ ꯃꯍꯥꯛꯅ ꯑꯗꯨꯝ ꯍꯦꯟꯅ ꯇꯨꯝꯊꯈꯤ꯫ ꯂꯩꯆꯤꯜ ꯇꯞꯅ ꯋꯥꯈꯜꯗ, "ꯀꯩꯅꯣ, ꯀꯩꯅꯣ ꯃꯤ ꯇꯧꯔꯤꯁꯤꯕꯣ? ꯑꯩꯗꯤ ꯁꯤꯔꯦꯗ꯫ ꯅꯨꯄꯥꯁꯨ ꯂꯣꯏꯅꯔꯛꯇꯦ, ꯀꯃꯥꯏ ꯂꯣꯏꯅꯗꯣꯏꯅꯣ? ꯑꯃꯨꯛ ꯍꯧꯒꯠꯂꯛꯇꯅ ꯇꯨꯝꯍꯧꯔꯒꯦ ꯑꯩ꯫" ꯂꯩꯆꯤꯜ ꯃꯍꯥꯛꯁꯨ ꯃꯃꯤꯠ ꯎꯏꯁꯤꯟꯈꯤꯕꯅ ꯇꯨꯝꯈ꯭ꯔꯦ ꯑꯗꯨꯃꯛ꯫ ꯅꯨꯃꯤꯠ ꯑꯗꯣ ꯑꯁꯨꯝꯅ ꯑꯅꯤ ꯑꯁꯤꯒꯤ ꯋꯥꯔꯤ ꯍꯧꯗꯨꯅ ꯑꯅꯧꯕ ꯑꯌꯨꯛ ꯑꯃ ꯄꯨꯗꯨꯅ ꯂꯥꯛꯂꯦ꯫ ꯅꯧꯅ, ꯄꯨꯝꯅꯧ ꯅꯧꯅ꯫ ꯂꯩꯆꯤꯜ ꯉꯟꯅ ꯍꯧꯗꯨꯅ ꯁꯨꯃꯥꯡ ꯑꯗꯨꯗ ꯂꯩꯔꯤꯕ ꯇꯨꯜꯁꯤ ꯑꯗꯨꯗ ꯑꯌꯨꯛꯀꯤ ꯀꯣꯔꯧ ꯃꯥꯕꯨ ꯈꯨꯔꯝꯗꯨꯅ ꯆꯥꯛꯈꯨꯝꯗ ꯆꯥ ꯂꯣꯟꯕ ꯂꯣꯏꯁꯤꯟꯈ꯭ꯔꯦ꯫ ꯂꯣꯌꯥꯅ, "ꯏꯇꯩꯃ, ꯇꯥꯃꯣ ꯍꯧꯒꯠꯇ꯭ꯔꯤꯕꯣ?" ꯂꯩꯆꯤꯜ ꯃꯍꯥꯛꯁꯨ, "ꯑꯧ, ꯍꯧꯗ꯭ꯔꯤꯕꯅꯦ꯫" "ꯑꯣ, ꯌꯥꯍꯧ ꯌꯥꯝ ꯊꯦꯡꯕꯅꯦ꯫ ꯁꯣꯝꯗꯅ ꯊꯕꯛꯅ ꯋꯥꯏ ꯆꯥꯏꯔꯀꯥꯟꯁꯤꯗ꯫" ꯏꯔꯤꯛꯁꯨ ꯊꯣꯛꯂꯛꯄꯗ ꯇꯥꯍꯧꯔꯦ꯫ "ꯏꯅꯝꯃ, ꯌꯥꯝꯅ ꯄꯛꯇꯕꯅꯦ꯫ ꯔꯥꯁꯤ ꯌꯥꯝ ꯀꯪꯕꯅꯦ ꯇꯥꯆꯧꯁꯦ꯫ ꯎꯔꯕ? ꯍꯧꯖꯤꯛ ꯐꯥꯎꯕ ꯍꯧꯒꯠꯇ꯭ꯔꯤꯁꯦ꯫ ꯍꯣꯔꯦꯟ ꯑꯃꯨꯛ ꯁꯥꯎꯔꯛꯑꯅꯤ, ꯉꯟꯅ ꯍꯧꯗꯣꯛꯄꯤꯔꯛꯇꯦ ꯀꯥꯏꯅ꯫" ꯂꯩꯆꯤꯜ ꯃꯍꯥꯛꯁꯨ ꯈꯖꯤꯛ ꯅꯣꯛꯇꯨꯅ, "ꯏꯔꯤꯛ, ꯆꯥꯁꯦ ꯁꯤꯗ ꯊꯝꯂꯝꯂꯒꯦ, ꯏꯃꯥ ꯍꯣꯏꯁꯨ ꯊꯣꯛꯂꯛꯂꯅꯤ, ꯑꯩ ꯑꯝꯇ ꯍꯧꯗꯣꯛꯂꯨꯈꯤꯒꯦ" ꯍꯥꯏꯔꯝ ꯃꯊꯛꯂꯣꯝꯗ ꯀꯥꯔꯛꯂꯦ꯫ ꯃꯥꯅ ꯆꯪꯂꯛꯄꯗ ꯂꯨꯆꯤꯡꯕ ꯏꯁꯤ ꯁꯤꯅ ꯇꯨꯝꯂꯤ꯫ ꯂꯩꯆꯤꯜ ꯇꯞꯅ ꯆꯪꯁꯤꯜꯂꯛꯇꯨꯅ, "ꯇꯥꯆꯧ, ꯇꯥꯆꯧꯕ!" ꯂꯨꯆꯤꯡꯕꯁꯨ ꯈꯨꯝꯂꯛꯇꯦ꯫ ꯂꯩꯆꯤꯜ ꯃꯈꯨꯠ ꯑꯗꯨꯅ ꯂꯨꯆꯤꯡꯕ ꯑꯗꯨ ꯈꯖꯤꯛ ꯅꯣꯝꯗꯨꯅ, "ꯇꯥꯕ꯭ꯔꯣ ꯇꯥꯆꯧ?" ꯂꯨꯆꯤꯡꯕ ꯇꯥꯔꯗꯨꯅ ꯃꯍꯥꯛꯀꯤ ꯁꯥ ꯁꯥ ꯂꯥꯎꯔꯕ ꯍꯛꯆꯥꯡ ꯑꯗꯨꯗ ꯏꯪꯂꯕ ꯈꯨꯠꯁꯥ ꯑꯃꯅ ꯊꯦꯡꯂꯛꯄ ꯑꯗꯨꯗ, "ꯍꯧꯒꯠꯂꯣ, ꯂꯣꯌꯥꯅ ꯍꯧꯒꯠꯂꯣ ꯍꯥꯏꯌꯦ꯫" ꯂꯨꯆꯤꯡꯕ ꯃꯁꯥꯁꯦ ꯄꯥꯈꯪꯅꯤ ꯈꯜꯂꯤꯕꯅꯤ꯫ ꯉꯔꯥꯡ ꯀꯨꯟꯗꯣ ꯍꯣꯛꯈꯤꯕ ꯊꯧꯗꯣꯛ ꯑꯗꯣ ꯅꯤꯡꯁꯤꯡꯂꯛꯄꯗ ꯐꯨꯛ ꯍꯧꯒꯠꯂꯛꯂꯒ, "ꯑꯁ, ꯑꯩꯗꯤ ꯀꯥꯎꯔꯨꯔꯦꯗꯅ꯫ ꯄꯨꯡ ꯀꯌꯥ ꯇꯥꯔꯒꯦ?" "7 ꯇꯥꯔꯦ꯫" "ꯑꯁ, ꯊꯦꯡꯉꯦ꯫ ꯊꯣꯏ, ꯑꯩꯒꯤ ꯐꯨꯔꯤꯠ ꯈꯣꯡꯒ꯭ꯔꯥꯎꯗꯣ ꯄꯨꯊꯣꯛꯑꯝꯃꯣ꯫ ꯑꯩꯅ ꯏꯁꯥ ꯑꯝꯇ ꯁꯦꯡꯂꯨꯈꯤꯒꯦ꯫" "ꯍꯣꯏ꯫" ꯂꯨꯆꯤꯡꯕ ꯋꯥꯁꯔꯨꯝꯗ ꯆꯪꯈꯤꯕꯒ ꯂꯩꯆꯤꯜꯅ ꯂꯨꯆꯤꯡꯕ ꯃꯍꯥꯛꯀꯤ ꯎꯄꯨꯗꯣ ꯐꯥꯛꯏ꯫ ꯐꯤꯔꯣꯜ ꯌꯦꯡꯂꯤꯕꯅꯤ꯫ ꯃꯍꯥꯛꯅ ꯄꯥꯝꯖꯕ ꯑꯃ ꯂꯧꯊꯣꯛꯂꯒ ꯊꯝꯂꯦ꯫ ꯑꯗꯨꯒ ꯎꯔꯛꯄꯅꯤ ꯐꯣꯇꯣ ꯑꯃ, ꯂꯨꯆꯤꯡꯕꯅ ꯁ꯭ꯀꯨꯜ ꯇꯝꯂꯤꯉꯩ ꯃꯁꯥꯒꯗꯣ ꯏꯄꯥ ꯄꯥꯕ ꯃꯈꯩ, ꯃꯃꯥꯏ ꯑꯗꯨꯅ ꯎꯔꯤꯡ, ꯑꯗꯨꯒ ꯁꯝꯂꯥꯡ ꯑꯗꯨꯅ ꯍꯥꯄꯨ ꯆꯨꯕ ꯃꯥꯟꯕ ꯑꯗꯣ꯫ ꯂꯩꯆꯤꯜ ꯃꯃꯤꯠ ꯂꯥꯎꯊꯣꯔꯛꯈ꯭ꯔꯦ ꯃꯆꯤꯟꯗ, "ꯑꯌꯥ, ꯁꯤꯗꯤ ꯄꯛꯇꯕꯗꯣ ꯑꯣꯏꯔꯦ꯫ ꯌꯦꯡꯉꯨꯅꯦ, ꯑꯩꯗꯤ ꯅꯣꯛꯅꯤꯡꯉꯛꯑꯝꯃꯤ꯫ ꯍꯧꯖꯤꯛꯅ ꯂꯦꯝꯁꯤꯟꯅꯗꯅ, ꯑꯗꯨꯒ ꯃꯁꯛꯀꯁꯨ ꯐꯖꯔꯝꯃꯤꯅꯦ꯫" ꯁ꯭ꯀꯨꯜ ꯑꯃꯠꯇꯗ ꯇꯝꯃꯤꯟꯅꯔꯛꯄ ꯃꯁꯛꯅꯤ꯫ ꯂꯨꯆꯤꯡꯕꯅꯕꯨꯗꯤ ꯀ꯭ꯂꯥꯁ ꯌꯥꯝꯈꯤ, ꯑꯗꯨ ꯑꯣꯏꯔꯁꯨ ꯌꯥꯝꯅ ꯂꯦꯝꯈꯤꯗꯕ, ꯃꯥꯕꯨꯁꯨ ꯇꯠꯇꯅ ꯇꯥꯟꯅꯔꯛꯈꯤꯕ ꯂꯩꯆꯤꯜꯅꯗꯤ ꯌꯥꯕꯤꯈꯤꯗꯕ ꯅꯨꯄꯥ ꯑꯗꯨ ꯑꯣꯏꯔꯝꯃꯤ꯫ ꯂꯩꯆꯤꯜ ꯊꯧꯗꯣꯛ ꯑꯃ ꯅꯤꯡꯁꯤꯡꯂꯛꯏ, ꯅꯣꯛꯐꯦꯠ ꯇꯧꯅ꯫ ꯂꯩꯆꯤꯜꯅ ꯀ꯭ꯂꯥꯁ 8 ꯇꯝꯂꯤꯉꯩꯒꯤ ꯃꯇꯝꯅꯤ꯫ ꯂꯨꯆꯤꯡꯅ 10 ꯀꯥꯔꯦ꯫ ꯃꯈꯣꯏ ꯄꯛꯇꯕ ꯄꯥꯔꯇꯤ ꯑꯃ ꯑꯅꯤ ꯄꯨꯟꯁꯤꯜꯂꯒ ꯀ꯭ꯂꯥꯁ 8ꯀꯤ ꯕꯦꯔꯦꯟꯗꯥ ꯑꯗꯨꯗ ꯉꯥꯅꯨ ꯆꯥꯕꯒꯨꯝꯅ ꯆꯥꯔꯤ꯫ ꯇꯅꯨꯅ, "ꯂꯩꯆꯤꯜ, ꯅꯪꯒꯨꯝꯕ ꯑꯁꯤꯒꯤ ꯃꯀꯣꯛ ꯃꯃꯤꯡ ꯈꯪꯗꯕꯁꯦ ꯅꯪ ꯑꯗꯨꯝ ꯂꯩꯔꯦ, ꯀꯃꯥꯏꯅ ꯇꯧꯗꯣꯏꯅꯣ? ꯅꯪ ꯎꯕꯤꯌꯨꯁꯨ ꯍꯥꯏꯗꯦ, ꯇꯨꯃꯤꯟꯅ ꯂꯩꯔꯦ, ꯌꯦꯡꯅꯤꯡꯗꯦ꯫ ꯑꯗꯣ ꯑꯁꯤꯒꯤ ꯈꯨꯠꯇ ꯇꯥꯔꯅꯤ ꯅꯪꯗꯤ꯫ ꯃꯁꯛ ꯈꯨꯊꯤꯁꯦ ꯎꯗ꯭ꯔꯣ? ꯃꯀꯣꯛꯁꯨ ꯇꯨꯝꯂꯝꯃꯣꯏ꯫ ꯐꯥꯔꯤꯁꯦ ꯎꯗ꯭ꯔꯣ? ꯑꯁ, ꯑꯩ ꯌꯥꯝ ꯇꯜꯂꯦ꯫ ꯍꯥꯝꯅꯤꯀꯣ, ꯃꯥꯏ ꯆꯪꯖꯔꯛꯁꯅꯤ꯫" ꯍꯥꯏꯅꯔꯤꯉꯩ ꯆꯪꯁꯤꯜꯂꯛꯑꯦ ꯂꯨꯆꯤꯡꯕ꯫ "ꯂꯩꯆꯤꯜ, ꯀꯦꯟꯇꯤꯟꯗ ꯑꯆꯥꯄꯣꯠ ꯆꯥꯔꯨꯁꯤ ꯂꯥꯛꯑꯣ꯫" "ꯀꯩꯅꯣꯗ ꯂꯨꯂꯨ, ꯇꯥꯅꯤꯡꯗꯦꯀꯣ ꯑꯝꯇ꯫ ꯃꯤ ꯊꯕꯛ ꯇꯧꯔꯤꯁꯦ ꯎꯗ꯭ꯔꯣ? ꯑꯩ ꯂꯥꯏꯔꯤꯛ ꯄꯥꯔꯤꯁꯦ ꯎꯗ꯭ꯔꯕ? ꯈꯠꯄ ꯌꯥꯕ ꯃꯇꯝ ꯅꯠꯇꯦ ꯍꯧꯖꯤꯛ, ꯈꯪꯉꯕ?" "ꯅꯁꯛ ꯐꯖꯕꯩ ꯇꯧꯕꯅꯤꯗ꯫" "ꯂꯥꯏꯔꯤꯛ ꯄꯥꯔꯨꯆꯣ ꯆꯣ꯫ ꯅꯪ ꯃꯦꯇ꯭ꯔꯤꯛ ꯊꯥꯗꯣꯏ ꯅꯠꯇ꯭ꯔꯣ? ꯐꯦꯜ ꯑꯣꯏꯖꯅꯤ꯫" "ꯑꯣꯏꯔꯣꯏ ꯑꯩꯗꯤ꯫ ꯑꯩꯗꯤ ꯅꯪ ꯅꯨꯡꯁꯤꯌꯦꯃꯦ꯫ ꯂꯨꯂꯨ, ꯇꯥꯅꯤꯡꯗꯦꯃꯦ꯫" ꯀꯞꯂꯛꯂꯦ ꯂꯩꯆꯤꯜꯁꯨ ꯁꯨ ꯁꯨ ꯇꯧꯗꯨꯅ꯫ "ꯅꯁꯛꯇꯣ ꯑꯝꯇ ꯌꯦꯡꯉꯨꯆꯣ, ꯏꯔꯨꯕꯨ ꯂꯨꯖꯕ꯭ꯔꯣ? ꯌꯦꯡꯅꯤꯡꯗꯦ꯫" ꯀꯞꯁꯤꯜꯂꯛꯄ ꯑꯗꯨꯗ ꯂꯨꯆꯤꯡꯕꯁꯨ ꯆꯦꯟꯈ꯭ꯔꯦ꯫ ꯂꯩꯆꯤꯜ ꯃꯥꯗꯨ ꯅꯤꯡꯁꯤꯡ ꯅꯣꯛꯏ꯫ ꯂꯨꯆꯤꯡꯕ ꯃꯅꯤꯡꯗꯩ ꯀꯧꯏ꯫ "ꯀꯩꯗꯧꯔꯦ?" ꯂꯩꯆꯤꯜ ꯅꯣꯛꯇꯨꯅ ꯑꯣꯟꯊꯣꯔꯛꯂꯦ꯫ "ꯑꯦ, ꯂꯨꯂꯨ!" "ꯑꯦ, ꯀꯩ ꯍꯥꯏꯕꯗꯨꯅ?" ꯂꯨꯆꯤꯡꯕ ꯃꯍꯥꯛꯁꯨ ꯚꯥꯞ ꯈꯪꯂꯥꯛ ꯂꯥꯛꯏ꯫ ꯂꯨꯂꯨ ꯍꯥꯏꯕ ꯃꯤꯡ ꯑꯁꯦ ꯀꯅꯥꯅ ꯀꯧꯈꯤ ꯍꯥꯏꯕ? ꯃꯥꯅ 10 ꯂꯣꯏꯈ꯭ꯔꯕ ꯃꯇꯨꯡ ꯂꯩꯆꯤꯜꯒꯁꯨ ꯊꯦꯡꯅꯈꯤꯗꯦ꯫ ꯂꯨꯆꯤꯡꯕꯅ, "ꯑꯦ, ꯀꯞꯁꯦꯠꯄꯤꯗꯨꯔꯣ?" "ꯑꯁ, ꯇꯥꯆꯧ, ꯌꯥꯔꯦ꯫ ꯂꯥꯏꯕꯛꯀꯤ ꯕꯤꯙꯤꯒꯤ ꯍꯥꯏꯁꯤꯗꯤ ꯄꯥꯝꯖꯕꯗꯣ ꯊꯣꯛꯑꯝꯃꯅꯤ꯫ ꯄꯨꯡ ꯊꯦꯡꯉꯦ, ꯂꯣꯏꯁꯤꯟꯕꯤꯔꯨꯔꯣ꯫" "ꯍꯩꯃꯥ, ꯁꯤꯗꯤ ꯊꯥꯏꯅꯒꯤ ꯄꯤꯛꯇ꯭ꯔꯨꯗꯨꯅꯤꯅꯦ꯫ ꯑꯩꯗꯤ ꯊꯣꯏꯅꯕꯨ ꯈꯜꯂꯨꯗꯦ꯫" "ꯁꯛꯊꯤꯕꯧ, ꯏꯔꯨꯖꯗꯕꯧ, ꯄꯔꯐ꯭ꯌꯨꯝ ꯂꯩꯅꯤ ꯈꯪꯗꯕꯧ?" "ꯍꯥꯏꯔꯦꯅꯦ ꯍꯦꯛꯇ꯫ ꯍꯧꯖꯤꯛꯇꯤ ꯅꯥꯄꯝꯃꯅꯤꯗ꯫" "ꯍꯥꯏꯔꯦ꯫" ꯍꯥꯏꯔꯝꯂꯒ ꯑꯀꯣꯟꯕꯒꯤ ꯋꯥꯍꯪ ꯑꯗꯨꯃꯒꯤ ꯄꯥꯎꯈꯨꯝꯗꯤ ꯄꯤꯔꯝꯗꯦ, ꯊꯣꯛꯈ꯭ꯔꯦ꯫ ꯂꯨꯆꯤꯡꯕꯁꯨ ꯅꯣꯛꯇꯨꯅ, "ꯌꯦꯡꯉꯨꯅꯦꯁꯦ, ꯃꯆꯤꯟ ꯀꯟꯕꯤꯁꯨ ꯑꯣꯏꯔꯝꯃꯦꯕ꯫ ꯑꯗꯨꯒ ꯇꯞꯁꯤꯟꯅꯗꯅ ꯍꯦꯛ ꯐꯨꯕ꯫" ꯃꯥꯁꯨ ꯃꯐꯤ ꯃꯔꯣꯜ ꯑꯗꯨ ꯂꯣꯏꯁꯤꯜꯂꯒ ꯊꯣꯛꯂꯛꯂꯦ꯫ ꯂꯩꯆꯤꯜꯅ ꯊꯅꯝꯂꯤꯕ ꯆꯥ ꯑꯗꯨ ꯊꯛꯇꯨꯅ ꯂꯩꯆꯤꯜꯅ ꯇꯧꯔꯤꯕ ꯑꯗꯨ ꯌꯦꯡꯉꯤ꯫ ꯂꯣꯌꯥꯅ, "ꯇꯥꯃꯣ, ꯆꯥꯗꯣ ꯁꯥꯗ꯭ꯔꯕꯅꯤ꯫ ꯇꯞꯅ ꯇꯞꯅ ꯆꯤꯡ ꯂꯩꯔꯗꯤ ꯌꯥꯔꯔꯣꯏ꯫ ꯑꯗꯨ ꯁꯠ ꯊꯛꯆꯜꯂꯣ꯫ ꯑꯗꯨꯝ ꯎꯕ ꯐꯪꯒꯅꯤ, ꯀꯩꯗꯧꯔꯒꯦ? ꯑꯔꯤꯕ ꯍꯧꯅꯕꯤ ꯇꯧꯔꯛꯑꯅꯨ꯫" ꯂꯨꯆꯤꯡꯕ ꯂꯣꯌꯥꯗ ꯐꯩꯅ ꯌꯦꯡꯂꯛꯂꯒ, "ꯊꯣꯛꯑꯝꯕ ꯌꯥꯗ꯭ꯔꯤꯕꯣ? ꯃꯥꯅ ꯁꯨꯔꯨ ꯁꯨꯔꯨ ꯅꯩ ꯂꯩꯔꯒ꯫" "ꯍꯣꯏ, ꯁꯠ ꯂꯥꯛꯑꯣ꯫" ꯂꯨꯆꯤꯡꯕ ꯍꯧꯖꯤꯛꯇ ꯋꯥ ꯍꯥꯏꯒꯦ ꯍꯥꯏꯅ ꯃꯌꯥ ꯀꯥꯔꯛꯂꯦ꯫ ꯂꯩꯆꯤꯜꯒ ꯑꯅꯤ ꯑꯗꯣ ꯈꯔ ꯀꯨꯏꯅꯔꯛꯇ꯭ꯔꯦ꯫ ꯊꯥꯏꯅꯒꯤ ꯑꯗꯨꯅꯤ ꯈꯪꯂꯛꯄꯗ ꯏꯔꯤꯛꯅ, "ꯏꯅꯝꯃ!" ꯂꯨꯆꯤꯡꯕꯅ ꯑꯣꯏꯅ ꯁꯥꯎꯔꯞ, "ꯍꯥꯎ, ꯀꯩꯅꯣ ꯈꯪꯗꯦꯕ?" ꯍꯥꯏꯔꯝꯂꯒ ꯊꯣꯛꯈ꯭ꯔꯦ꯫ ꯏꯔꯤꯛꯅ, "ꯑꯦ, ꯀꯩ ꯆꯥꯅꯔꯤꯒꯦ? ꯏꯅꯝꯃ, ꯑꯩꯁꯨ ꯍꯧꯒꯦ꯫" "ꯍꯣꯏ, ꯍꯣꯏ, ꯍꯣꯏ꯫" ꯆꯥꯅꯕ ꯈꯣꯠꯅꯕ ꯂꯥꯡꯕꯅꯤ꯫ ꯆꯠꯈ꯭ꯔꯤꯕ ꯏꯔꯤꯛꯁꯨ ꯆꯥꯛꯈꯨꯝ ꯑꯗꯨꯗ ꯃꯅꯝꯃ ꯃꯥꯒꯤ ꯃꯇꯦꯡ ꯄꯥꯡꯂꯤ꯫ ꯂꯩꯆꯤꯜꯅ, "ꯏꯔꯤꯛ, ꯑꯩ ꯏꯃꯥꯒꯤ ꯃꯅꯥꯛꯇ ꯑꯃꯨꯛꯇ ꯆꯪꯂꯨꯒꯦ꯫" "ꯍꯣꯏ, ꯏꯅꯝꯃ꯫" ꯂꯩꯆꯤꯜ ꯆꯪꯈꯤꯕꯒ ꯆꯥꯛꯈꯨꯝ ꯑꯗꯨꯗ ꯒꯥꯔꯤ ꯁꯣ ꯑꯃ ꯃꯈꯨꯠ ꯑꯗꯨꯅ ꯂꯩꯅ ꯂꯩꯅ ꯎꯪꯂꯒ ꯆꯪꯂꯛꯏ ꯊꯥꯅꯤꯜꯅ꯫ ꯏꯔꯤꯛ ꯎꯕꯗꯨꯗ ꯍꯧꯔꯛꯂꯦ ꯂꯛꯅꯕ꯫ "ꯍꯩꯃꯥ, ꯑꯩꯒꯤ ꯃꯧꯅꯥꯎꯁꯦ ꯊꯕꯛ ꯐꯩꯗ꯫" ꯏꯔꯤꯛ ꯈꯨꯝꯂꯛꯇꯦ꯫ "ꯑꯌꯥꯝꯕꯅ ꯍꯣꯡꯈꯤꯕꯁꯦ ꯅꯪꯁꯨ ꯍꯣꯡꯅꯤꯡꯕ ꯃꯥꯜꯂꯤꯗ꯫" "ꯇꯥ ꯊꯥꯅꯤꯜ, ꯀꯣꯝꯄꯥꯛꯁꯤꯅ ꯊꯣꯝꯂꯛꯎꯔꯥ?" "ꯅꯨꯡꯁꯤꯕꯤꯅꯕꯨ ꯊꯣꯝꯂꯗꯤ ꯏꯌꯥꯗ ꯌꯥꯏꯗ ꯑꯩꯒꯤꯗꯤ꯫" "ꯅꯪꯒꯤ ꯀꯥꯔꯟꯗꯣ ꯇꯧꯔꯛꯀꯅꯨ ꯍꯥꯏꯕꯅꯦ, ꯑꯩ ꯌꯥꯝ ꯇꯜꯂꯤꯀꯣ꯫" "ꯍꯩꯃꯥ, ꯀꯩꯒꯤ ꯇꯟꯗꯣꯏꯅꯣ? ꯗ꯭ꯔꯃꯥꯗꯤ ꯌꯦꯡꯂꯒ ꯅꯣꯛꯇꯅ ꯂꯩꯔꯝꯅꯤ꯫ ꯑꯗꯨꯗ ꯃꯣꯏꯒꯤ ꯑꯦꯛꯁꯤꯗꯦꯟ꯫" ꯍꯥꯏꯔꯛꯄꯒ ꯏꯔꯤꯛ ꯈꯪꯂꯥꯎ ꯂꯥꯎꯈꯠꯂꯛꯏ꯫ "ꯑꯁ, ꯗꯥ ꯊꯥꯅꯤꯜ, ꯅꯪ ꯆꯩ ꯌꯥꯝ ꯅꯤꯌꯦ, ꯋꯥꯊꯤ ꯌꯥꯝ ꯇꯧꯋꯦ ꯅꯪ, ꯅꯪ, ꯅꯪ꯫" ꯍꯥꯏꯗꯨꯅ ꯀꯣꯝꯄꯥꯛ ꯑꯗꯨꯅ ꯂꯥꯛ ꯂꯥꯛꯇꯨꯅ ꯂꯪꯁꯤꯜꯂꯛꯏ꯫ ꯊꯥꯅꯤꯜꯁꯨ ꯅꯣꯛꯂꯒ ꯆꯦꯟꯈ꯭ꯔꯦ꯫ ꯏꯔꯤꯛꯅ ꯂꯥꯎꯍꯧꯏ, "ꯍꯅꯨꯕ, ꯊꯤꯅꯨꯕ, ꯏꯔꯥꯡ ꯐꯕ, ꯂꯩꯖꯗꯕ ꯅꯆꯟꯅꯨꯄꯤꯒꯨꯝꯕ ꯑꯩꯉꯣꯟꯗ ꯏꯔꯥꯡ ꯍꯧꯕꯣ!" ꯅꯨꯡꯊꯤꯜ ꯇꯥꯂꯛ ꯌꯧꯁꯤꯟꯈꯤꯗꯨꯅ ꯅꯨꯄꯤ ꯃꯌꯨꯝꯒꯤ ꯃꯤ ꯃꯌꯥꯝ ꯑꯗꯨꯁꯨ ꯂꯥꯛꯂꯤ꯫ ꯃꯥꯡꯒꯣꯜ ꯑꯗꯨꯗ ꯂꯣꯏꯅ ꯐꯝꯗꯨꯅ ꯅꯨꯡꯉꯥꯏꯕ ꯋꯥꯔꯤ ꯁꯥꯕꯁꯨ ꯌꯥꯎꯏ꯫ ꯃꯃꯥ ꯃꯍꯥꯛꯇꯤ ꯃꯤ ꯑꯃ ꯑꯅꯤꯒ ꯂꯩꯆꯤꯜꯒ ꯐꯝꯂꯤ ꯋꯥꯔꯤ ꯁꯥꯔꯤ꯫ ꯆꯥꯅꯕ ꯊꯛꯅꯕ ꯑꯗꯨꯁꯨ ꯌꯦꯜꯂꯛꯂꯤ꯫ ꯇꯅꯨ ꯉꯁꯥꯏꯅ ꯆꯪꯁꯤ ꯍꯥꯏꯕꯗꯅ ꯌꯥꯗ꯭ꯔꯒ ꯍꯧꯖꯤꯛꯇ ꯃꯤꯒꯤ ꯌꯨꯝ ꯑꯗꯨꯗ ꯈꯪꯕꯣꯏ ꯈꯪꯗꯕꯣꯏ ꯒꯝ ꯒꯝ ꯆꯪꯂꯛꯂꯤ꯫ ꯃꯊꯛꯇ ꯀꯥꯈꯤ ꯍꯥꯏꯕꯅ ꯃꯥꯁꯨ ꯀꯥꯔꯛꯏ꯫ ꯂꯩꯔꯝꯕ ꯀꯥ ꯑꯃꯒꯤ ꯊꯣꯡ ꯁꯠ ꯍꯥꯡꯂꯤ꯫ "ꯍꯣꯏ ꯃꯥ, ꯀꯅꯥꯅꯣ?" ꯂꯣꯌꯥꯅ ꯈꯪꯅ ꯍꯥꯏꯔꯛꯄꯅꯤ꯫ ꯇꯅꯨ ꯍꯥꯊꯨ ꯍꯥꯊꯨ ꯆꯪꯂꯛꯂꯤ꯫ "ꯀꯩꯅꯣ? ꯑꯁ, ꯑꯩꯁꯤꯁꯨ ꯆꯪꯂꯔꯣꯏꯗ꯫" ꯂꯩꯆꯤꯜ ꯃꯥꯁꯨ ꯀꯨꯝꯂꯛꯇꯨꯅ, "ꯀꯩꯗꯧꯔꯦ ꯇꯅꯨ?" "ꯑꯩꯁꯦ ꯈꯪꯗꯅ ꯆꯦꯜꯂꯛꯂꯕ ꯅꯨꯄꯥ ꯑꯃ ꯐꯤ ꯍꯣꯡ ꯂꯩꯔꯝꯃꯦ꯫" "ꯅꯌꯨꯝꯁꯤ ꯃꯉꯥꯏꯔꯦꯅꯦ, ꯀꯣꯏꯆꯠ ꯆꯠꯇꯅ꯫ ꯂꯥꯛꯑꯣ ꯑꯩ ꯀꯥꯗ꯫" "ꯍꯣꯏ꯫" ꯑꯅꯤ ꯑꯗꯨꯁꯨ ꯀꯥꯃꯤꯟꯅꯈ꯭ꯔꯦ, ꯋꯥꯔꯤ ꯋꯥꯇꯥꯏ ꯈꯔ ꯇꯧꯔꯒ꯫ ꯃꯌꯥꯝ ꯑꯗꯨꯁꯨ ꯊꯣꯛꯅꯔꯛꯂꯦ꯫ ꯇꯅꯨꯁꯨ, "ꯂꯩꯆꯤꯜ, ꯑꯗꯨꯗꯤ ꯆꯠꯂꯒꯦꯀꯣ꯫" "ꯍꯣꯏ꯫" ꯇꯅꯨꯁꯨ ꯊꯣꯛꯂꯛꯂꯦ꯫ ꯃꯅꯥ ꯑꯗꯨꯗ ꯄꯥꯏꯔꯨꯕꯅꯤ꯫ ꯑꯗꯨꯕꯨ ꯁꯅꯥꯗꯣ ꯌꯥꯎꯔꯝꯗ꯭ꯔꯦ꯫ "ꯑꯩ ꯁꯅꯥ, ꯁꯤꯗ ꯌꯦꯡꯉꯣ, ꯃꯤꯒꯤ ꯀꯥꯗ ꯂꯨꯝꯂꯒ ꯌꯦꯡꯂꯝꯕ, ꯁꯅꯥ ꯇꯥꯍꯧꯔꯦꯗꯅ꯫" "ꯑꯁ, ꯑꯩꯗꯤꯕ꯫" ꯇꯅꯨꯅ ꯏꯀꯥꯏꯅ ꯁꯣꯟꯕꯅꯤ꯫ ꯃꯆꯤꯟꯗꯣ ꯑꯃꯨꯛ ꯈꯞꯆꯤꯜꯂꯤ꯫ ꯑꯩꯗꯤ ꯂꯩꯆꯦꯜꯒꯤ ꯀꯥꯅꯦꯅ ꯆꯪꯂꯨꯔꯤꯕ, ꯀꯅꯥꯅ ꯈꯪꯅꯤ? ꯅꯪꯒꯤ ꯀꯥꯅꯦꯗꯤ ꯃꯤꯅꯧ ꯑꯣꯏꯔꯗꯤ ꯈꯔ ꯇꯧ ꯇꯥꯔꯦ꯫ ꯊꯣꯡꯗꯣ ꯂꯣꯟꯕ ꯉꯝꯗ꯭ꯔꯕꯣ ꯍꯥ? ꯂꯥꯜꯂꯤꯕꯗꯤ ꯅꯪꯅꯦ, ꯄꯤꯔꯛꯑꯣ!" ꯍꯥꯏꯅ ꯇꯥꯞ ꯂꯥꯛꯂꯒ ꯂꯧꯔꯕ ꯃꯇꯨꯡ ꯐꯠ ꯍꯥꯏꯗꯣꯛꯇꯨꯅ ꯆꯠꯈ꯭ꯔꯦ꯫ ꯑꯉꯛꯄ ꯅꯨꯄꯤꯅꯤꯅꯦ ꯁꯤꯁꯨ꯫ ꯂꯩꯆꯦꯜ ꯀꯨꯝꯊꯔꯛꯂꯦ꯫ ꯆꯥꯔꯝꯕꯈꯩ ꯑꯃꯣꯠꯄꯗꯣ ꯂꯣꯏꯁꯤꯜꯂꯦ ꯂꯨꯆꯤꯡꯕꯅ꯫ "ꯊꯣꯏꯕꯤ!" "ꯍꯥ, ꯗꯥꯆꯥꯎ?" "ꯀꯩꯁꯨꯝ ꯅꯠꯇꯦ, ꯀꯧꯕꯅꯤꯁꯦ꯫ ꯗꯥꯆꯧ ꯃꯇꯦꯡ ꯌꯥꯎꯕꯤꯔꯛꯀꯦ꯫ ꯀꯥꯒꯤꯗꯣ ꯑꯣꯏꯅ ꯂꯣꯏꯁꯤꯜꯂꯤꯔꯣ? ꯁꯤꯗꯤ ꯗꯥꯆꯧ ꯇꯧꯔꯒꯦ꯫" "ꯍꯣꯏ, ꯗꯥꯆꯧ꯫" ꯔꯣꯌꯥꯅ, "ꯏꯁ, ꯍꯔꯦ ꯍꯔꯦ, ꯌꯨꯝꯒꯤ ꯊꯕꯛꯇ ꯈꯨꯠꯀ ꯊꯤꯡꯖꯤꯟꯈꯤꯗꯅ ꯑꯔꯤꯕ ꯑꯃ, ꯌꯥꯝꯅ ꯊꯨꯅ ꯑꯗꯥ ꯑꯣꯜꯂꯤꯗ꯫" ꯑꯣꯜꯂꯛꯂꯕ ꯄꯨꯟꯁꯤꯅꯤ, ꯈꯣꯡꯗꯥꯔꯛꯂꯕ ꯂꯝꯕꯤ, ꯂꯨꯍꯣꯡ ꯂꯝꯕꯤ꯫ ꯔꯣꯌꯥ ꯃꯍꯥꯛꯀꯤ ꯋꯥ ꯈꯨꯉꯥꯡ ꯑꯗꯨꯗ ꯂꯨꯆꯤꯡꯕ ꯁꯠ ꯌꯦꯡꯂꯛꯏ꯫ ꯂꯩꯆꯦꯜ ꯃꯍꯥꯛꯁꯨ ꯇꯥꯍꯧꯏ꯫ ꯃꯈꯥ ꯇꯥꯅ ꯂꯦꯞꯄꯁꯨ ꯉꯝꯗ ꯌꯥꯝꯅ ꯊꯨꯅ ꯀꯥ ꯇꯝꯅ ꯀꯥꯈ꯭ꯔꯦ꯫ ꯂꯨꯆꯤꯡꯕꯅ, "ꯑꯣ, ꯀꯩ ꯋꯥꯍꯩꯅꯣ ꯑꯗꯨꯅ? ꯅꯇꯩꯃꯁꯦ ꯂꯣꯏꯅ ꯏꯀꯥꯏꯈ꯭ꯔꯦꯅꯦ꯫" "ꯅꯠꯇꯦꯕ ꯇꯥꯃꯣ, ꯍꯥꯟꯅ ꯅꯨꯡꯁꯤꯅꯔꯛꯄꯁꯨ ꯅꯠꯇꯦ, ꯃꯇꯝ ꯀꯨꯏꯅ ꯂꯣꯏꯅꯕꯁꯨ ꯅꯠꯇꯦ꯫ ꯉꯔꯥꯡꯗ ꯂꯥꯛꯑꯒ ꯇꯥꯃꯣꯅ ꯄꯨꯡꯉꯥꯎ ꯉꯥꯎꯈ꯭ꯔꯤꯁꯤꯅ ꯀꯃꯥꯏꯅ ꯇꯧꯕ? ꯅꯠꯇꯦꯅꯦ, ꯀꯔꯤ ꯀꯔꯤ, ꯀꯔꯝ ꯀꯔꯝ?" "ꯇꯥꯅꯤꯡꯗꯦꯀꯣ ꯊꯣꯏꯕ꯫ ꯏꯁ, ꯈꯪꯕꯤꯔꯦꯍꯦ ꯅꯪꯅ꯫ ꯀꯥꯟꯗꯦ, ꯅꯌꯥꯝꯕꯩ ꯃꯇꯦꯡ ꯄꯥꯡꯂꯛꯑꯣ꯫" ꯔꯣꯌꯥ ꯃꯍꯥꯛꯁꯨ ꯌꯥꯎꯁꯤꯜꯂꯛꯂꯦ꯫ ꯄꯨꯂꯞ ꯂꯣꯏꯁꯤꯜꯂꯕ ꯀꯥ ꯂꯨꯆꯤꯡꯕ ꯃꯥꯒꯤ ꯀꯥꯗ ꯆꯪꯂꯛꯏ꯫ ꯑꯗꯨꯕꯨ ꯂꯩꯆꯦꯜꯗꯤ ꯂꯩꯔꯝꯗ꯭ꯔꯦ꯫ ꯊꯥꯏꯅꯒꯤ ꯃꯥꯒꯤ ꯅꯨꯡꯁꯤꯕꯤ ꯑꯗꯨꯅꯤ ꯈꯪꯂꯛꯄꯗꯩ ꯃꯊꯃꯣꯏ ꯑꯗꯣ ꯃꯊꯨꯝ ꯃꯔꯥꯡ ꯍꯧꯔꯦ꯫ ꯂꯩꯐꯝ ꯆꯥꯐꯝ ꯈꯪꯗ꯭ꯔꯦ꯫ ꯂꯩꯆꯦꯜ ꯃꯍꯥꯛꯇꯤ ꯆꯥꯛꯈꯨꯝꯗ ꯆꯥꯛ ꯊꯣꯡꯂꯤ, ꯏꯔꯤꯛꯀ ꯇꯧꯗꯨꯅ꯫ ꯏꯔꯤꯛꯅ, "ꯏꯅꯝꯃ, ꯁꯤꯗ ꯑꯗꯨꯝ ꯂꯩꯌꯨꯀꯣ꯫ ꯇꯥꯃꯣꯁꯦ ꯉꯥꯏꯍꯥꯛ ꯂꯩꯔꯒ ꯃꯃꯥꯟꯅꯕ ꯑꯃꯨꯛ ꯄꯨꯟꯗꯣꯏꯔꯥ ꯀꯩꯅꯣꯝ ꯇꯧꯋꯦ꯫ ꯃꯃꯥꯟꯅꯕ ꯃꯔꯛꯇ ꯃꯤꯌꯥꯝꯒ ꯃꯥꯟꯅꯗꯕ ꯀꯣꯛꯆꯥꯛ ꯑꯃ ꯌꯥꯎꯋꯦ꯫ ꯑꯩ ꯌꯥꯝ ꯍꯩꯅꯗꯦꯕ꯫" "ꯂꯩꯗꯣꯏꯅꯦ꯫ ꯀꯩꯅꯣ, ꯑꯗꯨꯝ ꯄꯨꯟꯕ꯭ꯔꯣ?" "ꯄꯨꯟꯗꯦ, ꯑꯗꯨ ꯑꯣꯏꯔꯁꯨ ꯉꯁꯤꯗꯤ ꯄꯨꯟꯗꯣꯏ ꯃꯥꯜꯂꯦ꯫ ꯌꯨꯁꯨ ꯃꯔꯛ ꯃꯔꯛꯇ ꯊꯛꯄꯅꯦ꯫ ꯏꯅꯝꯃꯅꯅꯦ ꯈꯔ ꯂꯩꯈꯥꯏꯌꯨ꯫" "ꯏꯁ, ꯃꯤ ꯃꯤꯔꯥꯏꯗꯨꯕꯨ ꯇꯣꯏꯅ ꯊꯛꯇ꯭ꯔꯗꯤ ꯀꯥꯏꯗꯦꯗ꯫" "ꯍꯩꯅꯕꯤ ꯑꯣꯏꯈꯤꯗꯣꯏꯅꯦ ꯏꯅꯝꯃ, ꯈꯖꯤꯛꯇꯒꯤ꯫" "ꯑꯣꯏꯔꯒꯅ ꯑꯩꯅ ꯑꯗꯨꯝ ꯇꯧꯒꯦ꯫" "ꯅꯩꯈꯥꯏꯌꯨ ꯁꯤꯗ ꯂꯩꯔꯦ ꯏꯅꯝꯃ꯫" ꯂꯨꯆꯤꯡꯕ ꯃꯍꯥꯛꯁꯨ ꯆꯥꯛꯈꯨꯝ ꯑꯗꯨꯗ ꯆꯪꯂꯛꯂꯒ ꯐꯤꯜꯇꯔ ꯑꯗꯨꯗꯒꯤ ꯏꯁꯤꯡ ꯌꯥꯗꯨꯅ ꯊꯛꯏ꯫ ꯀꯣꯏꯅꯈꯤꯗ꯭ꯔꯦ ꯑꯅꯤ ꯑꯗꯣ ꯍꯥꯟꯅꯒꯤ ꯈꯪꯂꯛꯄꯗ꯫ "ꯇꯥꯆꯧ, ꯀꯥꯗ ꯐꯤꯜꯇꯔ ꯂꯩꯔꯤꯕꯗꯨꯗꯤ?" ꯂꯩꯆꯤꯜꯅ ꯇꯞꯂꯛ ꯍꯥꯏꯔꯛꯄꯅꯤ꯫ "ꯍꯥ? ꯂꯩꯕ꯭ꯔꯣ? ꯑꯣ, ꯂꯩ ꯃꯥꯜꯂꯦ꯫ ꯏꯁꯤꯡ ꯌꯥꯎꯍꯧꯗ꯭ꯔꯦ꯫" "ꯑꯩꯅ ꯊꯛꯄꯗꯗꯤ ꯅꯤꯛ ꯅꯤꯛ ꯂꯥꯎꯈꯩ ꯌꯥꯎꯍꯧꯕꯅꯦ꯫" ꯏꯔꯤꯛ ꯐꯩꯅ ꯃꯌꯥꯝꯕꯗ ꯋꯥꯗꯤ ꯉꯥꯡꯗ ꯅꯣꯛꯇꯨꯅ ꯌꯦꯡꯂꯛꯏ꯫ ꯂꯨꯆꯤꯡꯕ ꯏꯀꯥꯏꯕ ꯑꯗꯨꯅ, "ꯀꯩ ꯏꯟꯁꯥꯡ ꯊꯣꯡꯒꯦ ꯌꯦꯡꯒꯦ ꯇꯧꯕ꯫" "ꯗꯥꯆꯧꯅ ꯅꯠꯇ꯭ꯔꯣ ꯌꯦꯟ ꯑꯃꯒ ꯉꯥ ꯑꯃꯒ ꯊꯣꯡꯁꯦꯅ ꯂꯩꯔꯛꯈ꯭ꯔꯤꯗꯣ?" "ꯏꯔꯣꯟꯕ ꯌꯥꯎꯒꯗ꯭ꯔꯥ ꯍꯪꯒꯦ ꯇꯧꯕꯅꯦ꯫" "ꯗꯥꯆꯧꯅ ꯅꯠꯇ꯭ꯔꯣ ꯌꯥꯎꯔꯨꯔꯅꯨ ꯍꯥꯏꯗꯣ, ꯃꯣꯔꯣꯛ ꯆꯥꯅꯤꯡꯗ꯭ꯔꯦꯅ?" ꯏꯔꯤꯛ ꯃꯤꯠꯆꯤ ꯊꯛ ꯊꯛ ꯈꯠꯆꯤꯜꯂꯤ꯫ "ꯍꯣꯏ ꯃꯥꯎ꯫ ꯇꯥꯃꯣ, ꯑꯩ ꯊꯣꯛꯎꯔꯥ?" ꯂꯨꯆꯤꯡꯕ ꯏꯀꯥꯏꯗꯨꯅ, "ꯇꯥꯅꯤꯡꯗꯦ ꯊꯣꯏꯕꯤ꯫ ꯄꯤꯛꯇ꯭ꯔꯨ, ꯅꯪꯁꯨ ꯅꯆꯤꯟ ꯌꯥꯝ ꯈꯨꯝꯃꯤꯍꯦ꯫ ꯀꯥꯗ ꯀꯥꯔꯛꯑꯣ꯫" "ꯏꯁ, ꯄꯤꯛꯇ꯭ꯔꯨ ꯀꯥꯏꯌꯦ꯫ ꯂꯨꯂꯨ, ꯍꯣ ꯂꯨꯂꯨꯕꯧ꯫ ꯍ꯫" "ꯑꯦ!" ꯏꯔꯤꯛꯅ ꯍꯥꯏꯔꯒ ꯅꯣꯛꯍꯧꯏ꯫ ꯃꯈꯣꯜ ꯊꯣꯛꯇꯕ ꯃꯈꯩ ꯋꯥꯟꯊꯈꯩ ꯅꯣꯛꯍꯧꯏ꯫ ꯂꯨꯆꯤꯡꯕ ꯀꯥꯈ꯭ꯔꯦ ꯍꯥꯊꯨ ꯍꯥꯊꯨ꯫ ꯍꯧꯖꯤꯛꯇ ꯂꯩꯆꯤꯜ ꯃꯍꯥꯛꯁꯨ ꯏꯀꯥꯏꯔꯞ ꯇꯧꯔꯛꯇꯨꯅ ꯃꯊꯧ ꯑꯗꯨꯗ ꯃꯥ ꯑꯃꯨꯛ ꯑꯣꯟꯁꯤꯟꯈꯤ꯫ ꯏꯔꯤꯛꯁꯨ ꯅꯣꯛꯄ ꯂꯣꯏꯔꯗꯨꯅ, "ꯀꯩ ꯃꯤꯡꯅꯣ ꯑꯗꯨꯅ ꯏꯅꯝꯃ?" "ꯍꯥꯟꯅ ꯁꯨꯝ ꯀꯧꯅꯕ꯫" "ꯑꯦꯔꯦꯟꯖ ꯃꯦꯔꯦꯖꯅꯦ ꯍꯥꯏꯗꯥꯏꯅꯦ?" "ꯁ꯭ꯀꯨꯜ ꯄꯨꯜꯂꯛꯑꯦ꯫" "ꯑꯣ, ꯑꯩꯗꯤ ꯀꯩꯅꯣ ꯈꯜꯂꯨꯔꯦ꯫" ꯄꯨꯡ 1-2 ꯍꯧꯖꯤꯟꯈꯤ꯫ ꯆꯥꯛ ꯆꯥꯅꯅꯕ ꯃꯤꯁꯤꯡ ꯑꯗꯨꯁꯨ ꯂꯣꯏꯅ ꯆꯪꯂꯛꯇꯨꯅ ꯆꯥꯔꯔꯦ꯫ ꯂꯨꯆꯤꯡꯕꯗꯤ ꯌꯥꯎꯗꯦ꯫ ꯃꯤ ꯄꯨꯟꯈꯤꯕ ꯃꯥꯜꯂꯤ ꯃꯊꯛꯇ꯫ ꯄꯨꯔꯅꯤꯃꯥꯅ, "ꯑꯣ, ꯍꯦꯟꯖꯥꯡ ꯊꯣꯡꯕꯗꯤ ꯍꯩꯈ꯭ꯔꯦ꯫ ꯑꯗꯨꯕꯨ ꯅꯣꯏ ꯗꯥꯆꯧꯁꯤꯕꯨ ꯀꯃꯥꯏ ꯇꯧꯒꯦ?" "ꯏꯃꯥ, ꯗꯥꯆꯧ ꯌꯥꯝ ꯐꯩꯗ꯫" "ꯐꯕꯅꯤ, ꯐꯕꯅꯤ꯫ ꯑꯗꯨꯕꯨ ꯃꯤ ꯑꯃꯨꯛ ꯑꯃꯨꯛ ꯄꯨꯟꯕꯗꯅꯦ ꯄꯨꯡ 2-3 ꯇꯥꯕꯒ ꯌꯥꯎꯔꯤꯕꯅꯤ꯫" "ꯃꯧ, ꯄꯥꯕꯨꯡꯁꯨ ꯍꯧꯒꯠꯂꯒꯦꯀꯣ꯫" "ꯍꯣꯏ, ꯄꯥꯕꯨꯡ꯫" ꯄꯨꯔꯅꯤꯃꯥꯁꯨ ꯂꯣꯏꯁꯤꯟꯅꯕ ꯇꯧꯔꯛꯄ ꯑꯗꯨꯗ ꯂꯩꯆꯤꯜꯅ, "ꯏꯃꯥ, ꯍꯧꯒꯠꯄꯤꯔꯣ, ꯑꯩ ꯑꯗꯨꯝ ꯂꯣꯏꯁꯤꯜꯂꯒꯦ꯫" "ꯐꯔꯦ, ꯐꯔꯦ, ꯏꯃꯥ ꯆꯪꯉꯒꯦꯀꯣ꯫ ꯅꯣꯏ ꯗꯥꯆꯧꯗꯣ ꯌꯥꯝ ꯀꯨꯏꯅꯗꯤ ꯄꯨꯜꯂꯅꯨ ꯍꯥꯏꯌꯨ꯫" ꯏꯔꯤꯛꯀ ꯇꯧꯗꯅ ꯃꯈꯣꯏ ꯑꯅꯤ ꯂꯣꯏꯁꯤꯜꯂꯤ꯫ ꯏꯔꯤꯛꯅ, "ꯏꯅꯝꯃ, ꯇꯥꯃꯣꯗꯣ ꯌꯥꯝ ꯊꯤꯅ ꯑꯣꯈꯥꯏꯌꯨ ꯍꯥꯏꯁꯤꯅꯤ꯫ ꯍꯣꯔꯦꯟ ꯐꯥꯎꯕ ꯍꯟꯖꯤꯜꯂꯛꯑꯔꯣꯏ꯫ ꯏꯅꯝꯃꯅꯅꯦ ꯆꯤꯡꯒ ꯑꯝꯇꯅꯦ ꯅꯩꯈꯥꯏꯌꯨ ꯁꯤꯅꯤ꯫" ꯂꯩꯆꯤꯜ ꯅꯣꯛꯄꯇꯃꯛ ꯅꯣꯛꯏ, ꯑꯇꯩ ꯀꯔꯤꯁꯨ ꯈꯨꯝꯗꯦ꯫ ꯂꯣꯌꯥꯁꯨ ꯆꯪꯂꯛꯏ ꯆꯥꯛꯈꯨꯝꯗ꯫ "ꯏꯇꯩꯃ, ꯑꯩꯒꯤ ꯆꯥꯛꯇꯤ?" ꯏꯔꯤꯠꯅ ꯑꯣꯏꯅ, "ꯑꯥ ꯈꯣꯡꯕꯥꯟꯗ ꯃꯤꯅ ꯄꯨꯂꯞ ꯆꯥꯔꯤꯀꯥꯟꯗꯗꯤ ꯌꯥꯎꯗꯦꯅꯦ꯫ ꯑꯩꯈꯣꯏ ꯊꯪꯅꯕꯒꯤ ꯑꯣꯀꯣꯟꯗ ꯍꯩꯔꯝꯕꯅꯤ꯫ ꯑꯣꯛ ꯑꯃꯣꯝꯁꯤꯡꯗꯨꯒꯅꯦ ꯀꯜꯂꯒ ꯍꯦꯛ ꯆꯥꯃꯤꯟꯅꯔꯨꯔꯣ꯫ ꯐꯨꯔꯛꯀꯅꯤꯍꯦ ꯑꯉꯥꯡꯅ ꯊꯥꯖꯤꯜꯂꯛꯄ꯫" ꯂꯩꯆꯤꯜꯅ, "ꯁꯦ ꯂꯣꯌꯥ, ꯁꯤ ꯂꯩꯔꯦ, ꯂꯣꯏꯔꯒ ꯀꯣꯟ ꯐꯦꯡꯐꯝꯗꯅꯦ ꯑꯗꯨꯝ ꯄꯨꯔꯛꯑꯣ꯫" "ꯍꯣꯏ ꯏꯇꯩꯃ꯫" ꯍꯥꯏꯗꯨꯅ ꯆꯥꯅꯕ ꯐꯝꯊꯈ꯭ꯔꯦ꯫ ꯂꯣꯌꯥ ꯌꯥꯝ ꯍꯥꯎꯕ ꯃꯑꯣꯡꯗ, "ꯏꯇꯩꯃ, ꯈꯨꯠꯄꯤ ꯆꯤꯛꯈꯥꯏꯔꯦꯍꯦ꯫ ꯑꯗꯣ ꯇꯥꯃꯣꯁꯦ ꯃꯤ ꯄꯨꯟꯈ꯭ꯔꯗꯤ ꯆꯪꯂꯛꯑꯔꯣꯏꯕꯨ꯫" ꯂꯩꯆꯤꯜꯁꯨ ꯃꯆꯤꯟ ꯃꯅꯥꯎ ꯑꯅꯤ ꯆꯪꯁꯤꯜꯂꯛꯂꯒ ꯍꯥꯏꯔꯛꯄ ꯑꯗꯨꯗꯗꯤ ꯀꯩꯅꯣꯝꯗꯤ ꯂꯩꯔꯦ ꯍꯥꯏꯅ ꯋꯥꯈꯜ ꯑꯗꯨꯗ ꯈꯟꯖꯤꯟꯈ꯭ꯔꯦ꯫ ꯂꯩꯆꯤꯜ ꯀꯣꯟꯁꯤꯡ ꯑꯗꯨ ꯐꯦꯡꯃꯤꯟꯅꯕ ꯂꯣꯏꯁꯤꯜꯂꯛꯂꯦ꯫ ꯏꯔꯤꯛꯁꯨ, "ꯏꯅꯝꯃ, ꯑꯩ ꯇꯨꯝꯃꯨꯔꯒꯦꯀꯣ, ꯊꯕꯛ ꯂꯣꯏꯔꯕꯅꯤꯅ꯫" "ꯍꯣꯏ, ꯍꯣꯏ, ꯇꯨꯝꯖꯔꯨꯔꯣ꯫" ꯂꯣꯌꯥꯁꯨ ꯃꯇꯩꯃꯒꯤ ꯃꯅꯥꯛꯇ ꯅꯛꯅ ꯆꯪꯁꯤꯜꯂꯛꯇꯨꯅ, "ꯏꯇꯩꯃ, ꯉꯁꯥꯏ ꯏꯇꯩꯃꯒ ꯆꯪꯃꯤꯟꯅꯈꯤꯕ ꯃꯤꯗꯨꯒꯤ ꯅꯝꯕꯔ ꯑꯝꯇ ꯄꯤꯕ ꯌꯥꯒꯗ꯭ꯔꯥ?" "ꯀꯩ ꯍꯥꯏꯒꯦ ꯍꯥꯏꯅꯣ?" "ꯋꯥꯔꯤ ꯑꯝꯇꯪ ꯁꯥꯟꯅꯒꯦ ꯇꯧꯅꯦ꯫" "ꯍꯣꯏ, ꯍꯣꯏ, ꯑꯩ ꯍꯥꯏꯔꯛꯑꯒꯦ꯫" ꯍꯥꯏꯗꯨꯅ ꯇꯅꯨꯒꯤ ꯅꯝꯕꯔ ꯑꯗꯣ ꯂꯧꯈ꯭ꯔꯦ ꯂꯣꯌꯥꯁꯨ꯫ ꯂꯣꯌꯥꯁꯨ ꯅꯣꯛꯃꯤ ꯅꯣꯛꯃꯤ, "ꯆꯪꯂꯦ ꯏꯇꯩꯃ, ꯇꯥꯃꯣꯗꯣ ꯀꯧꯁꯤꯜꯂꯨꯔꯣ꯫" ꯍꯥꯏꯔꯝꯗꯨꯅ ꯆꯪꯈ꯭ꯔꯦ ꯂꯩꯆꯤꯜ ꯃꯍꯥꯛꯁꯨ꯫ ꯑꯗꯨꯒ ꯃꯥꯒꯤ ꯀꯥꯗ ꯆꯪꯂꯛꯇꯨꯅ ꯑꯃꯨꯛ ꯂꯣꯏꯁꯤꯜꯂꯤ꯫ ꯑꯗꯨꯒ ꯐꯃꯨꯡ ꯑꯗꯨꯗ ꯍꯤꯞꯊꯔꯒ ꯐꯣꯟ ꯑꯗꯣ ꯄꯨꯊꯣꯔꯛꯂꯦ꯫ ꯉꯥꯏꯍꯥꯛ ꯌꯦꯡꯗꯨꯅ ꯂꯩ ꯐꯣꯟꯗꯣ꯫ ꯗꯥꯆꯧꯕ ꯊꯥꯕ ꯅꯝꯕꯔ ꯑꯗꯨꯗ ꯁ꯭ꯇꯦꯇꯁ ꯑꯃ ꯊꯝꯂꯝꯕꯗꯣ ꯃꯥꯁꯨ ꯁꯠ ꯁꯠꯂꯒ ꯌꯦꯡꯉꯤ꯫ ꯎꯔꯦ, ꯒ꯭ꯂꯥꯁ ꯊꯥꯡꯒꯠꯇꯨꯅ ꯆꯦꯁ ꯇꯧꯅꯕꯒꯤ ꯃꯇꯧꯅꯤ꯫ ꯃꯊꯪ ꯑꯃꯨꯛ ꯌꯦꯡꯉꯤ, ꯒꯤꯇꯔ ꯄꯥꯏꯔꯒ ꯏꯁꯩ ꯁꯛꯄꯒꯤ ꯚꯤꯗꯤꯑꯣ ꯃꯇꯦꯛ ꯑꯃꯅꯤ꯫ ꯂꯩꯆꯤꯜ ꯃꯊꯟꯇ ꯈꯜꯂꯛꯏ, "ꯏꯁ, ꯉꯥꯎꯁꯤꯟꯅꯕ ꯑꯣꯏꯔꯦ꯫ ꯄꯛꯇꯤ ꯄꯛꯇꯅ ꯂꯥꯛꯇ ꯂꯥꯛꯈꯤꯁꯅꯨ꯫ ꯀꯔꯤ ꯂꯦꯝꯖꯔꯤꯒꯦꯕ ꯃꯥꯅ ꯇꯧꯔꯤꯁꯦ? ꯏꯁ, ꯑꯝꯇ ꯌꯦꯡꯈꯤ꯫" ꯂꯨꯆꯤꯡꯕ ꯒꯤꯇꯔꯗꯣ ꯈꯤꯡꯗꯨꯅ ꯁꯨꯔ ꯇꯥꯕꯣꯏ ꯇꯥꯗꯕꯣꯏ, "ꯋꯥꯍꯩꯅ ꯐꯣꯡꯗꯣꯛꯄ ꯉꯝꯗ꯭ꯔꯕꯁꯨ, ꯊꯃꯣꯏꯗꯗꯤ ꯅꯨꯡꯁꯤꯔꯤꯕꯅꯤ ꯂꯣꯠꯅ, ꯃꯤꯠ ꯆꯥꯟꯅꯅ ꯌꯦꯡꯕ ꯉꯝꯗ꯭ꯔꯁꯨ, ꯌꯦꯡꯖꯔꯤꯕꯅꯤ ꯂꯣꯠꯅ ꯂꯣꯠꯅ꯫ ꯂꯩꯆꯤꯜ ꯇꯞꯅ, "ꯂꯦꯝꯖꯔꯤꯍꯦ, ꯌꯥꯝ ꯁꯛꯅꯤꯡꯕ ꯃꯥꯜꯂꯦ꯫ ꯍꯣꯔꯦꯟꯗꯤ ꯐꯃꯨꯡꯁꯤꯗ ꯀꯟꯁꯔꯠ ꯃꯆꯥ ꯑꯃ ꯇꯧꯗ ꯌꯥꯔꯔꯣꯏ꯫" ꯐꯣꯟꯗꯨꯁꯨ ꯃꯦꯠꯄ ꯌꯥꯕ ꯃꯦꯠꯂꯤ꯫ ꯃꯥꯒꯤ ꯇꯥꯆꯧ ꯉꯥꯏꯕꯗ ꯄꯨꯡ ꯑꯗꯨꯁꯨ 11 ꯍꯦꯟꯖꯤꯜꯂꯛꯂꯦ꯫ ꯁꯣꯝꯗꯅ ꯂꯩꯌꯥꯁꯨ ꯐꯣꯟ ꯇꯧꯁꯤꯜꯂꯤ, ꯇꯅꯨꯁꯨ ꯄꯥꯏꯔꯛꯏ꯫ "ꯍꯦꯜꯂꯣ, ꯀꯅꯥ?" "ꯑꯩꯕꯨ ꯂꯣꯟꯅ ꯌꯦꯡꯂꯝꯕ ꯅꯨꯄꯤꯗꯨ ꯅꯠꯇ꯭ꯔꯣ? ꯏꯖꯠ ꯃꯃꯜ ꯇꯧꯒꯦ ꯇꯧꯅꯤ꯫ ꯂꯨꯄꯥ ꯀꯌꯥꯗ ꯌꯥꯅꯁꯤꯒꯦ?" "ꯑꯦ, ꯍꯦ, ꯃꯤꯒꯤ ꯅꯝꯕꯔꯁꯦ ꯀꯅꯥꯗꯩ ꯂꯧꯔꯤꯅꯣ? ꯏꯖꯠ ꯃꯃꯜ ꯀꯥꯏꯅ꯫ ꯑꯩꯅ ꯅꯪꯒꯤ ꯏꯖꯠ ꯃꯥꯡꯍꯟꯈ꯭ꯔꯕꯣ? ꯀꯔꯤ ꯆꯥꯟꯅꯔꯤꯒꯦ?" "ꯃꯥꯡꯍꯟꯈ꯭ꯔꯦ꯫ ꯃꯤꯠꯌꯦꯡꯗꯨꯅ ꯃꯥꯡꯍꯟꯈ꯭ꯔꯦ꯫ ꯌꯥꯝ ꯊꯨꯅ ꯍꯌꯦꯡꯃꯛ ꯑꯩꯈꯣꯏ ꯌꯨꯝꯗ ꯂꯨꯄꯥ 50,000 ꯄꯨꯔꯒ ꯂꯥꯛꯀꯗꯕꯅꯤ꯫" "ꯍꯔꯦ, ꯕꯩꯁꯅꯣꯞ, ꯑꯩꯗꯤ ꯅꯣꯛꯅꯤꯡꯂꯦꯗ꯫ ꯊꯣꯡꯗꯣ ꯅꯪꯅ ꯂꯣꯟꯗꯧ ꯅꯠꯇ꯭ꯔꯣ? ꯇꯥꯅꯤꯡꯗꯦ꯫ ꯑꯩꯁꯦ ꯏꯋꯥꯒ ꯃꯦꯁꯦꯖ ꯊꯥꯅꯔꯤꯅꯦ꯫ ꯌꯥꯝ ꯌꯦꯠꯂꯦ꯫" "ꯀꯔꯤ? ꯅꯋꯥꯒꯁꯨ ꯀꯣꯏꯕ꯭ꯔꯣ ꯅꯁꯛꯇꯨꯗ?" "ꯏꯕꯨꯡꯉꯣ, ꯑꯦꯕ꯭ꯔꯤꯗꯦ ꯃꯅꯝ ꯅꯝꯃꯤ ꯅꯆꯦ ꯏꯕꯦꯝꯃꯅꯦ ꯑꯩꯁꯦ꯫ ꯒꯨꯗ ꯅꯥꯏꯠ, ꯄꯄꯤ ꯇꯧꯔꯨꯒꯦ꯫ ꯊꯝꯃꯦ꯫" "ꯄꯩꯁꯥ ꯀꯥꯎꯕ ꯌꯥꯔꯣꯏ꯫ ꯑꯔꯤꯕ ꯑꯔꯤꯕꯤꯁꯤꯡꯁꯤꯅꯅꯦ ꯀꯦꯛ ꯈꯠꯂꯦ ꯁꯤꯅꯤ꯫" "ꯀꯩ ꯍꯥꯏꯕ, ꯀꯩ ꯍꯥꯏꯕ? ꯀꯩ ꯍꯥꯏꯕꯅꯣ ꯍꯧꯖꯤꯛꯀꯤꯗꯣ? ꯏ ꯁꯨꯝ ꯀꯥꯔꯛꯑꯅꯤ ꯑꯗꯩꯗꯤ꯫ ꯊꯣꯛ ꯂꯥꯎꯅ ꯑꯩꯅ ꯍꯧꯖꯤꯛ ꯀꯣꯏꯁꯤꯜꯂꯗꯤ꯫" "ꯀꯣꯏꯕꯤꯔꯣꯅꯦ, ꯔꯤꯡꯒꯣ ꯁꯥꯟꯅꯁꯦ ꯍꯥꯏꯌꯣ꯫" "ꯊꯨꯅꯞꯆꯣ, ꯊꯦꯡꯂꯀꯥꯟ ꯑꯁꯤꯗ꯫" ꯍꯥꯏꯔꯒ ꯀꯛꯅꯕ ꯇꯧꯏ ꯂꯣꯌꯥꯅ꯫ "ꯍꯥꯏꯅꯈꯤꯕ ꯋꯥ ꯉꯥꯛꯇ ꯌꯥꯔꯣꯏ, ꯅꯠꯇ꯭ꯔꯕ ꯍꯌꯦꯡ ꯅꯪꯒꯤ ꯊꯣꯡꯖꯤꯟꯗꯅꯦ ꯂꯦꯞꯂꯔꯦ꯫" ꯍꯥꯏꯔꯝ ꯃꯥꯅ ꯑꯣꯏꯅ ꯄꯠ ꯀꯛꯈꯤ꯫ ꯑꯦ, ꯑꯌꯥꯕꯤꯅꯦ꯫ ꯄꯨꯡ ꯑꯗꯣ ꯁꯨꯝ ꯊꯦꯡꯖꯤꯜꯂꯛꯂꯦ꯫ ꯂꯩꯆꯤꯜꯅ, "ꯀꯔꯤ ꯇꯧꯔꯒꯦ ꯁꯤꯕꯣ? ꯁ꯭ꯇꯦꯇꯁꯁꯤꯅ ꯀꯩꯗꯧꯔꯦ ꯍꯥꯏꯕꯅꯣ?" ꯂꯩꯆꯤꯜꯁꯨ ꯑꯃ ꯇꯥꯏꯞ ꯇꯧꯗꯨꯅ ꯊꯝꯃꯤ꯫ "ꯍꯣ, ꯑꯩꯗꯤ ꯇꯨꯝꯅꯤꯡꯂꯦꯗ꯫ ꯁꯤ ꯊꯝꯂꯒꯦ꯫" ꯃꯥꯅ ꯊꯝꯂꯤꯕ ꯑꯗꯣ ꯎꯔꯒ ꯆꯪꯂꯛꯁꯅꯨ ꯍꯥꯏꯕꯩꯅꯤ, ꯀꯣꯜ ꯇꯧꯁꯤꯟꯕꯁꯨ ꯇꯟꯕ꯫ ꯇꯅꯨ ꯁꯠ ꯍꯜꯂꯛꯏ ꯃꯦꯁꯦꯖ꯫ "ꯀꯩꯅꯣ, ꯅꯣꯏ ꯁꯥꯏꯅ ꯇꯨꯝꯍꯟꯗ꯭ꯔꯕꯣ?" ꯂꯩꯆꯤꯜ ꯁꯨꯛꯑꯒ, "ꯀꯔꯤ ꯋꯥꯅꯣ ꯅꯪꯒꯤꯗꯨꯅ? ꯇꯥꯅꯤꯡꯗꯦꯀꯣ ꯇꯅꯨ꯫" ꯅꯪꯒꯤ ꯋꯥꯇꯥꯗꯣ ꯑꯝꯇ ꯌꯦꯡꯉꯨ꯫ ꯅꯋꯥꯅ ꯇꯨꯝꯍꯟꯗ꯭ꯔꯕ ꯃꯥꯜꯂꯦ ꯏꯕꯦꯝꯃ, ꯑꯝꯇ ꯀꯛꯑꯣ꯫" ꯂꯩꯆꯤꯜꯁꯨ ꯁꯠ ꯀꯛꯈꯤ, ꯑꯗꯨꯒ ꯁꯥꯎꯅ, "ꯅꯦꯒꯦꯇꯤꯚ ꯏꯕꯦꯝꯃ, ꯅꯪ ꯁꯤꯗꯤꯕ, ꯑꯩꯗꯤ ꯍꯥꯏꯁꯤꯅꯤꯍꯦ꯫ ꯅꯠꯇꯦ, ꯅꯣꯏꯒꯤ ꯅꯅꯥꯎꯄꯥꯗꯣ ꯑꯩꯒꯤ ꯅꯝꯕꯔ ꯈꯪꯕ꯭ꯔꯥ ꯈꯪꯗꯦꯕ, ꯁꯣꯝꯗ ꯈꯥꯏ ꯂꯩꯔꯦ꯫ ꯑꯩꯅ ꯌꯦꯡꯖꯅꯤꯡꯗꯨꯅ ꯌꯦꯡꯂꯨꯕꯩ ꯇꯥꯏꯞꯇ꯫" "ꯄꯤꯈꯤꯕꯅꯤ꯫ ꯇꯅꯨ, ꯀꯣꯟꯅ ꯁꯥꯟꯅꯔꯁꯤ, ꯑꯩ ꯑꯝꯇ ꯊꯕꯛ ꯇꯧꯒꯦ꯫" "ꯑꯦ, ꯀꯩ ꯊꯕꯛ?" ꯂꯩꯆꯤꯜ ꯃꯆꯤꯟ ꯊꯤꯖꯝꯂꯝꯂꯒ ꯀꯨꯝꯊꯔꯛꯂꯦ꯫ ꯇꯞꯅ ꯃꯊꯛꯂꯣꯝꯗ ꯀꯥꯔꯛꯏ꯫ ꯆꯨꯔꯨꯞꯀꯤ ꯃꯅꯝꯁꯨ ꯄꯥꯏꯔꯛꯂꯦ꯫ ꯏꯀꯥꯏ ꯏꯀꯥꯏꯅ ꯂꯦꯞꯇꯨꯅ, "ꯑꯩꯕꯨ ꯆꯪꯂꯒ ꯀꯧꯁꯤꯔꯅꯦ? ꯐꯣꯟ ꯍꯥꯟꯅ ꯇꯧꯕꯅ ꯐꯗꯧꯔꯤꯕ? ꯇꯧꯔꯒꯦ ꯍꯥꯟꯅ꯫" ꯂꯨꯆꯤꯡꯕꯗ ꯀꯣꯜ ꯇꯧꯁꯤꯟꯈ꯭ꯔꯦ, ꯑꯗꯨꯕꯨ ꯄꯥꯏꯕꯤꯔꯛꯇꯦ꯫ ꯑꯃꯨꯛꯀꯁꯨ ꯇꯧꯏ, ꯄꯥꯏꯔꯛꯇꯦ꯫ ꯂꯩꯆꯤꯜ ꯁꯥꯎꯅ, "ꯑꯩꯅ ꯉꯁꯤꯅꯦ ꯏ ꯀꯥꯔꯛꯇꯅ ꯇꯨꯝꯊꯣꯛꯈꯤꯕ ꯍꯦꯛ꯫ ꯅꯋꯥ ꯂꯧꯗꯦ ꯏꯕꯨꯡꯉꯣ, ꯇꯨꯝꯃꯦ ꯑꯩ꯫ ꯀꯩꯅꯣꯝꯇ ꯍꯥꯏꯍꯧꯒꯦ ꯇꯧꯕꯅꯦ, ꯂꯨꯂꯨ ꯍꯥꯏꯁꯤꯅꯤ꯫" ꯑꯣꯟꯊꯣꯛꯈ꯭ꯔꯦ ꯃꯅꯤꯡ, ꯊꯥꯡꯈ꯭ꯔꯦ ꯈꯣꯡꯊꯥꯡ꯫ ꯊꯥꯅꯤꯜꯅ, "ꯑꯦ, ꯂꯩꯆꯤꯜ!" ꯊꯥꯅꯤꯜ ꯃꯄꯥꯟꯗ ꯊꯣꯛꯂꯛꯄꯅꯤ꯫ ꯍꯦꯛ ꯊꯦꯡꯅꯔꯨꯔꯦ꯫ ꯂꯩꯆꯤꯜꯁꯤ ꯏꯀꯥꯏꯅ ꯑꯣꯟꯊꯣꯔꯛꯏ꯫ "ꯍꯥ?" ꯊꯥꯅꯤꯜꯅ ꯅꯣꯛꯇꯨꯅ, "ꯂꯨꯆꯤꯡꯕꯔꯣ?" "ꯀꯌꯥꯝ ꯋꯥꯠꯂꯤꯒꯦ ꯁꯨꯝ ꯌꯦꯡꯂꯝꯕꯅꯤ꯫" "ꯂꯣꯏꯔꯦ, ꯂꯣꯏꯔꯦ꯫ ꯏꯁꯩꯗ ꯁꯛꯇꯅ ꯂꯩꯔꯦ ꯑꯗꯨꯏꯅꯤ꯫" "ꯍꯣꯏ꯫" ꯍꯥꯏꯗꯨꯅ ꯀꯨꯝꯊꯕ ꯍꯧꯏ꯫ ꯊꯥꯅꯤꯜꯅ, "ꯂꯣꯏꯁꯤꯜꯂꯣ ꯍꯥꯏꯔꯝꯃꯣ꯫" "ꯗꯥ ꯊꯥꯅꯤꯜ, ꯑꯗꯨꯝ ꯍꯥꯏꯕꯤꯔꯣꯗ꯫" ꯍꯥꯏꯗꯨꯅ ꯆꯪꯈ꯭ꯔꯦ꯫ ꯊꯥꯅꯤꯜꯁꯨ ꯆꯪꯂꯛꯂꯒ, "ꯕꯨꯡꯉꯣ, ꯅꯇꯨꯅ ꯉꯥꯏꯍꯧꯔꯦ, ꯆꯠꯂꯣ, ꯑꯩꯈꯣꯏꯁꯨ ꯍꯜꯂꯒꯦ, ꯊꯦꯡꯂꯦ꯫" "ꯉꯥꯏꯈꯣ, ꯉꯥꯏꯈꯣ, ꯏꯁꯩ ꯑꯃꯇꯪꯒ꯫" ꯂꯨꯆꯤꯡꯕ ꯌꯥꯝꯅ ꯉꯥꯎꯔꯨꯕ ꯅꯠꯇꯦ, ꯑꯗꯨꯕꯨ ꯃꯥꯒꯤ ꯏꯁꯩꯁꯤꯗꯅꯤ꯫ ꯊꯥꯅꯤꯜ ꯃꯇꯥꯎ ꯑꯅꯤ ꯑꯃꯒ ꯍꯧꯒꯠꯈ꯭ꯔꯦ꯫ "ꯅꯊꯟꯗ ꯁꯥꯎꯔꯣ, ꯆꯠꯂꯦ, ꯆꯠꯂꯦ꯫" ꯍꯥꯏꯔꯝ ꯊꯣꯛꯈ꯭ꯔꯦ꯫ ꯂꯩꯆꯤꯜꯁꯨ ꯇꯥꯏ ꯀꯥꯗꯒꯤ ꯃꯤ ꯀꯨꯝꯊꯈꯤꯕ꯫ ꯑꯗꯨꯕꯨ ꯂꯨꯆꯤꯡꯕꯗꯤ ꯀꯨꯝꯂꯛꯇꯦ꯫ ꯂꯩꯆꯤꯜ ꯇꯁꯦꯡꯅ ꯁꯥꯎꯔꯛꯂꯦ꯫ ꯃꯄꯥꯟꯗ ꯊꯣꯛꯂꯛꯂꯒ ꯑꯃꯨꯛ ꯀꯥꯔꯛꯂꯤ꯫ ꯍꯟꯗꯛꯇꯤ ꯃꯤ ꯑꯃꯠꯇꯁꯨ ꯂꯩꯇ꯭ꯔꯕꯅꯤꯅ ꯑꯌꯦꯠꯄ ꯑꯄꯟꯕ ꯑꯃꯠꯇ ꯌꯥꯎꯗ ꯆꯪꯂꯛꯂꯤ꯫ ꯃꯅꯨꯡ ꯑꯗꯨꯗ ꯒꯤꯇꯔ ꯑꯗꯨꯒ ꯇꯧꯔꯝꯂꯤꯕ ꯑꯗꯣ ꯌꯥꯝꯅ ꯅꯣꯛꯅꯤꯡꯂꯨꯔꯦ꯫ "ꯗꯥꯆꯧ, ꯅꯪ ꯀꯩꯗꯧꯔꯤꯒꯦ? ꯄꯨꯡ ꯑꯁꯦ ꯑꯥ ꯌꯧꯔꯦ ꯈꯪꯗꯕ꯭ꯔꯣ? ꯑꯩ ꯏꯊꯟꯇ ꯂꯩꯔꯝꯒꯅꯤ ꯈꯪꯗꯕ꯭ꯔꯕ?" ꯂꯨꯆꯤꯡꯕ ꯌꯦꯡꯉꯛꯏ꯫ "ꯊꯣꯏ, ꯀꯥꯎꯕꯅꯦ꯫ ꯑꯁ, ꯂꯥꯛꯑꯣ ꯆꯪꯂꯁꯦ꯫" ꯍꯥꯏꯗꯨꯅ ꯍꯧꯒꯠꯂꯛꯂꯦ ꯂꯨꯆꯤꯡꯕ꯫ ꯂꯩꯆꯤꯜ ꯃꯈ꯭ꯋꯥꯡ ꯑꯗꯨ ꯃꯦꯠꯇꯨꯅ, "ꯆꯥꯏꯔꯤꯕ ꯃꯌꯥꯝꯁꯤꯅ ꯀꯅꯥꯅ ꯂꯣꯏꯁꯤꯟꯕꯤꯗꯣꯏꯕ?" "ꯍꯌꯦꯡ ꯂꯣꯏꯁꯤꯜꯂꯣ, ꯊꯦꯡꯂꯦꯕ꯫" "ꯃꯅꯝ ꯃꯍꯥꯗꯣ ꯌꯥꯝ ꯍꯩꯅꯗꯦ, ꯆꯠꯊꯣꯛꯑꯣ ꯑꯝꯇ꯫" "ꯌꯥꯔꯤꯃꯦ, ꯍꯌꯦꯡ ꯂꯣꯏꯁꯤꯜꯂꯣ ꯍꯥꯏꯔꯒ꯫" ꯂꯩꯆꯤꯜꯅ ꯁꯨꯡꯌꯥ ꯍꯦꯛ ꯌꯥꯔꯛꯇꯕꯗꯨꯗ ꯂꯨꯆꯤꯡꯕꯅ ꯇꯥꯞ ꯐꯥꯗꯨꯅ ꯋꯥꯡꯈꯠꯈꯤꯕꯅꯤ꯫ ꯑꯗꯨꯒ ꯇꯞꯅ ꯁ꯭ꯇꯦꯌꯔ ꯑꯗꯨꯗ ꯀꯨꯝꯊꯔꯛꯂꯦ꯫ ꯂꯩꯆꯤꯜꯁꯨ ꯈꯪꯈꯤꯕ, ꯊꯛꯀꯠꯈꯤꯕꯅ ꯃꯃꯤꯠ ꯀꯨꯞꯇ ꯅꯨꯄꯥ ꯃꯍꯥꯛꯇ ꯌꯦꯡꯂꯛꯏ꯫ ꯃꯈꯨꯠ ꯑꯗꯨꯅꯁꯨ ꯂꯨꯆꯤꯡꯕꯒꯤ ꯃꯉꯛ ꯁꯝ ꯑꯗꯨꯗ ꯀꯣꯟꯈꯤ ꯃꯥꯜꯂꯦ꯫ ꯂꯨꯆꯤꯡꯕ ꯂꯩꯆꯤꯜꯕꯨ ꯀꯥꯗ ꯄꯨꯁꯤꯜꯂꯛꯇꯨꯅ ꯐꯃꯨꯡ ꯑꯗꯨꯗ ꯂꯥꯏ ꯐꯗꯤꯕꯤ ꯂꯪꯕꯒꯨꯝ ꯂꯪꯈꯤ꯫ ꯂꯩꯆꯤꯜꯁꯨ, "ꯍꯣꯏ ꯃꯥ, ꯈ꯭ꯋꯥꯡ ꯇꯦꯛꯑꯦ꯫ ꯅꯪ ꯑꯩꯁꯦ ꯁꯥꯟꯅꯄꯣꯠꯂꯣꯕ? ꯂꯪꯉꯦ ꯍꯥꯏꯕꯅꯤꯗ꯫ ꯑꯌꯣ!" ꯂꯨꯆꯤꯡꯕꯁꯨ ꯇꯞꯅ ꯀꯥꯔꯛꯏ꯫ ꯂꯩꯆꯤꯜ ꯐꯠ ꯀꯨꯝꯂꯛꯂꯒ ꯂꯨꯆꯤꯡꯕꯒꯤ ꯃꯈꯨꯠ ꯑꯗꯣ ꯐꯠ ꯁꯝꯂꯒ ꯋꯥꯁꯔꯨꯝꯗ ꯂꯥꯛꯇꯨꯅ ꯏꯟꯁꯤꯟꯈ꯭ꯔꯦ꯫ ꯂꯨꯆꯤꯡꯕꯁꯨ ꯑꯗꯨꯃꯛ ꯅꯥꯟꯅ ꯃꯆꯤꯟ ꯃꯌꯥ ꯁꯦꯡꯗꯣꯛꯇꯨꯅ ꯊꯣꯛꯂꯛꯏ, ꯑꯗꯨꯒ ꯐꯝꯊꯔꯛꯏ꯫ ꯂꯩꯆꯤꯜꯅ, "ꯏꯁꯩ ꯌꯥꯝ ꯁꯛꯈꯤꯗꯥꯏ? ꯍꯧꯖꯤꯛ ꯀꯟꯁꯔꯠ ꯇꯧꯗꯣꯏꯅꯤ, ꯍꯧꯔꯣ꯫" "ꯀꯩꯅꯣ ꯊꯦꯡꯂꯀꯥꯟꯁꯤꯗ?" "ꯉꯁꯥꯏ ꯃꯈꯩꯗꯤ ꯃꯁꯤꯒꯤ ꯋꯥꯈꯜꯁꯦ ꯈꯟꯗ꯭ꯔꯣ? ꯀꯔꯤꯒꯤ ꯊꯦꯡꯕ? ꯁꯛꯑꯣꯗꯅ, ꯌꯥꯝ ꯁꯛꯈꯤꯗꯥꯏꯅꯦ?" ꯂꯨꯆꯤꯡꯕ ꯒꯤꯇꯔ ꯑꯗꯣ ꯇꯥꯞ ꯄꯥꯏꯔꯒ ꯂꯩꯆꯤꯜꯒꯤ ꯃꯥꯏꯊꯣꯡꯗ ꯅꯛꯁꯤꯜꯂꯛꯇꯨꯅ ꯇꯞꯅ ꯈꯤꯡꯕ ꯍꯧꯔꯛꯏ꯫ ꯅꯪꯅ ꯃꯣꯃꯣꯟ ꯅꯣꯛꯄ ꯎꯔꯒ, ꯃꯀꯥ ꯂꯥꯝꯖꯩ ꯑꯩꯒꯤ ꯊꯃꯣꯏꯁꯤꯅ꯫ ꯅꯪꯅ ꯁꯥꯎꯕ ꯅꯇꯧ ꯎꯔꯒ ꯋꯥꯖꯔꯤꯕꯅꯤ ꯑꯩꯒꯤ ꯊꯃꯣꯏꯅ꯫ ꯂꯩꯆꯤꯜ ꯏꯀꯥꯏꯔ ꯃꯥꯜꯂꯦ, ꯐꯩꯖꯨꯞ ꯆꯤꯡꯈꯠꯈ꯭ꯔꯦ꯫ ꯂꯨꯆꯤꯡꯕꯁꯨ ꯊꯝꯈꯤꯗꯨꯅ ꯃꯥꯁꯨ ꯁꯨꯛꯂꯛꯏ꯫ ꯇꯞꯅ ꯀꯣꯟꯁꯨ ꯀꯣꯟꯕꯤꯈ꯭ꯔꯦ꯫ ꯅꯨꯡꯁꯤꯅ, ꯄꯥꯝꯃꯨꯅ꯫ ꯅꯨꯃꯤꯠ ꯑꯗꯨ ꯍꯧꯈꯤ, ꯃꯊꯪ ꯃꯊꯪ ꯍꯧꯈꯤ꯫ ꯃꯉꯥꯅꯤ ꯆꯥꯛꯀꯧꯕ ꯂꯣꯏꯈ꯭ꯔꯦ, ꯊꯥ ꯐꯥꯎꯕ ꯐꯥꯈ꯭ꯔꯦ꯫ ꯂꯩꯆꯤꯜꯒ ꯂꯨꯆꯤꯡꯒꯗꯤ ꯃꯔꯩ ꯇꯧꯅ ꯌꯥꯝꯅ ꯅꯨꯡꯁꯤꯅꯅ ꯂꯣꯏꯅꯈ꯭ꯔꯦ, ꯂꯩꯊꯣꯛ ꯄꯩꯁꯤꯟ ꯇꯧꯅꯗꯨꯅ꯫ ꯉꯁꯤꯁꯨ ꯂꯩꯆꯤꯜ ꯀꯥ ꯑꯗꯨꯗ ꯄꯩꯅ ꯐꯝꯂꯤ꯫ ꯂꯨꯆꯤꯡꯕꯅ, "ꯀꯩꯗꯧꯔꯦ?" "ꯀꯩꯁꯨꯝ ꯇꯧꯗꯦ꯫" "ꯀꯩꯗꯧꯔꯒꯦꯕ ꯄꯩꯔꯤꯗꯣ?" "ꯗꯗꯥꯅ ꯉꯔꯥꯡ ꯁꯥꯟꯅꯔꯤ ꯋꯥꯗꯣ ꯀꯩꯅꯣ? ꯑꯩ ꯌꯥꯝ ꯀꯞꯅꯤꯡꯉꯤꯀꯣ꯫" "ꯑꯦ, ꯑꯗꯨꯒꯤꯔꯣ? ꯑꯉꯥꯎꯕꯤꯁꯤꯗꯤ꯫ ꯅꯪꯕꯨ ꯑꯗꯨꯝ ꯌꯥꯏ ꯍꯥꯏꯈꯤꯗꯥꯏꯅꯦ?" "ꯑꯩꯁꯨ ꯃꯄꯥꯟꯗ ꯄꯨꯔꯒ ꯆꯠꯂꯣ꯫ ꯅꯪ ꯌꯥꯎꯗꯅ ꯑꯩ ꯏꯊꯟꯗ ꯀꯃꯥꯏꯅ ꯂꯩꯍꯧ ꯍꯥꯏꯕꯅꯣ?" "ꯅꯠꯇꯦꯅꯦ, ꯉꯥꯏꯈꯣꯕ꯫ ꯇꯥꯆꯧ ꯀꯔꯝꯕ ꯆꯠꯂꯣ ꯍꯥꯏꯅꯣ? ꯊꯥ 7ꯀꯤꯗꯣ ꯆꯠꯂꯣ ꯍꯥꯏꯔꯥ, ꯅꯠꯇ꯭ꯔꯒ ꯑꯍꯨꯝꯒꯤꯗꯣ?" "ꯅꯁꯥꯅ ꯈꯪꯗ꯭ꯔꯣ? ꯅꯪ ꯑꯩ ꯅꯨꯡꯁꯤꯗ꯭ꯔꯣ? ꯄꯨꯒꯗꯕꯅꯦ ꯑꯩ꯫" "ꯌꯥꯔꯁꯤ, ꯊꯥ 3ꯒꯤꯗꯣ ꯆꯠꯂꯨꯔꯒꯦ, ꯑꯗꯨꯒ ꯍꯟꯗꯛꯀ ꯂꯥꯛꯂꯗꯤ ꯅꯪ ꯄꯨꯔꯒꯦ, ꯌꯥꯔꯕ?" "ꯗꯥꯆꯧꯕ, ꯑꯗꯣ ꯑꯟꯗꯃꯥꯟ ꯑꯦꯟ ꯅꯤꯀꯣꯕꯔꯗ ꯆꯠꯅꯤ ꯍꯥꯏꯗꯣ ꯐ꯭ꯂꯥꯏꯠꯇ ꯆꯠꯅꯨ, ꯑꯩ ꯀꯤꯖꯩꯌꯦ꯫" "ꯑꯦ, ꯀꯩꯗ ꯆꯠꯇꯣꯏꯕ ꯑꯗꯨꯗꯤ?" "ꯁꯤꯗꯩ ꯆꯦꯟꯅꯥꯏꯗꯗꯤ ꯐ꯭ꯂꯥꯏꯠꯇ ꯆꯠꯂꯦꯗꯅ, ꯑꯗꯨꯒ ꯆꯦꯟꯅꯥꯏꯗꯩ ꯁꯤꯞꯇ ꯑꯣꯏꯅ ꯆꯠꯂꯣꯕ꯫" "ꯏꯁ, ꯅꯪꯅ ꯈꯪꯕꯤꯔꯤꯕ ꯑꯗꯨꯃꯥꯏꯅ ꯆꯠꯇꯣꯏꯅꯤ?" "ꯂꯥꯏꯁꯤꯒ ꯑꯩꯒ ꯋꯥꯈꯜꯂꯣꯟ ꯃꯥꯟꯅꯩꯕ꯫" ꯂꯩꯆꯤꯜ ꯑꯃꯨꯛ ꯅꯣꯛꯑꯝꯕ ꯐꯠ ꯍꯟꯖꯤꯟꯈꯤ, ꯃꯈꯨꯠ ꯑꯗꯣ ꯊꯦꯛꯇꯨꯅ꯫ "ꯅꯨꯃꯤꯠ 3ꯅꯤ ꯈꯛ ꯉꯥꯏꯔꯦ꯫" "ꯀꯩꯁꯨ ꯀꯨꯏꯗꯕꯅꯤꯗ, ꯐꯣꯟꯗ ꯑꯗꯨꯝ ꯄꯥꯎ ꯐꯥꯎꯅꯗꯣꯏꯁꯤꯗꯤ꯫" ꯃꯈꯥꯗꯩ ꯀꯧꯔꯛꯏ, "ꯏꯅꯝꯃ, ꯏꯃꯥꯅ ꯑꯝꯇ ꯂꯥꯛꯑꯣꯌꯦ, ꯇꯥꯃꯣ ꯅꯪꯁꯨ꯫" ꯑꯅꯤꯃꯛꯇꯨ ꯀꯨꯝꯊꯔꯛꯂꯤ, ꯃꯔꯩ ꯇꯧꯅꯗ꯫ ꯄꯨꯔꯅꯤꯃꯥꯅ, "ꯃꯧ, ꯁꯤꯗ ꯐꯝꯃꯨ꯫ ꯊꯧꯕꯥ, ꯅꯪꯁꯨꯅꯤ꯫" "ꯍꯣꯏ ꯏꯃꯥ, ꯀꯩ ꯍꯥꯏꯒꯦ ꯍꯥꯏꯕꯅꯣ ꯏꯃꯥ?" "ꯅꯪꯒꯤ ꯊꯕꯛꯇꯨꯅ ꯌꯥꯗ꯭ꯔꯒꯗꯤꯅꯦ, ꯅꯄꯥꯒ ꯑꯩꯒꯅ ꯃꯄꯥꯟꯗ ꯂꯝ ꯂꯩꯗꯨꯅ ꯄꯨꯂꯞ ꯍꯣꯡꯈ꯭ꯔꯁꯤꯅ ꯇꯥꯟꯅꯔꯝꯕꯅꯤ꯫" ꯂꯩꯆꯤꯜꯗꯤ ꯊꯃꯣꯏ ꯄꯦꯟꯅ ꯍꯔꯥꯎꯔꯦ꯫ ꯂꯨꯆꯤꯡꯁꯨꯅꯤ꯫ "ꯌꯥꯏꯌꯦ ꯏꯃꯥ, ꯑꯗꯨꯕꯨꯗꯤ꯫ ꯍꯟꯗꯛꯀꯤꯁꯤꯃꯗꯤ ꯑꯩ ꯆꯠꯂꯨꯔꯒꯦ, ꯀꯨꯏꯒꯗꯕ ꯅꯠꯇꯦꯗ꯫ ꯍꯜꯂꯛꯂꯒ ꯃꯊꯪꯒꯤ ꯊꯕꯛ ꯀꯧꯔꯛꯇ꯭ꯔꯤꯉꯩ ꯂꯩꯔꯁꯤ꯫" "ꯍꯟꯗꯛꯀꯤꯁꯦ ꯅꯪꯅꯕꯗꯤ ꯇꯧꯖꯕꯅꯤ ꯅꯄꯥ ꯑꯁꯤꯅ꯫ ꯑꯗꯨꯕꯨ ꯌꯥꯗꯦ꯫ ꯚꯔꯥꯗ ꯂꯩꯕꯕꯨꯗꯤ ꯌꯥꯕ, ꯌꯥꯗ ꯌꯥꯗ꯭ꯔꯒꯅ ꯄꯨꯟꯅ ꯚꯔꯥꯗ ꯂꯩꯔꯒ ꯂꯣꯏꯔꯦ꯫" "ꯍꯣꯏ ꯏꯃꯥ, ꯑꯩꯁꯨ ꯍꯧꯗꯣꯛꯀꯦ ꯇꯧꯔꯝꯃꯤ꯫" ꯂꯩꯆꯤꯜꯁꯨ ꯇꯞꯅ, "ꯏꯃꯥ, ꯃꯊꯪꯗꯤ ꯅꯪꯍꯟꯁꯦ꯫" "ꯀꯔꯤꯒꯤ ꯅꯪꯍꯜꯂꯣꯏ? ꯌꯥꯔꯦ, ꯌꯥꯔꯦ, ꯃꯧ, ꯆꯥꯛ ꯏꯁꯤꯡ ꯆꯥꯅꯅꯕ ꯇꯧꯔꯁꯤ꯫" "ꯍꯣꯏ, ꯏꯃꯥ꯫" ꯍꯥꯏꯔꯝꯗꯨꯅ ꯆꯥꯛꯈꯨꯝꯗ ꯆꯪꯈ꯭ꯔꯦ꯫ ꯂꯨꯆꯤꯡꯕꯁꯨ ꯆꯪꯒꯦ ꯇꯧꯏ꯫ ꯃꯃꯥꯅ, "ꯊꯣꯏꯕ, ꯏꯃꯧ ꯑꯁꯦ ꯃꯄꯤ ꯃꯔꯤꯛ ꯑꯃꯠꯇ ꯇꯥꯍꯟꯕ ꯌꯥꯔꯣꯏꯀꯣ꯫ ꯏꯃꯥꯅ ꯍꯥꯏꯔꯤꯕꯁꯤꯅꯤ꯫" "ꯑꯦ, ꯑꯩꯗꯤ ꯀꯩꯒꯤ ꯇꯥꯍꯟꯗꯣꯏꯕ? ꯑꯩꯈꯣꯏ ꯅꯇꯩ ꯅꯅꯥꯎꯅ ꯄꯨꯡꯈꯠ ꯈꯠꯅꯕꯗꯣ ꯑꯗꯨꯃꯥꯏꯅ ꯇꯧꯅꯤ ꯈꯜꯂꯨꯔꯕꯣ?" "ꯏꯍꯦ, ꯌꯦꯡꯉꯨꯅꯦ ꯑꯁꯦ꯫" ꯂꯨꯆꯤꯡꯕꯁꯨ ꯒꯝ ꯒꯝ ꯆꯠꯈ꯭ꯔꯦ꯫ ꯂꯩꯌꯥꯁꯨ ꯃꯣꯟꯗꯥ ꯅꯨꯡꯉꯥꯏꯅ ꯃꯈꯨꯠꯇꯒ ꯁꯣꯗꯣ ꯎꯪꯗꯨꯅ, "ꯂ, ꯂ, ꯂ꯫" "ꯏꯃꯥ, ꯆꯥꯛ ꯆꯥꯔꯁꯦ꯫" "ꯍꯩ, ꯃꯤꯔꯦꯝ, ꯃꯤꯔꯦꯝ ꯂꯦꯡꯕꯤꯔꯛꯑꯦ꯫ ꯅꯇꯩꯃꯅꯅꯦ ꯔꯦꯗꯤꯗ ꯊꯝꯂꯝꯂꯅꯤ ꯀꯣ꯫ ꯏꯁ, ꯃꯤꯔꯦꯝ ꯀꯥꯏ꯫" ꯍꯥꯏꯅ ꯆꯪꯈ꯭ꯔꯦ꯫ ꯆꯥꯛ ꯏꯁꯤꯡꯁꯨ ꯇꯣꯛꯂꯦ꯫ ꯅꯨꯃꯤꯗꯥꯡ ꯑꯣꯏꯔꯕꯅ ꯇꯨꯝꯅꯕ ꯇꯧꯅꯔꯕꯅꯤ꯫ ꯂꯩꯆꯤꯜꯁꯨ ꯐꯝ ꯊꯥꯗꯨꯅ ꯐꯣꯟꯗꯨ ꯄꯥꯏꯈꯤ꯫ ꯇꯅꯨꯒꯤ ꯁ꯭ꯇꯦꯇꯁ ꯑꯃ ꯂꯩꯔꯝꯃꯤ꯫ ꯂꯩꯆꯤꯜꯁꯨ ꯁꯠ ꯆꯪꯂꯗꯨꯅ ꯌꯦꯡꯂꯦ꯫ ꯈꯪꯄ꯭ꯔꯦꯛ ꯈꯪꯅ, "ꯏꯌꯥ, ꯐꯣꯟ ꯑꯝꯇ ꯇꯧꯒꯦ" ꯍꯥꯏꯗꯨꯅ ꯇꯧꯁꯤꯟꯈꯤ꯫ ꯇꯅꯨꯁꯨ ꯁꯠ ꯑꯗꯨꯝ ꯄꯥꯏꯔꯛꯏ꯫ "ꯀꯩꯗꯧꯔꯦ ꯏꯕꯦꯝꯃ?" ꯂꯩꯆꯤꯜ ꯁꯥꯎꯅ, "ꯏꯁ, ꯆꯥꯟꯁ ꯂꯧꯅꯕꯤꯒ ꯌꯥꯝ ꯍꯩꯅꯦ, ꯕꯦꯔꯥꯅꯤꯅ ꯅꯪꯗꯤ꯫ ꯅꯠꯇꯦꯕ, ꯀꯔꯤ ꯋꯥꯈꯜꯂꯣꯟꯅꯣ ꯍꯥꯏꯕꯅꯤꯗ, six love but first kiss ꯀꯥꯏꯅ꯫ ꯅꯃꯥꯏꯗꯣ ꯏꯀꯥꯏꯗꯦ, ꯑꯗꯨꯁꯨ ꯑꯩꯒꯤ ꯏꯄꯨꯔꯣꯏꯕꯒꯤ ꯃꯅꯥꯎ ꯑꯁꯤꯗ꯫ ꯑꯦ, ꯑꯗꯨꯏꯔꯣ ꯅꯪꯅ ꯁꯥꯎꯔꯤꯁꯦ? ꯀꯩꯗꯧꯋꯦꯒꯦ? ꯂꯣꯏ ꯇꯣꯛꯅꯔꯦ ꯏꯕꯦꯝꯃ꯫ ꯑꯩꯒ ꯆꯥꯟꯅꯕ ꯑꯃ ꯐꯪꯂꯕꯗꯣ ꯑꯗꯨꯅ ꯑꯗꯨꯝ ꯌꯥꯔꯦ꯫ ꯌꯥꯝ ꯊꯨꯅ ꯇꯣꯛꯑꯣ, ꯌꯦꯡꯅꯤꯡꯗꯦꯀꯣ꯫ ꯀꯩꯅꯣ, ꯗꯤꯃꯣꯀ꯭ꯔꯦꯁꯤ ꯆꯠꯄ ꯂꯩꯕꯥꯛꯅꯤ, ꯃꯤꯒꯤ ꯔꯥꯏꯠ ꯃꯥꯟꯅꯒꯨꯝꯁꯤꯀꯣ꯫ ꯑꯩ ꯅꯨꯄꯥꯗꯨꯗ ꯏꯋꯥ ꯑꯣꯏꯒꯦ ꯍꯥꯏꯈꯤꯕ꯭ꯔꯣ? ꯅꯪ ꯌꯥꯝ ꯍꯦꯜꯂꯦꯀꯣ꯫ ꯀꯥꯏꯗꯅꯣ ꯎꯅꯔꯤꯁꯦ?" "ꯍꯣꯇꯦꯜꯗ꯫" "ꯑꯣꯛꯇꯕꯤ, ꯈꯔ ꯀꯟꯅ ꯂꯥꯎ ꯀꯩꯅꯣ꯫ ꯏꯁ, ꯍꯣ, ꯏꯕꯣꯛꯀꯤꯅꯦ, ꯕꯣꯔꯥ ꯌꯣꯟꯕ ꯍꯣꯇꯦꯜꯗ, ꯈꯪꯂꯕ? ꯋꯥꯈꯜꯒꯗꯤ ꯑꯥ ꯌꯧꯏꯅꯦ꯫ ꯑꯦ, ꯑꯁꯨꯛ ꯅꯥꯟꯕ꯭ꯔꯣ? ꯅꯥꯜꯂꯤꯁꯤꯗꯤ꯫ ꯌꯥꯔꯦ, ꯊꯝꯃꯦ, ꯗꯥꯆꯧꯕ ꯆꯪꯂꯛꯑꯦ꯫" ꯍꯥꯏꯗꯨꯅ ꯀꯛꯈ꯭ꯔꯦ꯫ ꯑꯗꯨꯒ ꯒꯦꯝꯂ ꯀꯩꯅꯣ ꯁꯥꯟꯅꯗꯨꯅ ꯂꯩ꯫ ꯂꯨꯆꯤꯡꯕ ꯐꯗꯤ ꯑꯗꯨꯅ ꯃꯃꯥꯏ ꯑꯗꯨ ꯇꯩꯊꯣꯛꯂꯒ, "ꯋꯥꯏꯗ ꯊꯣꯏ, ꯑꯍꯤꯡꯒꯁꯦ ꯇꯨꯝꯗꯧ ꯇꯜꯂꯕꯅꯤ꯫ ꯃꯇꯝꯁꯦ ꯍꯧꯈꯤꯅꯤ ꯈꯟꯕꯗ꯫ ꯇꯨꯝꯃꯨꯔꯅꯨ ꯑꯗꯨꯗꯤ꯫ ꯑꯦ, ꯁꯤꯔꯣꯏꯗ꯭ꯔꯣ?" ꯂꯩꯆꯤꯜꯅ ꯐꯣꯟ ꯑꯗꯨ ꯑꯗꯨꯝ ꯃꯦꯠꯂꯒ ꯂꯩꯕꯗꯨꯗ ꯂꯨꯆꯤꯡꯕꯅ, "ꯑꯣ, ꯑꯩꯉꯣꯟꯗ ꯑꯦꯇꯦꯟꯁꯟ ꯄꯤꯕꯤꯗꯕꯩ ꯃꯑꯣꯡꯅꯤꯅꯦ꯫ ꯍꯥꯏꯗꯣꯏꯗꯣ ꯑꯗꯨꯝ ꯍꯥꯏꯕꯤꯌꯨ, ꯑꯩ ꯀꯔꯤꯝ ꯍꯥꯏꯗꯦꯀꯣ꯫" ꯐꯣꯟ ꯑꯗꯨ ꯇꯥꯞ ꯂꯥꯛꯈ꯭ꯔꯦ꯫ "ꯄꯥꯏꯍꯜꯂꯣꯏ, ꯈꯪ꯫ ꯀꯩꯅꯣ ꯗꯥꯆꯧ, ꯐꯥꯒꯤꯔ ꯑꯩꯅ ꯇꯧꯔꯤꯁꯦ?" "ꯒꯦꯝ ꯁꯥꯟꯅꯕꯁꯦ ꯐꯥꯒꯤ ꯅꯠꯇ꯭ꯔꯗꯤ ꯀꯩꯅꯣ?" "ꯗꯥꯆꯧ, ꯑꯩ ꯇꯨꯝꯃꯒꯦ꯫" ꯃꯈꯣꯟ ꯇꯞꯊꯅ ꯍꯥꯏꯔꯛꯄꯅꯤ꯫ "ꯊꯣꯏ꯫" ꯇꯞꯅ ꯀꯧꯖꯔꯛꯄꯅꯤ, ꯑꯗꯨꯕꯨ ꯂꯩꯆꯤꯜ ꯂꯨꯆꯤꯡꯕꯅ ꯍꯪꯆꯤꯠ ꯆꯠꯈ꯭ꯔꯅꯤ ꯍꯥꯏꯕ ꯑꯗꯨꯗꯗꯤ ꯃꯊꯋꯥꯏ ꯑꯗꯣ ꯅꯨꯡꯉꯥꯏꯖꯗꯕꯅ ꯇꯧꯖꯔꯤꯕꯅꯤ꯫ ꯅꯨꯃꯤꯠ ꯑꯗꯨꯁꯨ ꯑꯗꯨꯃꯛ ꯍꯧꯈ꯭ꯔꯦ꯫ ꯂꯩꯆꯤꯜ ꯃꯁꯥ ꯑꯗꯨ ꯁꯦꯡꯗꯣꯛꯄ ꯂꯣꯏꯔꯒ ꯆꯥꯛꯈꯨꯝꯗ ꯆꯥ ꯂꯣꯟꯗꯨꯅ ꯃꯥꯒꯤ ꯗꯥꯆꯧꯒꯤꯗꯃꯛ ꯃꯊꯛꯇ ꯆꯥ ꯄꯨꯔꯛꯂꯤ꯫ ꯇꯨꯝꯂꯤꯕ ꯃꯥꯒꯤ ꯗꯥꯆꯧꯕꯨ ꯌꯦꯡ ꯀꯧꯔꯛꯏ꯫ "ꯗꯥꯆꯧ, ꯇꯥꯕ꯭ꯔꯥ?" ꯂꯨꯆꯤꯡꯕꯁꯨ ꯇꯨꯝꯂꯝꯕꯗꯩ ꯈꯨꯝꯂꯛꯏ꯫ "ꯆꯥꯁꯦ꯫ ꯍꯛꯆꯥꯡ ꯁꯦꯡꯗꯣꯛꯄꯤꯔꯨꯔꯣ꯫ ꯉꯁꯤꯗꯣ ꯂꯥꯏ ꯈꯨꯔꯨꯝꯕ ꯆꯠꯁꯦꯕ꯫" ꯂꯨꯆꯤꯡꯕ ꯍꯧꯒꯠꯂꯛꯂꯦ꯫ "ꯑꯩꯈꯣꯏꯅꯤꯇꯪꯂꯣ?" "ꯏꯃꯥꯍꯣꯏꯒ ꯆꯠꯁꯦ꯫" "ꯍꯣꯏ, ꯍꯣꯏ, ꯆꯥꯗꯣ ꯄꯤꯔꯛꯑꯣ ꯁꯤꯗ꯫" "ꯅꯌꯥ ꯍꯥꯟꯅ ꯁꯦꯡꯅꯨꯀꯣ ꯆꯣ꯫" "ꯌꯥ ꯁꯦꯡꯗ꯭ꯔꯁꯨ ꯊꯛꯄ ꯌꯥꯏ, ꯀꯩꯗꯧꯔꯒꯦ?" ꯍꯥꯏꯗꯨꯅ ꯆꯥꯗꯣ ꯂꯧꯔꯒ ꯊꯛꯆꯤꯜꯂꯤ꯫ ꯂꯩꯆꯤꯜ ꯄꯩꯊꯣꯛꯂꯒ, "ꯁꯠ ꯂꯣꯏꯁꯤꯟꯕꯤꯔꯛꯑꯣ, ꯆꯥꯛ ꯆꯥꯗ꯭ꯔꯤꯉꯩꯗ ꯆꯠꯇꯧꯅꯤ꯫" ꯍꯥꯏꯔꯝꯂꯒ ꯂꯩꯆꯤꯜ ꯊꯣꯛꯈ꯭ꯔꯦ꯫ ꯂꯨꯆꯤꯡꯕꯁꯨ ꯃꯣꯃꯣꯟ ꯅꯣꯛꯂꯝꯗꯨꯅ ꯋꯥꯁꯔꯨꯝꯗ ꯆꯪꯈ꯭ꯔꯒ ꯃꯁꯥ ꯃꯎ ꯁꯦꯡꯗꯣꯛꯇꯨꯅ ꯊꯣꯛꯂꯛꯂꯤ꯫ ꯏꯃꯨꯡꯒꯤ ꯃꯤꯁꯤꯡ ꯑꯗꯨ ꯂꯥꯏ ꯈꯣꯏꯔꯝꯕ ꯆꯠꯅꯅꯕꯅꯤ ꯍꯥꯏꯗꯨꯅ ꯂꯣꯏꯁꯤꯟꯅꯕ ꯍꯧꯔꯛꯏ꯫ ꯂꯩꯆꯤꯜꯅ, "ꯗꯥꯆꯧ, ꯁꯤꯁꯦ ꯁꯦꯠꯂꯣ, ꯑꯩꯅ ꯌꯥꯝ ꯐꯖꯗꯧ ꯃꯥꯟꯕ, ꯅꯪꯉꯣꯟꯗ ꯄꯛꯅꯤ꯫" "ꯍꯥ, ꯄꯤꯔꯛꯑꯣꯁꯦ, ꯁꯦꯠꯇꯣꯛꯁꯤ ꯉꯥꯏꯗꯅ꯫" "ꯅꯨꯄꯥ ꯅꯪꯅ ꯍꯦꯟꯅ ꯃꯣꯟꯈ꯭ꯔꯦ ꯍꯥꯏ ꯋꯥꯅꯤ꯫ ꯌꯦꯡꯉꯨ ꯇꯨ, ꯑꯩꯈꯣꯏꯗꯤ ꯂꯣꯏꯔꯕꯅꯤ꯫" ꯂꯨꯆꯤꯡꯕ ꯃꯈꯨꯠ ꯑꯗꯨꯅ ꯅꯨꯄꯤ ꯃꯍꯥꯛꯅ ꯌꯥꯜꯂꯤꯕ ꯐꯤ ꯑꯗꯣ ꯇꯥꯞ ꯃꯨꯟꯈ꯭ꯔꯦ꯫ ꯃꯤꯅꯨꯡꯁꯤ ꯂꯩꯇ꯫ ꯂꯩꯆꯤꯜꯁꯨ ꯁꯨꯛꯑꯒ, "ꯃꯤ ꯐꯖꯅ ꯏꯜꯂꯤꯀꯥꯟꯁꯤꯗ ꯀꯩꯅꯣ ꯗꯥꯆꯧ? ꯄꯤꯔꯛꯑꯣ, ꯉꯥꯎꯁꯤꯟꯅꯅꯨꯀꯣ꯫ ꯑꯩꯅ ꯍꯥꯟꯗꯣꯏꯅꯦ, ꯑꯁ, ꯌꯥꯝ ꯇꯜꯂꯤꯀꯣ꯫ ꯄꯤꯔꯛꯑꯣ ꯍꯥꯏꯕꯅꯦ, ꯄꯤꯔꯛꯑꯣ ꯍꯥꯏꯕꯅꯤꯀꯣ" ꯍꯥꯏꯗꯨꯅ ꯂꯨꯆꯤꯡꯕꯗꯩ ꯃꯨꯟꯅꯕ ꯂꯥꯛꯅꯩ꯫ ꯂꯨꯆꯤꯡꯕꯁꯨ ꯃꯅꯤꯡ ꯍꯟꯕ ꯑꯗꯨꯗ ꯋꯥꯜ ꯑꯗꯨꯗ ꯕꯣꯞ ꯊꯣꯝꯖꯤꯟꯗꯨꯅ ꯉꯥꯈ꯭ꯔꯦ꯫ ꯂꯩꯆꯤꯜꯁꯨ ꯐꯤ ꯑꯗꯨ ꯂꯥꯝꯈꯠꯄꯒ ꯂꯨꯆꯤꯡꯕꯅ ꯃꯈꯨꯠ ꯑꯗꯨꯅ ꯃꯅꯤꯡꯗ ꯈꯪꯀꯣꯟ ꯀꯣꯟꯁꯤꯜꯂꯛꯏ꯫ "ꯗꯥꯆꯥꯎ, ꯊꯦꯡꯅꯕ ꯊꯕꯛ ꯇꯧꯕꯤꯔꯅꯨꯕ꯫" ꯑꯗꯨꯝꯅ ꯂꯩꯔꯤꯉꯩ ꯇꯟꯖꯥꯗꯨꯗ ꯏꯔꯤꯛ ꯏꯈꯠ ꯈꯠꯅ ꯊꯣꯡ ꯑꯗꯣ ꯈꯪꯍꯥꯡ ꯍꯥꯡꯗꯣꯔꯛꯏ꯫ "ꯏꯅꯝꯃ!" "ꯍꯣꯏ ꯃꯥ, ꯁꯤꯔꯦ ꯃꯤ, ꯊꯣꯡ ꯂꯣꯟꯁꯤꯟꯕ ꯌꯥꯗ꯭ꯔꯣ?" ꯍꯥꯏꯅ ꯐꯠ ꯂꯩꯊꯣꯛꯈ꯭ꯔꯦ꯫ ꯂꯨꯆꯤꯡꯕꯁꯨ ꯐꯤ ꯑꯗꯣ ꯅꯨꯄꯤ ꯑꯗꯨꯗ ꯁꯠ ꯁꯤꯟꯅꯔꯝꯃꯒ ꯃꯥꯒꯤ ꯃꯐꯤ ꯃꯔꯣꯜ ꯄꯥꯏꯔꯒ ꯅꯥꯀꯟ ꯑꯃꯗ ꯆꯪꯈ꯭ꯔꯦ꯫ ꯂꯩꯆꯤꯜ ꯃꯆꯤꯟꯒ ꯃꯃꯤꯠꯀ ꯄꯨꯂꯞ ꯂꯨꯆꯤꯡꯕꯗ ꯄꯩꯔꯝꯂꯒ, "ꯏꯔꯤꯛ, ꯂꯣꯏꯔꯦ ꯂꯥꯛꯑꯣ꯫" ꯏꯔꯤꯛꯁꯨ ꯏꯀꯥꯏꯔꯞ, "ꯍꯥ, ꯍꯣꯏ ꯏꯅꯝꯃ꯫" ꯃꯈꯥꯗ ꯃꯈꯣꯏ ꯄꯨꯂꯞ ꯂꯩꯔꯔꯦ꯫ ꯂꯨꯆꯤꯡꯕꯅ ꯑꯃ, ꯂꯣꯌꯥꯅ ꯑꯃ ꯊꯧꯗꯨꯅ ꯄꯨꯂꯞ ꯂꯥꯏ ꯈꯨꯔꯨꯝꯕ ꯂꯥꯛꯂꯤ꯫ ꯂꯣꯌꯥꯅ ꯊꯧꯕ ꯒꯥꯔꯤ ꯑꯗꯨꯗꯅ ꯏꯔꯤꯛ, ꯃꯃꯥ ꯑꯅꯤꯃꯛ ꯇꯣꯡꯕꯅꯤ꯫ ꯂꯩꯆꯤꯜꯒ ꯂꯨꯆꯤꯡꯕꯒꯗꯤ ꯅꯨꯡꯉꯥꯏꯅ ꯊꯥꯗꯣꯛꯂꯤ ꯃꯊꯟꯅꯇ꯫ ꯂꯨꯆꯤꯡꯕ ꯍꯧꯔꯛꯂꯤ ꯋꯥꯔꯤ꯫ "ꯏꯔꯥꯡ ꯐꯕꯤ ꯅꯪꯅ ꯇꯧꯕꯗꯩ ꯂꯣꯏ ꯆꯣꯞꯄꯦꯗꯅ꯫" ꯂꯩꯆꯤꯜ ꯃꯤꯠ ꯃꯅꯥꯒ ꯂꯥꯎꯊꯣꯛꯂꯒ, "ꯀꯔꯤ?" ꯗꯥꯆꯧꯕꯅ ꯏꯈꯠ ꯈꯠꯂꯒ, "ꯌꯦꯡꯅꯤꯡꯗꯦ, ꯒꯥꯔꯤ ꯊꯧꯐꯝ ꯊꯣꯛꯄꯗꯣ ꯇꯨꯃꯤꯟꯅ ꯊꯧ꯫ ꯑꯩꯕꯨꯅꯦ ꯌꯥꯝ ꯁꯥꯎꯍꯜꯂꯛꯀꯅꯨ꯫" "ꯑꯦ, ꯁꯥꯎꯔꯤꯔꯣ ꯉꯁꯥꯏꯗꯩ ꯅꯪꯗꯤ?" "ꯁꯥꯎꯗꯦ, ꯑꯩ ꯀꯩꯝ ꯁꯥꯎꯖꯗꯦꯀꯣ꯫" ꯁꯣꯝꯗꯅ ꯄꯨꯔꯅꯤꯃꯥ ꯈꯖꯤꯛ ꯅꯨꯡꯉꯥꯏꯇ, "ꯊꯥ 2 ꯏꯃꯧꯁꯦ ꯏꯆꯥꯒ ꯅꯤꯡꯊꯤꯅ ꯂꯩꯕ ꯐꯪꯂꯣꯏꯗꯧꯔꯤꯗ꯫ ꯑꯩꯅ ꯀꯔꯤꯒꯤ ꯏꯆꯥꯁꯦ ꯑꯥꯔꯃꯤ ꯑꯣꯏꯍꯟꯅꯤꯡꯂꯨꯔꯕꯅꯣ? ꯈꯪꯗ꯭ꯔꯦꯗ꯫" ꯂꯣꯌꯥꯅ, "ꯏꯃꯥ, ꯌꯥꯔꯦ꯫ ꯊꯥ 2-3ꯈꯛ ꯆꯠꯄ ꯑꯗꯨꯕꯨ ꯏꯇꯩꯃꯒꯤꯁꯨ ꯑꯩꯈꯣꯏ ꯃꯌꯥꯝ ꯑꯃ ꯂꯩꯔꯤꯁꯤꯅꯤ꯫ ꯑꯗꯨ ꯑꯣꯏꯔꯕꯁꯨ ꯂꯨꯍꯣꯡꯂꯛꯄ, ꯁꯥꯒꯩ ꯍꯣꯡꯂꯛꯄ ꯀꯨꯏꯗ꯭ꯔꯤꯕꯅꯤꯅꯦ꯫ ꯀꯔꯝꯕ ꯅꯨꯄꯤ ꯑꯃꯅ ꯅꯨꯡꯉꯥꯏꯒꯗꯧꯔꯤꯕꯅꯣ?" "ꯍꯣꯏ ꯏꯃꯥ, ꯅꯪꯅ ꯉꯝꯃꯦ꯫ ꯑꯩꯈꯣꯏꯗꯤ ꯅꯨꯄꯥ ꯑꯣꯏꯔꯨꯕꯅꯤꯅꯅꯦ, ꯅꯨꯄꯤꯒꯤ ꯊꯃꯣꯏꯒꯤꯒꯅꯦ ꯋꯥ ꯑꯃꯠꯇ ꯈꯪꯕ ꯉꯝꯖꯗ꯭ꯔꯦ꯫" ꯃꯈꯣꯏ ꯄꯨꯂꯞ ꯂꯥꯏ ꯈꯨꯔꯨꯝꯐꯝ ꯑꯗꯨꯗ ꯌꯧꯔꯛꯂꯗꯨꯅ ꯀꯨꯝꯊꯅꯔꯛꯂꯤ꯫ ꯆꯪꯅꯔꯛꯇꯨꯅ ꯈꯨꯔꯨꯝꯕ ꯍꯧꯔꯦ꯫ ꯂꯩꯆꯤꯜꯒ ꯂꯨꯆꯤꯡꯒꯁꯨ ꯇꯞꯅ ꯐꯝꯊꯔꯛꯏ꯫ ꯂꯩꯆꯤꯜ ꯃꯈꯨꯠ ꯑꯅꯤ ꯑꯗꯨ ꯅꯤꯡꯊꯤꯅ ꯂꯣꯜꯂꯒ ꯃꯃꯤꯠ ꯑꯅꯤ ꯆꯦꯖꯦꯠꯅ ꯎꯏꯁꯤꯟꯗꯨꯅ ꯈꯨꯔꯨꯝꯈ꯭ꯔꯦ꯫ ꯂꯨꯆꯤꯡꯕ ꯅꯣꯛꯐꯦꯠ ꯇꯧꯅ ꯂꯩꯆꯤꯜꯕꯨ ꯌꯦꯡꯖꯩ꯫ ꯂꯩꯆꯤꯜꯒꯤ ꯄꯨꯛꯅꯤꯡꯗ ꯁꯣꯟꯖꯕ ꯋꯥꯍꯩ ꯑꯗꯨꯗꯤ, "ꯍꯦ ꯏꯁꯣꯔ ꯏꯕꯨꯡꯉꯣ, ꯅꯅꯥꯏ ꯑꯣꯏꯕꯤ ꯑꯩꯍꯥꯛꯅ ꯅꯐꯝꯗꯒꯤ ꯅꯤꯖꯔꯤ, ꯑꯩꯒꯤ ꯈꯣꯡꯂꯣꯏ ꯑꯣꯏꯔꯤꯕ ꯃꯍꯥꯛꯁꯦ ꯑꯁꯣꯏ ꯑꯄꯟ ꯑꯃꯠꯇ ꯌꯥꯎꯍꯟꯕꯤꯒꯅꯨꯀꯣ꯫ ꯑꯩꯈꯣꯏ ꯑꯅꯤꯕꯨ ꯁꯦꯠꯄꯤꯒꯅꯨ꯫" ꯃꯁꯤꯗ ꯅꯠꯇ ꯅꯤꯖꯈꯤ ꯃꯌꯥꯝ ꯑꯃ꯫ ꯂꯨꯆꯤꯡꯗꯤ ꯂꯩꯆꯤꯜꯗꯒꯤ ꯃꯤꯠꯐꯝ ꯍꯣꯡꯕ ꯉꯝꯗ ꯑꯗꯨꯃꯛ ꯌꯦꯡꯂꯗꯨꯅ ꯂꯩ꯫ ꯂꯩꯆꯤꯜ ꯃꯍꯥꯛꯁꯨ ꯇꯞꯅ ꯃꯤꯠꯂꯨ ꯑꯅꯤ ꯑꯗꯣ ꯄꯥꯡꯂꯛꯏꯗꯣ꯫ ꯇꯞꯅ ꯂꯩꯊꯣꯔꯛꯄꯗ ꯂꯨꯆꯤꯡꯕꯅ ꯃꯃꯤꯠ ꯑꯅꯤ ꯑꯗꯣ ꯀꯨꯞꯇ ꯃꯥꯒꯤ ꯃꯥꯏꯊꯣꯡ ꯑꯗꯨꯕꯨ ꯌꯦꯡꯂꯝꯕꯗꯣ ꯎꯕꯗ ꯏꯀꯥꯏꯅ ꯁꯝꯅꯥ ꯃꯔꯨ ꯑꯃ ꯑꯅꯤ ꯑꯗꯣ ꯃꯈꯨꯠ ꯑꯗꯨꯅ ꯅꯥꯔꯣꯝꯗ ꯌꯦꯞꯁꯤꯟꯗꯨꯅ ꯍꯧꯒꯠꯂꯛꯂꯤ꯫ ꯂꯨꯆꯤꯡꯕꯗꯤ ꯊꯃꯣꯏ ꯑꯗꯨꯗ ꯅꯨꯡꯁꯤꯕꯅ ꯄꯥꯈ꯭ꯔꯦ ꯅꯨꯄꯤ ꯑꯗꯨꯒꯤ ꯇꯌꯤꯡ ꯇꯌꯤꯡꯕ ꯃꯥꯏꯊꯣꯡ ꯑꯗꯨꯅ꯫ ꯃꯣꯟ ꯃꯤꯅꯣꯛ ꯑꯗꯨꯗꯤ ꯃꯥꯡꯗ ꯇꯞꯅ ꯂꯩꯆꯤꯜ ꯃꯍꯥꯛꯀꯤ ꯃꯇꯨꯡ ꯏꯟꯅꯔꯛꯏ꯫ ꯂꯨꯆꯤꯡꯕ ꯊꯝꯕꯥꯜ ꯑꯃꯁꯨ ꯃꯈꯨꯠ ꯑꯗꯨꯅ ꯄꯥꯏꯔꯛꯇꯨꯅ ꯃꯅꯤꯡꯗꯩ ꯇꯞꯅ, "ꯇꯥꯕ꯭ꯔꯥ?" ꯂꯩꯆꯤꯜ ꯃꯍꯥꯛꯁꯨ ꯇꯞꯅ ꯑꯣꯟꯊꯣꯔꯛꯏ꯫ ꯂꯨꯆꯤꯡꯅ, "ꯁꯦ꯫" ꯂꯩꯆꯤꯜ ꯅꯣꯛꯇꯨꯅ, "ꯅꯪ ꯀꯅꯥꯅꯣ? ꯆꯠꯂꯨꯀꯣ ꯑꯥꯗ!" "ꯑꯦ, ꯀꯩ ꯍꯥꯏꯕꯗꯨꯅ? ꯂꯩꯁꯥꯕꯤ ꯁꯥꯔꯒ ꯆꯠ ꯂꯩꯔꯅꯨꯀꯣ, ꯌꯥꯔꯦ꯫" "ꯁꯥꯈꯤꯅꯤ ꯑꯩꯗꯤ, ꯁꯥꯅꯤ, ꯀꯩꯗꯧꯒꯦ ꯍꯥꯏꯕꯅꯣ? ꯃꯁꯤ, ꯃꯁꯤ꯫" ꯍꯥꯏꯗꯨꯅ ꯈꯖꯤꯛ ꯀꯟꯅ ꯊꯥꯡꯁꯤꯜꯂꯤ ꯈꯣꯡꯊꯥꯡ꯫ ꯂꯩꯆꯤꯜ ꯃꯅꯤꯡ ꯑꯣꯟꯊꯣꯔꯛꯇꯨꯅ ꯈꯖꯤꯛ ꯊꯨꯅ ꯒꯝ ꯒꯝ ꯊꯥꯡꯀꯠꯂꯤ꯫ ꯈꯪꯍꯧꯗꯦ, ꯅꯨꯄꯥ ꯑꯃꯗ ꯇꯣꯝ ꯋꯥꯏꯁꯤꯟꯈꯤꯕ꯫ ꯅꯨꯄꯥ ꯑꯗꯨꯁꯨ ꯅꯨꯄꯤ ꯑꯗꯨꯅ ꯇꯨꯈꯤꯗꯅꯕ ꯃꯈꯨꯠ ꯑꯗꯨꯅ ꯃꯄꯨ ꯄꯥꯜꯂꯕꯤ ꯃꯍꯥꯛꯀꯤ ꯈꯨꯖꯦꯡ ꯇꯥꯞ ꯄꯥꯏ꯫ ꯇꯞꯅꯁꯨ ꯃꯈ꯭ꯋꯥꯡ ꯑꯗꯨꯗ ꯀꯣꯟꯈ꯭ꯔꯦ꯫ ꯂꯨꯆꯤꯡꯕ ꯃꯀꯣꯛ ꯑꯗꯨꯗ ꯐꯨꯡ ꯂꯥꯎꯅ ꯏ ꯍꯥꯏꯒꯠꯂꯛꯏ꯫ ꯄꯥꯏꯔꯝꯕ ꯊꯝꯕꯥꯜꯒ ꯃꯈꯥꯗ ꯊꯥꯗꯗꯨꯅ ꯒꯝ ꯒꯝ ꯆꯪꯁꯤꯜꯂꯛꯈ꯭ꯔꯦ꯫ ꯂꯨꯆꯤꯡꯕꯁꯨ ꯈꯟꯊꯍꯧꯗꯕ ꯍꯥꯏꯕꯗꯨꯅꯤ꯫ ꯅꯨꯄꯥ ꯑꯗꯨꯕꯨ ꯂꯥꯛꯇꯨꯅ ꯏꯟꯈꯤ꯫ ꯂꯩꯆꯤꯜꯁꯨ ꯃꯥꯅ ꯐꯠ ꯆꯤꯡꯁꯤꯜꯂꯤ꯫ ꯅꯨꯄꯥꯗꯣ ꯉꯛꯅ, "ꯑꯦ, ꯀꯩꯅꯣ? ꯅꯪꯅ ꯇꯥꯞ ꯇꯥꯞ ꯁꯣꯛꯂꯤꯕ ꯅꯨꯄꯤꯁꯦ ꯀꯅꯥꯅꯣ ꯈꯪꯕ꯭ꯔꯥ? ꯅꯪꯅ ꯍꯦꯛꯇ ꯇꯥꯞ ꯇꯥꯞ ꯁꯣꯛꯄ ꯌꯥꯕ ꯃꯤꯔꯥ ꯃꯥꯁꯦ?" "ꯑꯦ, ꯑꯩꯗꯤ ꯃꯥꯅ ꯇꯨꯈꯤꯅꯤ ꯍꯥꯏꯕꯒꯤ ꯐꯥꯕꯅꯦ, ꯁꯤꯗ ꯀꯩ ꯂꯥꯟꯒꯦ?" "ꯂꯥꯜꯂꯦ, ꯅꯪꯅ ꯌꯥꯝ ꯊꯤꯅ ꯂꯥꯜꯂꯦꯀꯣ꯫ ꯅꯨꯄꯤꯁꯦ ꯃꯄꯨ ꯄꯥꯜꯂꯕꯅꯦ꯫" "ꯑꯗꯨꯗꯤ ꯌꯨꯝꯗ ꯌꯣꯠꯂꯤ ꯊꯥꯔꯒ ꯊꯨꯔꯒ ꯊꯝꯂꯣꯗꯅ꯫ ꯅꯪꯒꯤ ꯅꯨꯄꯤꯅꯤ, ꯀꯅꯥ ꯑꯃꯠꯇꯅ ꯁꯣꯛꯄ ꯌꯥꯔꯣꯏ ꯍꯥꯏꯔꯗꯤ꯫ ꯀꯔꯤ ꯍꯥꯏꯕ ꯅꯪꯒꯤꯗꯣ? ꯑꯃꯨꯛꯀ ꯍꯥꯏꯔꯛꯎꯅꯦ꯫ ꯑꯉꯥꯎꯕꯁꯦ ꯂꯝꯕꯤꯗꯁꯨ ꯆꯠꯂꯕꯣꯏꯔꯦ꯫ ꯍꯥꯏꯗꯨꯅ ꯑꯣꯟꯊꯣꯛꯂꯒ ꯆꯠꯄ ꯍꯧꯈ꯭ꯔꯕꯅꯤ꯫ ꯆꯥꯛꯈꯤꯕ, ꯀꯥꯈꯤꯕ ꯃꯥꯒꯤ ꯖꯦꯂꯦꯁ ꯑꯗꯨꯅ ꯅꯨꯄꯥ ꯑꯗꯨꯗ ꯃꯅꯤꯡꯗ ꯍꯦꯛꯇ ꯂꯥꯛꯇꯅ ꯏꯟꯈꯤ꯫ ꯅꯨꯄꯥ ꯑꯗꯨꯁꯨ ꯁꯦꯝ ꯁꯥꯍꯧꯗꯕꯅ ꯃꯃꯥꯡꯗ ꯎꯞꯀ꯭ꯔꯥꯡꯅꯔꯒ ꯇꯨꯈ꯭ꯔꯦ꯫ ꯂꯩꯆꯤꯜꯅ, "ꯗꯥꯆꯥꯎ!" ꯐꯠꯇꯕ ꯃꯐꯝꯗ ꯆꯠꯍꯟꯅꯤꯡꯂꯨꯗꯦ ꯃꯍꯥꯛ ꯑꯗꯣ꯫ ꯐꯠꯇꯕ ꯃꯐꯝꯁꯤꯡꯗꯒꯤ ꯆꯤꯡꯂꯒꯁꯨ ꯄꯨꯔꯛꯀꯅꯤ꯫ ꯂꯩꯆꯤꯜꯅ ꯃꯤ ꯈꯠꯅꯍꯟꯅꯤꯡꯗꯕꯩ ꯀꯧꯈꯤ꯫ ꯅꯨꯄꯥ ꯑꯗꯨꯁꯨ ꯁꯥꯎꯅ ꯐꯨꯛ ꯍꯧꯒꯠꯂꯒ, "ꯅꯪꯒꯤꯁꯤꯗꯤ ꯑꯩꯕꯨ ꯎꯁꯤꯠꯇꯕꯅꯤ꯫" ꯑꯗꯨꯕꯨ ꯂꯩꯆꯤꯜꯅ ꯁꯠ ꯆꯪꯁꯤꯟ, "ꯂꯥꯟꯈ꯭ꯔꯦ, ꯁꯥꯎꯕꯤꯔꯅꯨ꯫ ꯃꯥꯒꯤ ꯃꯍꯨꯠꯇ ꯑꯩꯅ ꯍꯥꯏꯖꯔꯤ, ꯍꯟꯅ ꯍꯟꯅ ꯍꯥꯏꯖꯔꯤ, ꯂꯥꯟꯈ꯭ꯔꯦ ꯑꯩꯈꯣꯏ꯫" "ꯐꯔꯦ, ꯃꯇꯨꯡ ꯑꯁꯤꯒꯨꯝꯕ ꯊꯕꯛ ꯑꯁꯦ ꯇꯧꯍꯟꯒꯅꯨ꯫" ꯍꯥꯏꯔꯝꯂꯒ ꯅꯨꯄꯥ ꯑꯗꯨ ꯆꯠꯈ꯭ꯔꯦ꯫ ꯂꯩꯆꯤꯜ ꯃꯍꯥꯛꯁꯨ ꯍꯧꯖꯤꯛꯇꯗ ꯁꯥꯎꯔꯞ, "ꯇꯜꯂꯦ ꯅꯪ ꯇꯁꯦꯡꯅ꯫ ꯁꯤꯕꯨ ꯑꯩꯒꯤ ꯏꯔꯥꯜꯂꯣ? ꯍꯥ? ꯇꯥꯅꯤꯡꯗꯦ!" ꯍꯥꯏꯔꯝ ꯒꯝ ꯒꯝ ꯆꯠꯈ꯭ꯔꯦ꯫ ꯂꯨꯆꯤꯡꯁꯨ ꯇꯥꯟꯅꯕꯣꯏ ꯀꯩꯕꯣꯏ ꯆꯦꯟꯁꯤꯜꯂꯥꯛꯄꯗ ꯃꯃꯥꯒ ꯃꯆꯟꯒꯁꯨ ꯉꯥꯏꯔꯗꯨꯅ ꯂꯩꯔꯝꯃꯤ꯫ ꯏꯔꯤꯛꯅ, "ꯇꯥꯃꯣ, ꯆꯠꯂꯁꯦ꯫" "ꯀꯩꯅꯣ, ꯂꯣꯌꯥꯒ ꯍꯜꯂꯣꯏꯗ꯭ꯔꯣ?" "ꯊꯕꯛ ꯑꯃ ꯂꯩꯔꯦꯅ ꯆꯠꯈ꯭ꯔꯦ꯫" "ꯇꯜꯂꯤꯍꯦ ꯑꯋꯣꯏꯕ, ꯑꯗꯨꯒꯤ ꯑꯉꯥꯡ ꯍꯥꯏꯁꯤꯅꯤ꯫ ꯂꯥꯛꯑꯣ꯫" ꯍꯥꯏꯔꯝꯂꯒ ꯒꯥꯔꯤꯗ ꯀꯥꯈ꯭ꯔꯦ꯫ ꯂꯩꯆꯤꯜ ꯃꯅꯤꯡꯗ ꯃꯃꯥꯒ ꯇꯣꯡꯂꯤ꯫ ꯏꯔꯤꯛꯅ ꯃꯥꯡꯗ ꯇꯣꯡꯗꯨꯅ ꯍꯜꯂꯛꯂꯤ꯫ ꯍꯧꯍꯟꯅꯤꯡꯗꯕ ꯃꯇꯝ ꯃꯍꯥꯛꯇꯅ ꯍꯦꯟꯅ ꯍꯧꯈꯤ ꯍꯥꯏꯕꯗꯨꯅꯤ꯫ ꯅꯨꯃꯤꯗꯥꯡ ꯑꯣꯏꯁꯤꯟꯈꯤꯗꯨꯅ ꯆꯥꯛ ꯏꯁꯤꯡ ꯂꯣꯏꯅ ꯇꯣꯛꯅꯔꯦ꯫ ꯂꯨꯆꯤꯡꯕꯒꯤ ꯐ꯭ꯂꯥꯏꯠ ꯍꯌꯦꯡ ꯑꯌꯨꯛ ꯄꯨꯡ 8ꯗꯅꯤ꯫ ꯂꯩꯆꯤꯜ ꯃꯊꯟꯅꯇ ꯐꯃꯨꯡ ꯑꯗꯨꯗ ꯁꯨꯠ ꯁꯨꯠ ꯇꯧꯗꯨꯅ ꯀꯞꯂꯤ꯫ ꯂꯨꯆꯤꯡꯕꯁꯨ ꯃꯄꯥꯟꯗ ꯋꯥꯔꯤ ꯈꯔ ꯀꯨꯞꯅ ꯃꯈꯣꯏꯒꯤ ꯀꯃꯥꯟꯗꯔꯒ ꯁꯥꯟꯅꯔꯕ ꯂꯣꯏꯔꯗꯨꯅ ꯆꯪꯂꯛꯂꯕꯅꯤ꯫ ꯍꯦꯛ ꯀꯥꯔꯛꯄꯒ ꯂꯩꯆꯤꯜꯅ ꯁꯨꯠ ꯁꯨꯠ ꯇꯧꯔꯝꯗꯨꯅ ꯂꯩꯔꯝꯕꯗꯨ ꯍꯦꯛ ꯎꯔꯨꯔꯦ꯫ "ꯑꯦ, ꯀꯩꯗꯧꯔꯦ ꯊꯣꯏ?" ꯂꯩꯆꯤꯜ ꯈꯨꯝꯗꯦ꯫ ꯃꯊꯟꯅꯇ ꯑꯗꯨꯃꯛ ꯀꯞꯇꯨꯅ ꯂꯩ꯫ ꯂꯨꯆꯤꯡꯕꯁꯨ ꯅꯨꯡꯉꯥꯏꯔꯛꯇ꯭ꯔꯦ꯫ "ꯀꯩꯗꯧꯔꯒꯦ ꯍꯥꯏꯕꯅꯤ?" ꯅꯪꯅ ꯅꯊꯟꯅꯇ ꯀꯞꯂꯒ ꯑꯩꯅ ꯀꯌꯥꯝ ꯋꯥꯏꯁꯦ ꯈꯪꯗꯕ꯭ꯔꯥ? ꯍꯥꯏꯌꯣꯕ ꯇꯥꯆꯧꯗ, ꯀꯩꯗꯧꯔꯒꯦꯕꯁꯦ? ꯁꯦꯕꯥ꯫ ꯂꯩꯆꯤꯜꯁꯨ ꯃꯃꯥꯏ ꯃꯃꯤꯠ ꯏꯉꯥꯡ ꯉꯥꯡꯈꯩ꯫ ꯇꯥꯆꯧ, ꯍꯌꯦꯡꯅꯤꯀꯣ ꯅꯪꯅ ꯆꯠꯇꯣꯏꯁꯦ? ꯑꯩꯗꯤ ꯌꯥꯝꯅ ꯇꯜꯂꯦ꯫ ꯑꯩꯗꯤ ꯌꯥꯝ ꯄꯥꯈꯠꯂꯦ꯫ ꯏꯊꯟꯅꯇ ꯂꯩꯍꯧꯕꯁꯨ ꯇꯜꯂꯦ꯫ ꯅꯪ ꯌꯥꯎꯗ ꯂꯩꯍꯧꯕꯁꯨ ꯉꯝꯂꯣꯏ꯫ ꯇꯥꯆꯧꯗ ꯑꯩꯅ ꯀꯩꯅꯣꯝꯁꯨ ꯂꯣꯠꯂꯒ ꯂꯩꯕꯅꯤ꯫ ꯀꯩꯁꯨꯝ ꯇꯧꯔꯣꯏꯗ, ꯀꯨꯏꯔꯣꯏꯌꯦ꯫ ꯀꯩꯅꯣ? ꯀꯩ ꯂꯣꯜꯂꯤꯅꯣ ꯍꯥꯏꯁꯦ? ꯑꯗꯨꯕꯨꯔꯣ ꯇꯥꯆꯧ, ꯑꯩꯒꯤ ꯄꯨꯛꯇ ꯃꯤ ꯃꯆꯥ ꯑꯃ ꯌꯥꯎꯔꯦ꯫ ꯂꯨꯆꯤꯡꯕ ꯍꯔꯥꯎꯅ ꯃꯃꯤꯠ ꯂꯪꯊꯣꯔꯛꯏ꯫ ꯑꯁꯦꯡꯕ? ꯁꯤꯗꯅꯤ ꯌꯦꯡꯉꯨꯀꯣ, ꯅꯨꯄꯤ ꯑꯃ ꯅꯍꯥꯟ ꯃꯈꯩ ꯍꯥꯏꯗꯕꯅꯦꯕ꯫ ꯇꯥꯆꯧꯅ ꯆꯠꯂꯝꯗꯥꯏꯗ ꯍꯥꯏꯒꯦ ꯇꯧꯅꯤ꯫ ꯅꯪꯅ ꯍꯜꯂꯛꯄꯗꯣ ꯊꯋꯥꯏ ꯃꯆꯥ ꯑꯁꯤꯒ ꯑꯩꯒꯅ ꯋꯥꯅ ꯉꯥꯏꯔꯝꯒꯦꯀꯣ꯫ ꯂꯨꯆꯤꯡꯕ ꯂꯩꯆꯤꯜꯒꯤ ꯂꯥꯏꯕꯛ ꯑꯗꯨꯗ ꯅꯨꯡꯁꯤꯅ ꯊꯦꯡꯂꯒ, "ꯍꯜꯂꯛꯀꯅꯤꯌꯦ ꯊꯨꯅ꯫ ꯕꯕꯥꯒꯤ ꯃꯆꯥ ꯅꯪꯁꯨ ꯉꯥꯏꯔꯝꯃꯨ꯫ ꯁꯥꯟꯅꯄꯣꯠ ꯐꯖ ꯐꯖꯕ ꯑꯥꯏꯂꯦꯟꯗꯩ ꯂꯩꯔꯛꯇꯣꯏꯅꯤ꯫" ꯍꯥꯏꯗꯨꯅ ꯑꯃꯨꯛ ꯂꯩꯆꯤꯜꯗ, "ꯌꯥꯔꯕ? ꯄꯦꯜꯂꯕꯣ?" "ꯄꯦꯟꯗꯦ, ꯇꯨꯝꯃꯒꯦ꯫" "ꯑꯦ, ꯃꯁꯤꯈꯛ ꯉꯥꯏꯔꯀꯥꯟꯁꯤꯗ ꯋꯥꯔꯤ ꯁꯥꯟꯅꯈꯤꯗꯣꯏꯅꯤ ꯀꯩꯅꯣ꯫" "ꯋꯥꯔꯤ ꯂꯩꯇꯦ ꯁꯥꯟꯅꯅꯕ꯫" "ꯊꯥꯏꯅꯉꯩꯒꯤꯅꯦ ꯃꯌꯥꯝꯗꯣ ꯁꯥꯟꯅꯗꯣꯏꯅꯤ ꯀꯩꯅꯣ꯫" "ꯃꯌꯥꯝꯒ ꯂꯩꯇꯦ ꯇꯥꯆꯧ꯫ ꯏꯪꯉꯦ ꯁꯦ꯫" ꯍꯥꯏꯗꯨꯅ ꯐꯩꯖꯨꯞ ꯁꯨꯞꯄꯤ꯫ ꯉꯁꯤꯗꯤ ꯂꯩꯆꯤꯜ ꯃꯍꯥꯛꯅ ꯑꯣꯏꯅ ꯗꯥꯆꯧꯕꯨ ꯀꯣꯟꯕ ꯊꯨꯡꯕꯣꯏ ꯊꯨꯡꯗꯕꯣꯏ ꯀꯣꯜꯂꯤ, ꯑꯗꯨꯒ ꯇꯨꯝꯈ꯭ꯔꯦ꯫ ꯂꯨꯆꯤꯡꯁꯨ ꯅꯨꯡꯁꯤꯅ ꯌꯦꯡꯅꯒ ꯇꯨꯝꯊꯈ꯭ꯔꯦ꯫ ꯈꯣꯝꯂꯦꯟ ꯃꯪꯂꯥꯟ ꯅꯍꯥꯛꯅ ꯀꯔꯤꯒꯤ ꯑꯃꯨꯛ ꯃꯤꯄꯥꯏꯍꯟꯕ꯭ꯔꯥ? ꯂꯩꯆꯤꯜꯅ ꯁꯨꯃꯥꯡꯗ ꯂꯩꯔꯤꯉꯩ ꯑꯥꯔꯃꯤꯒꯤ ꯒꯥꯔꯤ ꯊꯧꯖꯤꯜꯂꯛꯂꯒ ꯈꯥꯝꯂꯔꯦ꯫ ꯎꯅ ꯎꯅ ꯃꯤꯠꯃꯥꯡꯗ ꯑꯉꯧꯕ ꯐꯤꯅ ꯂꯩꯇꯦꯡꯂꯕ ꯃꯤꯁꯛ ꯑꯃ ꯄꯨꯊꯔꯛꯂꯤ꯫ ꯂꯩꯆꯤꯜ ꯍꯨꯃꯥꯡ ꯀꯥꯡꯂꯛꯂꯦ꯫ ꯇꯞꯅꯁꯨ ꯁꯣꯜꯂꯛꯏ꯫ "ꯇꯥꯆꯧ, ꯇꯥꯆꯧ, ꯅꯪ ꯍꯜꯂꯛꯀꯅꯤ ꯍꯥꯏꯗꯥꯏꯅꯦ? ꯇꯥꯆꯧ, ꯅꯪ ꯍꯜꯂꯛꯀꯅꯤ ꯍꯥꯏꯗꯥꯏꯅꯦ? ꯇꯥꯆꯧ!" ꯈꯣꯝꯂꯦꯟ ꯃꯪꯂꯥꯟ ꯀꯥꯏꯅ ꯂꯥꯎꯈꯤ꯫ ꯂꯨꯆꯤꯡꯕꯁꯨ ꯃꯤꯀꯞ ꯊꯣꯛꯂꯛꯂꯦ꯫ ꯄꯨꯡꯗꯨꯁꯨ 5 ꯇꯥꯁꯤꯜꯂꯝꯂꯦ꯫ ꯂꯨꯆꯤꯡꯕ ꯍꯨꯃꯥꯡꯅ ꯂꯨꯞꯂꯕꯤ ꯃꯥꯒꯤ ꯅꯨꯡꯁꯤꯕꯤꯕꯨ ꯍꯨꯃꯥꯡ ꯇꯩꯊꯣꯛꯄꯤꯗꯨꯅ, "ꯑꯦ, ꯀꯩꯗꯧꯔꯦ? ꯍꯨꯃꯥꯡ ꯉꯥꯛꯇ ꯉꯥꯏꯔꯦ꯫" "ꯇꯥꯆꯧ, ꯑꯩ ꯀꯤꯌꯦ, ꯑꯩ ꯄꯥꯈꯠꯂꯦ꯫ ꯅꯪ ꯆꯠꯈ꯭ꯔꯅꯨꯕ꯫ ꯑꯩ ꯌꯥꯝ ꯄꯥꯈꯠꯂꯦ, ꯇꯥꯆꯧ꯫ ꯑꯩ ꯌꯥꯝ ꯄꯥꯈꯠꯂꯦ꯫" ꯑꯉꯥꯎꯕꯤꯁꯤꯗꯤ꯫ "ꯑꯍꯜ ꯂꯃꯟꯅ ꯍꯥꯏ, ꯑꯩꯒꯤ ꯃꯪꯗ ꯐꯠꯇꯕ ꯊꯣꯛꯂꯕ ꯃꯤꯗꯨꯗ ꯇꯝꯒꯅꯨ ꯍꯥꯏꯗꯨꯅ꯫ ꯑꯗꯨꯕꯨ ꯇꯥꯆꯧ, ꯑꯩ ꯇꯝꯒꯦ꯫ ꯅꯪ ꯑꯃꯨꯛ ꯍꯜꯂꯛꯈꯤꯗꯦ꯫ ꯑꯩ ꯄꯥꯈꯠꯂꯦꯕ꯫" ꯑꯉꯥꯎꯕꯤꯁꯤꯗꯤ꯫ ꯐ꯭ꯂꯥꯏꯠꯇ ꯊꯣꯛ ꯄꯥꯏꯈꯤꯅꯤ, ꯂꯥꯟ ꯊꯣꯛꯄꯁꯨ ꯅꯠꯇꯦ꯫ ꯑꯗꯨꯗꯒꯤ ꯑꯃꯨꯛ ꯖꯍꯥꯖꯇ, ꯑꯗꯨꯁꯨ ꯋꯦꯗꯔ ꯀꯔꯤꯝꯇ ꯇꯧꯕꯁꯨ ꯅꯠꯇꯕ꯫ ꯂꯩꯆꯤꯜ ꯂꯨꯆꯤꯡꯒꯤ ꯃꯤꯠꯂꯨ ꯑꯅꯤꯗ ꯃꯨꯟꯅ ꯌꯦꯡꯂꯗꯨꯅ, "ꯋꯥꯁꯛꯂꯝꯈꯣ ꯑꯗꯨꯗꯤ, ꯋꯥꯁꯛꯂꯝꯈꯣ꯫" ꯊꯣꯏ, ꯗꯥꯆꯧ ꯁꯥꯎꯔꯛꯂꯒꯦ꯫ ꯅꯪꯅ ꯁꯨꯃꯥꯏꯅ ꯇꯧꯔꯗꯤ ꯗꯥꯆꯧ ꯈꯣꯡ ꯊꯥꯡꯕ ꯉꯝꯃꯔꯣꯏ ꯍꯥꯏꯕ꯫ ꯁꯦꯕ, ꯑꯩ ꯊꯕꯛ ꯊꯣꯛꯑꯁꯤꯔꯥ? "ꯌꯥꯔꯦ ꯇꯥꯆꯧ, ꯀꯨꯝꯂꯁꯦ" ꯍꯥꯏꯗꯨꯅ ꯀꯨꯝꯂꯛꯇꯨꯅ ꯃꯁꯥ ꯁꯦꯡꯈ꯭ꯔꯦ꯫ ꯉꯟꯅ ꯆꯥꯛ ꯊꯣꯡꯗꯨꯅ ꯄꯨꯟꯅ ꯆꯥꯃꯤꯟꯅꯔꯦ꯫ ꯄꯨꯡ 7 ꯑꯗꯥꯏꯗ ꯂꯨꯆꯤꯡꯕꯅ, "ꯊꯦꯡꯉꯦ ꯄꯥꯕꯨꯡ, ꯅꯥꯎ, ꯆꯠꯂꯁꯦ꯫ ꯏꯃꯥ, ꯅꯃꯧꯅꯦ ꯏꯆꯜꯒ ꯐꯖꯅ ꯂꯩꯔꯝꯃꯨ" ꯍꯥꯏꯔꯒ ꯈꯨꯔꯝꯃꯤ ꯃꯄꯥꯗꯁꯨ꯫ ꯃꯃꯥꯅ, "ꯍꯣꯏ, ꯍꯣꯏ, ꯅꯤꯡꯊꯤꯅ ꯂꯥꯛꯎꯀꯣ꯫" ꯂꯨꯆꯤꯡꯕ ꯂꯩꯆꯤꯜꯗ, "ꯊꯣꯏ, ꯆꯠꯂꯒꯦꯀꯣ꯫ ꯊꯋꯥꯏ ꯃꯆꯥ, ꯄꯄꯥꯒꯤ ꯊꯋꯥꯏ ꯃꯆꯥ, ꯕꯥꯏ꯫" ꯂꯣꯌꯥꯅ, ꯑꯌꯥ, ꯃꯃꯥꯏ ꯑꯁꯤ꯫ ꯂꯩꯆꯤꯜ ꯇꯞꯅ ꯃꯔꯩ ꯇꯧꯔꯛꯏ꯫ "ꯑꯩ ꯂꯥꯛꯀꯦ, ꯅꯪ ꯊꯤꯟꯕ ꯑꯩ ꯂꯥꯛꯇꯣꯏꯅꯤ꯫" "ꯍꯩꯃꯥ, ꯏꯃꯧꯁꯨ ꯄꯨꯗ꯭ꯔꯗꯤ ꯀꯩꯅꯣ? ꯂꯥꯛꯑꯣ ꯏꯃꯧ꯫" ꯂꯩꯆꯤꯜ ꯍꯔꯥꯎꯅ, "ꯏꯃꯥ, ꯏꯔꯤꯛ, ꯑꯩ ꯆꯠꯂꯨꯈꯤꯒꯦ" ꯍꯥꯏꯔꯝ ꯂꯨꯆꯤꯡꯕꯒꯤ ꯃꯇꯨꯡ ꯏꯟꯅꯈ꯭ꯔꯦ꯫ ꯐ꯭ꯂꯥꯏꯠ ꯇꯣꯡꯂꯝꯗꯥꯏ ꯌꯦꯡꯂꯝꯗꯨꯅ ꯕꯥꯏ ꯕꯥꯏ ꯇꯧꯔꯝ꯫ ꯅꯨꯡꯁꯤꯕ ꯃꯤꯅꯣꯛ ꯑꯃ ꯅꯣꯛꯂꯝ꯫ ꯆꯠꯈ꯭ꯔꯦ ꯂꯨꯆꯤꯡꯕ꯫ ꯄ꯭ꯂꯦꯟ ꯑꯗꯨꯅ ꯇꯝꯅ ꯄꯥꯏꯗ꯭ꯔꯤ ꯐꯥꯎꯕ ꯂꯦꯞꯇꯨꯅ ꯌꯦꯡꯖꯍꯧꯈꯤ ꯅꯨꯡꯁꯤ ꯃꯥꯒꯤ ꯃꯥꯏꯀꯩ꯫ ꯄꯨꯟꯅꯁꯨ ꯍꯜꯂꯛꯈ꯭ꯔꯦ ꯃꯈꯣꯏꯒꯤ ꯃꯌꯨꯝꯗ ꯑꯃꯨꯛ꯫ ꯂꯩꯆꯤꯜ ꯃꯊꯋꯥꯏ ꯅꯨꯡꯉꯥꯏꯖꯗꯦ꯫ ꯏꯍꯥꯡ ꯍꯥꯡꯍꯧꯔꯦ ꯀꯥꯗꯣ꯫ ꯃꯥꯒꯤ ꯇꯥꯆꯧ ꯇꯨꯝꯕꯣꯏꯁꯨ ꯅꯤꯡꯉꯨꯔꯦ, ꯀꯧꯈꯤ꯫ "ꯗꯥꯆꯧ, ꯅꯨꯡꯊꯤꯜꯁꯤꯗ ꯑꯃꯨꯛ?" ꯃꯔꯩ ꯆꯤꯛꯈꯤ ꯈꯪꯂꯛꯄꯗ꯫ "ꯑꯁ, ꯑꯩꯁꯤꯗꯤꯕ!" ꯗꯥꯆꯧꯕꯅ ꯄꯥꯏꯔꯝꯕ ꯒꯤꯇꯔ ꯃꯥꯅ ꯑꯣꯏꯅ ꯄꯥꯏ, ꯐꯃꯨꯡ ꯃꯅꯥꯛꯇ ꯊꯝꯃꯤ꯫ "ꯁꯤ ꯑꯣꯏꯗꯤ ꯑꯗꯨꯝ ꯌꯥꯔꯅꯤ꯫ ꯄꯨꯡ ꯀꯌꯥꯗ ꯌꯧꯗꯣꯏꯖꯥꯠꯅꯣ? ꯍꯣꯔꯦꯟ ꯌꯧꯔꯒ ꯀꯣꯜ ꯇꯧꯖꯔꯅꯤꯗ꯫" ꯏꯔꯤꯛꯁꯨ ꯀꯥꯔꯛꯂꯦ꯫ ꯃꯅꯝꯃꯅ ꯃꯊꯟꯇ ꯂꯩꯕ ꯅꯨꯡꯉꯥꯏꯔꯔꯣꯏ ꯈꯟꯕꯅ꯫ "ꯏꯅꯝꯃ, ꯂꯥꯛꯑꯣ, ꯃꯈꯥꯗꯅꯦ ꯇꯤꯚꯤ ꯌꯦꯡꯉꯨꯁꯦ꯫" "ꯍꯣꯏ꯫" ꯑꯅꯤꯗꯣ ꯀꯨꯝꯂꯛꯇꯨꯅ ꯇꯤꯚꯤ ꯌꯦꯡꯂꯤ꯫ "ꯏꯅꯝꯃ, ꯗꯥꯆꯧꯁꯦ ꯀꯌꯥꯝ ꯅꯨꯡꯁꯤ?" "ꯈꯪꯗꯦꯗ ꯏꯔꯤꯛ, ꯋꯥꯈꯜ ꯏꯅꯨꯡ ꯅꯨꯡꯉꯥꯏꯇꯦ꯫ ꯑꯗꯣ ꯃꯥ ꯏꯁꯩ ꯁꯛꯄ ꯌꯥꯝ ꯄꯥꯝꯂꯝꯕ꯭ꯔꯣ?" "ꯇꯤꯆꯔ ꯗꯦꯗꯁꯨꯅꯦ ꯑꯗꯨꯝ ꯁꯛꯄꯅꯦ, ꯁꯤꯡꯒꯔ ꯑꯣꯏꯅꯤ ꯑꯗꯨꯝ ꯍꯥꯏꯕꯅꯦ꯫ ꯃꯃꯥꯅ ꯑꯥꯔꯃꯤ ꯄꯥꯝꯕꯩ ꯑꯥꯔꯃꯤ ꯑꯣꯏꯅ ꯑꯣꯏꯍꯟꯈ꯭ꯔꯦ꯫ ꯑꯩꯁꯨ ꯅꯣꯏ ꯇꯥꯃꯣꯒ ꯁ꯭ꯀꯨꯜ ꯄꯨꯜꯂꯛꯑꯦ꯫ ꯌꯥꯝ ꯁꯛꯈꯤꯕꯅꯤ ꯊꯥꯏꯅ꯫ ꯄꯨꯛꯅꯤꯡꯕꯨ ꯅꯨꯡꯁꯤꯔꯛꯏꯗ ꯍꯧꯖꯤꯛꯇ꯫ ꯃꯃꯥꯡꯗꯒ ꯐꯝꯃꯨꯔꯤꯅꯤ꯫ ꯑꯗꯨꯒ ꯈꯨꯠ ꯊꯤꯜꯂꯒ ꯁꯛꯂꯛꯄ ꯑꯩꯗ꯫ ꯑꯩꯗꯤ ꯌꯥꯝ ꯏꯀꯥꯏ꯫" "ꯊꯥꯏꯅꯗꯩ ꯀꯣꯏꯅꯔꯛꯄ꯭ꯔꯣ ꯏꯅꯝꯃ?" "ꯀꯣꯏꯅꯔꯛꯇꯦ꯫ ꯃꯤꯅ ꯂꯥꯏꯔꯤꯛꯇ ꯃꯥꯏ ꯑꯣꯟꯁꯤꯜꯂꯤꯉꯩ ꯏꯔꯥꯡ ꯍꯧꯔꯝꯃꯤꯕ꯫" "ꯀꯩ ꯏꯁꯩ ꯁꯛꯈꯤꯒꯦ ꯏꯅꯝꯃ?" "ꯁꯤꯁꯦ꯫" ꯅꯤꯡꯁꯤꯡꯂꯛꯄ ꯑꯣꯏꯅ ꯋꯥꯔꯤ ꯂꯤꯈ꯭ꯔꯦ꯫ ꯂꯨꯆꯤꯡ ꯒꯤꯇꯔꯗꯨꯒ ꯁ꯭ꯇꯦꯖ ꯑꯗꯨꯗ ꯐꯝꯗꯨꯅ ꯂꯩꯆꯤꯜꯗ ꯌꯦꯡ, ꯃꯈꯨꯠꯀꯗꯣ ꯊꯤꯟꯕ ꯌꯥꯎꯔꯤ꯫ ꯏꯁꯩꯗꯤ, "ꯁꯛꯍꯦꯟꯕꯤ ꯅꯪꯕꯨ ꯎꯔꯨꯕꯗꯒꯤ ꯄꯥꯈꯪ ꯊꯃꯣꯏ ꯅꯨꯡꯁꯤ ꯏꯍꯨꯜ ꯐꯥꯎꯔꯛꯂꯦ, ꯂꯩꯇꯥꯐꯝ ꯈꯪꯗ꯭ꯔꯦ, ꯀꯉꯥꯎꯅꯔꯦ, ꯃꯤꯀꯨꯞ ꯈꯨꯗꯤꯡ, ꯀꯨꯝꯖꯥ ꯈꯨꯗꯤꯡ꯫" ꯂꯩꯆꯤꯜ ꯅꯤꯡꯁꯤꯡ ꯅꯣꯛꯇꯨꯅ, "ꯁꯤꯁꯤꯅꯤ ꯃꯤ ꯃꯥꯅ ꯁꯛꯂꯛꯏꯁꯦ꯫ ꯑꯩꯗꯤꯅꯦ ꯌꯥꯝ ꯊꯤꯅ ꯋꯥꯈ꯭ꯔꯦ, ꯑꯗꯨꯕꯨ ꯍꯧꯖꯤꯛꯇ ꯏꯁꯩ ꯃꯔꯤ ꯃꯔꯤ ꯇꯥꯅꯤꯡꯂꯛꯑꯦ, ꯃꯥꯒꯤ ꯏꯁꯩ, ꯑꯩꯉꯣꯟꯗ ꯁꯩꯊꯥꯕ ꯏꯁꯩꯁꯤꯡꯗꯣ꯫" "ꯍꯥ, ꯌꯥꯝ ꯇꯧꯕꯅꯦ꯫ ꯑꯩꯉꯣꯟꯗꯒꯁꯦ ꯁꯩꯁꯥꯗꯅ, ꯑꯗꯨꯁꯨ ꯑꯊꯤꯕꯔꯣꯝꯗ," ꯏꯔꯤꯛꯅ ꯍꯥꯏꯔꯛꯄꯅꯤ꯫ ꯋꯥꯔꯤ ꯁꯥꯟꯅꯔꯤꯉꯩ ꯍꯧꯈꯤꯕ ꯈꯪꯍꯧꯗꯦ꯫ ꯀꯣꯜ ꯂꯥꯛꯑꯦ ꯂꯩꯆꯤꯜ ꯃꯍꯥꯛꯀꯤ ꯐꯣꯟꯗ꯫ ꯂꯩꯆꯤꯜ ꯍꯔꯥꯎꯅ, "ꯇꯥꯆꯧ!" ꯆꯤꯡꯂꯒ ꯀꯧꯔꯛꯄꯅꯤ꯫ ꯏꯔꯤꯛꯁꯨ ꯁꯥꯟꯅꯖꯔꯁꯅꯨ ꯈꯟꯇꯣꯛꯂꯦ꯫ "ꯍꯥꯎꯅꯦ, ꯌꯧꯔꯕꯣ?" "ꯌꯧꯔꯦ꯫ ꯐꯣꯇꯣ ꯊꯥꯈꯤꯕꯅꯦ꯫ ꯚꯤꯗꯤꯑꯣ ꯀꯣꯜ ꯇꯧꯔꯛꯎꯔꯥ?" "ꯇꯧꯔꯛꯑꯣ꯫" ꯂꯨꯆꯤꯡꯕꯁꯨ ꯚꯤꯗꯤꯑꯣ ꯀꯣꯜ ꯑꯣꯟꯈ꯭ꯔꯦ꯫ "ꯀꯥꯏꯗꯅꯣ ꯇꯥꯆꯧ?" "ꯆꯦꯟꯅꯥꯏ ꯄꯣꯔꯠ꯫" "ꯋꯦꯗꯔꯁꯤꯁꯨ ꯌꯥꯝ ꯐꯩ꯫ ꯉꯁꯤꯗꯩ ꯆꯠꯄ ꯍꯧꯗꯣꯔꯕꯣ?" "ꯍꯣꯔꯦꯟ ꯅꯨꯃꯤꯗꯥꯡꯗꯩ ꯊꯣꯛꯂꯛꯑꯅꯤ꯫" "ꯍꯣꯏ ꯇꯥꯆꯧ꯫ ꯇꯥꯆꯧ ꯋꯥꯔꯝꯃꯅꯤ, ꯉꯥꯏꯍꯥꯛ ꯄꯣꯊꯥꯕꯤꯔꯨꯔꯣ, ꯑꯗꯨꯒ ꯍꯣꯔꯦꯟ ꯆꯥꯛ ꯇꯣꯛꯑꯒ ꯇꯧꯔꯛꯀꯦ꯫ ꯅꯪꯁꯨ ꯖꯍꯥꯖꯇꯩ ꯇꯧꯔꯛꯑꯣꯀꯣ꯫" ꯍꯥꯏꯗꯨꯅ ꯊꯝꯂꯦ꯫ ꯆꯥꯛ ꯏꯁꯤꯡ ꯍꯥꯊꯨ ꯍꯥꯊꯨ ꯊꯣꯡꯂꯤ꯫ ꯄꯨꯡꯁꯨ ꯊꯦꯡꯈ꯭ꯔꯦ꯫ ꯏꯔꯤꯛ ꯃꯊꯛꯇꯩ ꯂꯥꯎꯔꯛꯏ, "ꯏꯅꯝꯃ, ꯐꯤꯁꯤꯡꯁꯦ ꯑꯝꯇ ꯂꯧꯁꯤꯟꯁꯦ, ꯅꯣꯡ ꯆꯨꯔꯛꯑꯦꯕ꯫" "ꯍꯣꯏ," ꯍꯥꯏꯗꯨꯅ ꯆꯦꯟꯈꯠꯂꯛꯂꯤ꯫ ꯐꯤꯁꯤꯡ ꯑꯗꯣ ꯂꯧꯁꯤꯜꯂꯒ ꯆꯦꯟꯊꯔꯛꯏ꯫ ꯑꯃꯨꯛ ꯇꯨꯏꯁꯤꯜꯂꯨꯔꯦ, ꯈꯣꯡꯐꯝ ꯆꯥꯍꯧꯗꯕꯅ꯫ "ꯑꯌꯣꯃꯥ! ꯁꯣꯛꯄ꯭ꯔꯣ ꯏꯅꯝꯃ?" "ꯁꯣꯛꯇꯦ, ꯆꯥꯛ ꯆꯥꯔꯁꯤ ꯂꯥꯛꯑꯣ," ꯍꯥꯏꯔꯝ ꯐꯤ ꯑꯗꯣ ꯊꯝꯂꯝ ꯆꯥꯛꯈꯨꯝꯗ ꯆꯪꯁꯤꯟꯈꯤ꯫ ꯆꯥꯛ ꯏꯁꯤꯡ ꯆꯥꯔꯒ ꯁꯠ ꯁꯠ ꯀꯣꯜ ꯂꯤꯛ ꯐꯦꯡꯗꯣꯛꯍꯜꯂꯤ꯫ ꯑꯗꯨꯒ ꯉꯜꯂꯤ ꯈꯟꯅ ꯐꯃꯨꯡꯗ ꯐꯟ ꯆꯣꯡꯈꯠꯂꯤ꯫ ꯄꯨꯡꯗꯤ ꯌꯥꯗꯦ꯫ ꯊꯕꯛ ꯂꯣꯏꯔꯛꯄꯗ 9 ꯑꯗꯨꯋꯥꯏꯗꯤ ꯑꯣꯏꯔꯝꯂꯦ꯫ "ꯗꯥꯆꯧ, ꯆꯥꯛ ꯆꯥꯔꯝꯗꯣꯏꯔꯥ?" "ꯇꯧꯁꯤꯜꯂꯒꯦ," ꯍꯥꯏꯗꯨꯅ ꯂꯩꯆꯤꯜ ꯃꯍꯥꯛꯀꯤ ꯗꯥꯆꯧꯕꯗ ꯀꯣꯜ ꯇꯧꯔꯛꯂꯤ꯫ ꯂꯨꯆꯤꯡꯁꯨ ꯑꯗꯨꯃꯛ ꯄꯥꯏꯈꯠꯂꯛꯂꯤ꯫ "ꯗꯥꯆꯧ, ꯆꯠꯂꯤꯕꯣ?" "ꯆꯠꯇ꯭ꯔꯗꯤ ꯀꯩꯗꯧꯗꯣꯏꯕ? ꯉꯥꯏꯈꯣ, ꯅꯪ ꯆꯥꯛꯀ ꯆꯥꯔꯕꯣ?" "ꯇꯣꯛꯑꯦꯗ, ꯗꯥꯆꯧꯗꯤ?" "ꯑꯩꯈꯣꯏꯗꯤ ꯆꯥꯗꯧ ꯇꯧꯔꯤꯅꯦ, ꯃꯤ ꯃꯌꯥꯝꯒ꯫ ꯊꯣꯏ, ꯅꯨꯡꯉꯥꯏꯔꯔꯣꯏ, ꯑꯩ ꯊꯝꯃꯒꯦꯀꯣ꯫" "ꯍꯣꯏ, ꯊꯦꯡꯂꯁꯨ ꯊꯦꯡꯅ ꯇꯧꯔꯛꯎꯀꯣ," ꯍꯥꯏꯔꯝꯗꯨꯅ ꯊꯝꯅꯈ꯭ꯔꯦ꯫ ꯂꯨꯆꯤꯡꯕꯁꯨ ꯄꯨꯟꯈꯤ꯫ ꯐꯣꯟ ꯇꯧꯕ ꯀꯥꯎꯈ꯭ꯔꯦ ꯅꯨꯃꯤꯠ ꯑꯗꯨꯃꯗꯤ꯫ ꯂꯩꯆꯤꯜꯁꯨ ꯉꯥꯏꯔꯝꯂꯕꯁꯨ ꯋꯥꯔꯗꯨꯅ ꯑꯗꯨꯃꯛ ꯇꯨꯝꯈ꯭ꯔꯦ꯫ ꯑꯌꯨꯛ ꯑꯉꯟꯕꯒꯤ ꯄꯥꯎꯖꯦꯜꯗ ꯈꯤꯡꯂꯛꯄ ꯐꯣꯟ ꯃꯍꯥꯛꯀꯤ ꯈꯣꯟꯖꯦꯜꯒ ꯅꯥꯀꯣꯡꯗ ꯁꯤꯡꯖꯥ ꯌꯩꯔꯗꯨꯅ ꯂꯩꯆꯤꯜ ꯃꯤꯀꯞ ꯊꯣꯛꯂꯛꯂꯦ꯫ ꯊꯦꯡꯅ ꯇꯨꯝꯈꯤꯕꯅ ꯃꯤꯀꯞ ꯊꯣꯛꯈꯤꯗꯕꯅꯤ꯫ ꯐꯣꯟ ꯑꯗꯣ ꯌꯦꯡꯂꯨꯕꯗꯗꯤ ꯄꯨꯡ ꯑꯗꯣ 7 ꯍꯦꯜꯂꯞ ꯂꯩꯔꯝꯂꯦ꯫ ꯄꯥꯛꯅ ꯐꯣꯟ ꯑꯗꯣ ꯄꯥꯏꯈꯠꯂꯤ꯫ "ꯇꯥꯆꯧ, ꯑꯁ, ꯑꯩ ꯇꯨꯝꯃꯤꯉꯩꯗ ꯃꯤꯀꯞ ꯊꯣꯛꯍꯧꯗ꯭ꯔꯦ꯫" "ꯄꯨꯡ ꯊꯦꯡꯂꯦꯅꯦ, ꯌꯧꯗ꯭ꯔꯤꯗ ꯑꯩꯈꯣꯏꯗꯤ꯫" "ꯅꯨꯃꯤꯠ ꯍꯨꯝꯅꯤꯃꯨꯛ ꯆꯪꯗꯥꯏ꯫ ꯉꯥꯏꯈꯣꯀꯣ ꯇꯥꯆꯧ, ꯃꯈꯥꯗ ꯑꯝꯇ ꯀꯨꯝꯂꯨꯈꯤꯒꯦ ꯑꯩ," ꯍꯥꯏꯔꯝ ꯐꯣꯟ ꯑꯗꯨ ꯀꯛꯊꯠꯂꯒ ꯆꯦꯟꯊꯔꯛꯏ꯫ ꯆꯥꯒ ꯂꯣꯟꯕ ꯂꯣꯏꯔꯝꯂꯦ ꯏꯔꯤꯛꯅ꯫ "ꯏꯅꯝꯃ, ꯏꯁꯥꯒ ꯁꯦꯡꯂꯛꯑꯕꯣ?" "ꯍꯥꯊꯨ ꯍꯥꯊꯨ ꯁꯦꯡꯂꯛꯂꯦ, ꯃꯤꯀꯞꯀ ꯑꯃꯠꯇ ꯊꯣꯛꯇ꯭ꯔꯤ ꯉꯁꯤꯗꯤ꯫" "ꯍꯣꯏ, ꯑꯩꯁꯨ ꯀꯩꯗꯧꯔꯕꯅꯣ ꯈꯜꯂꯝꯃꯤꯅꯦ꯫" ꯂꯣꯌꯥ ꯃꯇꯩꯃꯗ, "ꯏꯇꯩꯃ, ꯍꯟꯗꯛꯀꯤ ꯇꯥꯆꯧꯒꯤ ꯊꯕꯛꯁꯤꯕꯨ ꯀꯩꯅꯣ?" "ꯈꯪꯗꯦ, ꯆꯠꯂꯤꯕ ꯑꯁꯤꯅꯤ, ꯀꯩꯝ ꯍꯥꯏꯔꯝꯗꯦ꯫" "ꯑꯃꯨꯛ ꯂꯥꯟꯒ ꯑꯣꯏꯔꯝꯅꯤꯀꯣ?" "ꯅꯠꯂꯝ ꯍꯩꯌꯦ ꯑꯗꯨꯗꯤ꯫" ꯈꯔ ꯂꯥꯡ, ꯈꯔ ꯀꯞ, ꯈꯔ ꯋꯥꯔꯤ ꯁꯥꯟꯅ ꯅꯨꯃꯤꯠ ꯍꯨꯝꯅꯤ ꯃꯔꯤꯅꯤꯁꯨ ꯍꯧꯈ꯭ꯔꯦ꯫ ꯂꯨꯆꯤꯡꯕ ꯍꯣꯏꯁꯨ ꯌꯧꯈ꯭ꯔꯦ ꯑꯥꯏꯂꯦꯟꯗ꯫ ꯂꯩꯆꯤꯜꯒ ꯀꯣꯜ ꯇꯧꯅꯗꯨꯅ ꯃꯐꯝ ꯑꯗꯨꯒꯤ ꯐꯖꯕ ꯌꯦꯡꯂꯤ꯫ ꯂꯩꯆꯤꯜꯅ, "ꯇꯥꯕ꯭ꯔꯥ, ꯇꯥꯆꯧ? ꯅꯪꯅ ꯆꯠꯂꯤꯁꯦ ꯅꯍꯥꯟꯗꯩ ꯃꯔꯝ ꯑꯃꯠꯇ ꯍꯥꯏꯔꯝꯗꯦ꯫ ꯑꯃꯨꯛꯇ ꯍꯥꯏꯔꯛꯄ ꯌꯥꯗ꯭ꯔꯣꯕ? ꯍꯥ?" "ꯌꯥꯗꯦ꯫" "ꯀꯩꯒꯤꯅꯣꯕ? ꯂꯥꯟꯗꯤ ꯅꯠꯇꯦꯀꯣ?" "ꯅꯠꯇꯦꯗ, ꯃꯇꯝ ꯈꯔ ꯁꯨꯝ ꯑꯣꯄꯔꯦꯁꯟ ꯑꯃ ꯇꯧꯗꯣꯏꯅꯦ, ꯑꯗꯨꯅꯅꯦ꯫" "ꯑꯣ꯫" "ꯐꯖꯕ꯭ꯔꯥ?" "ꯎꯝ, ꯐꯖꯩ꯫ ꯑꯗꯣ ꯊꯥ ꯑꯃ ꯐꯥꯍꯜꯂꯛꯂꯅꯨ꯫" "ꯌꯥꯝ ꯊꯨꯅ ꯂꯣꯏꯔꯗꯤ ꯌꯥꯝ ꯊꯨꯅ ꯍꯜꯂꯛꯂꯅꯤ, ꯌꯥꯝ ꯇꯞꯂꯒꯅ ꯇꯞꯅ꯫" "ꯊꯨꯅ ꯇꯧꯔꯣꯀꯣ꯫" "ꯍꯣꯏ, ꯍꯣꯏ, ꯑꯗꯣ ꯗꯥꯆꯧ ꯊꯝꯃꯦ, ꯑꯦꯁꯦꯝꯕ꯭ꯂꯤ ꯑꯃ ꯌꯥꯎꯔꯨꯈꯤꯒꯦ꯫" ꯍꯥꯏꯔꯝꯗꯨꯅ ꯐꯣꯟ ꯊꯝꯈ꯭ꯔꯦ꯫ ꯃꯈꯣꯏꯅ ꯂꯥꯛꯂꯤꯕ ꯊꯕꯛ ꯑꯗꯨꯒꯤ ꯃꯔꯝꯗ ꯅꯤꯡꯊꯤꯅ ꯇꯧꯗꯨꯅ ꯍꯧꯅꯈ꯭ꯔꯦ꯫ ꯃꯥꯏ ꯄꯥꯛꯅꯁꯨ ꯄꯥꯡꯊꯣꯛꯈꯤ꯫ ꯊꯃꯣꯏ ꯃꯥꯗꯤ ꯍꯔꯥꯎꯔꯦ꯫ ꯃꯌꯨꯝ ꯃꯥꯏꯀꯩ ꯌꯧꯗꯣꯔꯦ ꯈꯟ ꯆꯦꯟꯅꯥꯏꯒꯤ ꯃꯥꯔꯀꯦꯠ ꯑꯃꯗꯒꯤ ꯑꯉꯥꯡꯒꯤ ꯁꯥꯟꯅꯄꯣꯠ ꯃꯌꯥꯝ ꯑꯃ ꯂꯩꯔꯗꯨꯅ ꯃꯥꯏꯊꯣꯡꯗ ꯅꯣꯛꯃꯤꯕ ꯃꯤꯅꯣꯛꯀ ꯂꯣꯏꯅꯅ ꯊꯣꯛꯂꯛꯂꯤ꯫ ꯂꯥꯏꯕꯛꯀꯤ ꯕꯤꯙꯤꯕꯨ ꯀꯅꯥꯅ ꯑꯃꯨꯛ ꯁꯦꯝꯂꯨꯈꯤꯅꯤ? ꯃꯈꯣꯏ ꯑꯅꯤꯒꯤ ꯀꯨꯊꯤꯗꯁꯨ ꯍꯥꯏꯈꯤ, ꯀꯨꯏꯅ ꯁꯥꯡꯅ ꯂꯩꯃꯤꯟꯅꯧ ꯇꯝꯗꯦ꯫ ꯑꯗꯨꯕꯨ ꯂꯣꯠꯈꯤꯕꯅꯤ ꯃꯃꯥ ꯃꯄꯥ ꯑꯅꯤꯅ꯫ ꯂꯣꯠꯈꯤꯕꯒꯤ ꯃꯔꯥꯜꯂ, ꯊꯃꯣꯏ ꯑꯅꯤꯒꯤ ꯃꯔꯥꯜꯂ? ꯍꯔꯥꯎ ꯃꯤꯅꯣꯛꯇꯝ ꯆꯠꯂꯤꯕ ꯅꯨꯄꯥ ꯑꯗꯣ ꯌꯥꯝꯅ ꯀꯟꯅ ꯊꯧꯈꯤꯕ ꯖꯤꯞ ꯑꯃꯅ ꯈꯪꯊꯣꯝ ꯊꯣꯝꯈꯤ꯫ ꯃꯈꯨꯠꯇ ꯄꯥꯏꯔꯝꯕ ꯑꯉꯥꯡꯒꯤ ꯁꯥꯟꯅꯄꯣꯠ ꯂꯩꯃꯥꯏꯗ ꯆ꯭ꯋꯥꯏ ꯇꯥꯈꯤ꯫ ꯈꯣꯝꯂꯦꯟ ꯃꯪꯂꯥꯟ ꯅꯪꯕꯨ ꯑꯍꯦꯟꯕꯤ, ꯅꯨꯃꯤꯠꯇꯨꯗ ꯃꯪꯈꯤꯕ ꯃꯪꯂꯥꯟ ꯅꯪ ꯅꯪꯉꯣꯟꯗ ꯄꯥꯎꯇꯥꯛ ꯄꯤꯔꯤꯕ꯭ꯔꯥ? ꯅꯪ ꯅꯪꯉꯣꯟꯗ ꯆꯩꯅꯥ ꯈꯪꯍꯟꯕ ꯇꯝꯂꯤꯕ꯭ꯔꯥ? ꯃꯆꯥ ꯊꯣꯏꯒꯤꯅꯤ ꯈꯟꯕ ꯁꯥꯟꯅꯄꯣꯠ ꯇꯛꯈꯥꯏꯈ꯭ꯔꯦ, ꯃꯆꯦꯠ ꯃꯆꯦꯠ ꯇꯥꯅꯁꯨ꯫ ꯉꯁꯤ ꯂꯥꯛꯀꯅꯤ ꯈꯟꯗꯨꯅ ꯍꯔꯥꯎ ꯃꯊꯣꯏ ꯀꯥꯔꯤ꯫ ꯑꯗꯨꯕꯨ ꯇꯝꯂꯝꯂꯦꯗꯣ, ꯅꯪꯗꯤ ꯂꯨꯈ꯭ꯔꯥ ꯑꯣꯏꯌꯨ꯫ ꯍꯣꯁꯄꯤꯇꯥꯜꯗ ꯄꯨꯈꯤꯕ꯭ꯔꯥ, ꯁꯣꯔ ꯍꯣꯟꯈꯤꯕ꯭ꯔꯥ, ꯑꯗꯨꯗꯤ ꯃꯈꯣꯏꯒꯤꯅꯤ꯫ ꯃꯈꯣꯏꯅ ꯉꯝꯅꯕ ꯇꯧꯔꯝꯂꯒꯅꯤ꯫ ꯑꯗꯨꯕꯨ ꯌꯧꯔꯛꯄꯒꯤ ꯄꯨꯡꯐꯝ ꯑꯗꯣ ꯌꯧꯔꯛꯄꯒ ꯑꯦꯌꯥꯔꯄꯣꯔꯠꯇ ꯍꯔꯥꯎꯅ ꯃꯥꯒꯤ ꯅꯨꯄꯥ ꯂꯥꯛꯄ ꯉꯥꯏꯔꯤ꯫ ꯂꯣꯌꯥꯁꯨꯅꯤ, ꯃꯄꯥꯁꯨꯅꯤ꯫ ꯉꯁꯤꯗꯤ ꯏꯔꯤꯛꯁꯨ ꯌꯥꯎꯔꯛꯏ꯫ ꯄꯨꯡꯒꯤ ꯃꯇꯨꯡ ꯏꯟꯅ ꯆꯠꯄꯅ ꯐ꯭ꯂꯥꯏꯠ ꯑꯗꯣ ꯂꯦꯟ ꯇꯧꯈ꯭ꯔꯦ꯫ ꯈꯧꯔꯥꯡꯕ ꯃꯤꯠꯀꯤ ꯑꯄꯥꯝꯕꯅ ꯃꯨꯟꯅ ꯃꯨꯟꯅ ꯃꯥꯕꯨ ꯌꯥꯎꯕ꯭ꯔꯥ ꯌꯦꯡꯖꯩ꯫ ꯄꯥꯎꯁꯨ ꯑꯃꯠꯇ ꯐꯥꯎꯔꯛꯇ꯭ꯔꯦ꯫ ꯑꯗꯨꯕꯨ ꯐ꯭ꯂꯥꯏꯠꯇꯨ ꯃꯇꯝ ꯆꯥꯅꯗꯤ ꯌꯧꯔꯛꯏ꯫ ꯑꯗꯨꯒ ꯃꯥꯅ ꯎꯅꯤꯡꯂꯤꯕ ꯃꯤꯁꯛ ꯑꯗꯨꯃꯗꯤ ꯌꯥꯎꯔꯛꯇꯦꯔꯦꯗꯣ꯫ ꯂꯩꯆꯤꯜꯅ, "ꯏꯔꯤꯛ, ꯀꯩꯅꯣ, ꯇꯥꯆꯧ ꯌꯥꯎꯗꯤꯌꯦ?" "ꯐ꯭ꯂꯥꯏꯠꯁꯦ ꯑꯣꯟꯅꯔꯕꯣ? ꯑꯩꯈꯣꯏꯅ ꯉꯥꯏꯔꯤꯕꯁꯦ ꯂꯥꯜꯂꯕ꯭ꯔꯥ?" ꯃꯌꯥꯝ ꯑꯗꯨ ꯉꯛꯄꯗꯤ ꯐꯥꯎꯈꯤ꯫ ꯂꯥꯛꯃꯟꯗꯕ ꯑꯗꯨꯗꯗꯤ ꯍꯟꯈ꯭ꯔꯦ꯫ ꯃꯇꯝ ꯃꯥꯗꯤ ꯊꯦꯡꯖꯤꯟꯈꯤ꯫ ꯐꯣꯟ ꯇꯧꯔꯕꯁꯨ ꯁ꯭ꯋꯤꯆ ꯑꯣꯐ ꯂꯩꯈꯤ꯫ ꯂꯩꯆꯤꯜ ꯃꯊꯥ ꯁꯥꯔꯦ꯫ ꯃꯌꯥꯏ ꯀꯥ ꯑꯗꯨꯗ ꯄꯨꯟꯅ ꯐꯝꯗꯨꯅ ꯂꯩꯔꯤ꯫ ꯇꯟꯖꯥ ꯑꯗꯨꯗꯅꯤ ꯒꯥꯔꯤ ꯃꯌꯥꯝ ꯑꯃ ꯈꯥꯝꯈꯤꯕꯩ ꯈꯣꯟꯖꯦꯜꯅ ꯊꯣꯡꯒꯥꯟ ꯄꯨꯝꯕ ꯅꯤꯟꯈꯤꯕ꯫ ꯂꯩꯆꯤꯜ ꯆꯦꯟꯊꯣꯔꯛꯏ꯫ ꯑꯗꯨꯕꯨ ꯈꯣꯝꯂꯦꯟ ꯃꯪꯂꯥꯟ ꯃꯍꯥꯛꯅ ꯇꯥꯏꯕꯪ ꯀꯨꯝꯍꯩ ꯑꯣꯟꯗꯨꯅ ꯂꯥꯛꯂꯔꯦ꯫ ꯅꯨꯄꯥ ꯑꯃ ꯂꯦꯞꯂꯝꯃꯤ ꯁꯨꯃꯥꯡ ꯑꯗꯨꯗ, ꯃꯀꯣꯛ ꯅꯣꯟ꯫ ꯂꯩꯆꯤꯜ ꯉꯛꯅ ꯑꯃꯁꯨꯡ ꯈꯖꯤꯛ ꯆꯤꯡꯅꯔꯞ, "ꯀꯅꯥ? ꯀꯩ?" ꯅꯨꯄꯥꯗꯣ ꯇꯞꯅ ꯆꯤꯊꯤ ꯑꯃ ꯄꯤꯔꯛꯏ꯫ "ꯆꯤꯊꯤꯁꯦ ꯆꯦꯟꯅꯥꯏꯗꯩ ꯊꯥꯔꯛꯄꯅꯤ" ꯍꯥꯏꯗꯨꯅ ꯄꯤꯔꯝꯂꯦ꯫ ꯑꯗꯨꯒ ꯌꯥꯝꯅ ꯊꯨꯅ ꯊꯣꯛꯈ꯭ꯔꯦ ꯅꯨꯄꯥꯗꯣ꯫ ꯂꯩꯆꯤꯜ ꯃꯍꯥꯛꯁꯨ ꯆꯤꯊꯤ ꯑꯗꯣ ꯐꯥꯛꯇꯣꯛꯑꯒ ꯄꯥꯏ꯫ ꯅꯠꯇꯦ, ꯃꯥꯒꯤ ꯃꯄꯨꯔꯣꯏꯕꯒꯤ ꯈꯨꯠꯏ꯫ ꯏꯃꯔꯖꯦꯟꯁꯤ ꯑꯣꯏꯅ ꯊꯥꯔꯛꯄꯅꯤ꯫ ꯃꯔꯣꯜꯅ, ꯂꯥꯏꯕꯛꯅ ꯇꯝꯂꯝꯗ꯭ꯔꯦ꯫ ꯑꯩꯈꯣꯏ ꯃꯌꯥꯝꯒꯤ ꯂꯥꯟꯃꯤ, ꯂꯩꯕꯥꯛ ꯑꯁꯤꯒꯤ ꯂꯥꯟꯃꯤ, ꯉꯁꯤꯗꯤ ꯈꯪꯍꯧꯗꯅ ꯊꯣꯛꯄ ꯊꯧꯗꯣꯛꯇ, ꯀꯩꯁꯨ ꯂꯩꯇꯕ ꯊꯧꯗꯣꯛꯇ ꯃꯄꯨꯟꯁꯤ ꯂꯣꯡꯕ ꯇꯝꯂꯕ ꯃꯥꯜꯂꯦ꯫ ꯑꯩꯈꯣꯏꯕꯨ ꯋꯥꯔꯧꯒꯅꯨ꯫ ꯋꯥꯍꯩ ꯈꯔꯗꯨ ꯎꯕꯗ ꯂꯩꯆꯤꯜ ꯀꯣꯛꯆꯥꯎꯕꯤ ꯐꯨꯡ ꯀꯥꯈ꯭ꯔꯦ꯫ ꯃꯊꯃꯣꯏ ꯃꯆꯥꯗꯣ ꯆꯩꯅꯥ ꯐꯥꯎꯅ ꯐꯝꯊꯈ꯭ꯔꯦ꯫ ꯃꯃꯥ ꯃꯄꯥ, ꯏꯃꯨꯡꯒꯤ ꯃꯤꯁꯨ ꯂꯣꯏꯅ ꯊꯣꯛꯂꯛꯂꯤ꯫ ꯂꯩꯆꯤꯜꯅ ꯂꯩꯃꯥꯏꯗ ꯐꯝꯊ ꯍꯤꯛ ꯍꯤꯛ ꯀꯞꯂꯒ ꯂꯩꯔꯝꯕ ꯑꯗꯨ ꯎꯕꯗ ꯉꯛꯅ, "ꯏꯅꯝꯃ, ꯀꯩꯗꯧꯔꯒꯦ?" "ꯀꯩꯅꯣ ꯑꯩꯅ ꯇꯥꯔꯤꯕ ꯄꯥꯎꯁꯦ? ꯏꯔꯤꯛ, ꯁꯤ ꯆꯨꯝꯕ꯭ꯔꯥ ꯌꯦꯡꯉꯣ꯫ ꯀꯩꯅꯣ ꯃꯣꯏꯅ ꯏꯔꯤꯁꯦ? ꯑꯁꯦꯡꯕꯔꯥ ꯌꯦꯡꯉꯣ꯫ ꯏꯔꯤꯛ, ꯁꯤ ꯑꯝꯇ ꯌꯦꯡꯉꯣ꯫" ꯏꯔꯤꯛꯁꯨ ꯇꯥꯞ ꯂꯧꯗꯨꯅ ꯌꯦꯡꯂꯤ꯫ ꯃꯥꯁꯨꯅꯤ ꯉꯛꯅ, "ꯏꯃꯥ!" ꯃꯌꯥꯝꯗꯣ ꯋꯥꯈꯜ ꯂꯥꯛꯈ꯭ꯔꯦ꯫ ꯂꯩꯆꯤꯜ ꯄꯦꯟꯗ, "ꯅꯪꯕꯨ ꯂꯥꯛꯈꯤꯅꯤ ꯍꯥꯏꯕꯗꯥꯏ? ꯑꯩ ꯑꯃꯨꯛ ꯄꯨꯗꯅ ꯌꯨꯝ ꯍꯣꯡꯒꯅꯤ ꯍꯥꯏꯔꯝꯕꯗꯥꯏ? ꯀꯩꯒꯤꯅꯣ ꯅꯪꯅ ꯏꯐꯝꯗꯒꯤ ꯑꯃꯨꯛ ꯂꯣꯜꯂꯤꯕ? ꯀꯔꯝꯕ ꯀꯨꯝꯍꯩꯅꯣ ꯅꯪꯅ ꯑꯩꯉꯣꯟꯗ ꯑꯃꯨꯛ ꯁꯥꯟꯅꯕꯤꯔꯤꯕ? ꯑꯩ ꯀꯨꯝꯍꯩ ꯄꯥꯝꯗ꯭ꯔꯦ꯫ ꯅꯪ ꯂꯥꯛꯈꯣ꯫ ꯏꯕꯨꯡꯅꯨꯡꯗ ꯌꯥꯎꯔꯤꯕ ꯏꯆꯥꯁꯦ, ꯅꯪ ꯀꯔꯤꯝꯇ ꯅꯨꯡꯁꯤꯗ꯭ꯔꯕꯣ? ꯅꯪ ꯀꯔꯤꯝꯇ ꯅꯨꯡꯁꯤꯗ꯭ꯔꯕꯣ?" ꯃꯄꯥꯗꯨ ꯁꯠ ꯆꯪꯈꯤꯗꯨꯅ ꯂꯥꯏꯟ ꯂꯧꯅꯕ ꯇꯧꯔꯤ꯫ ꯀꯔꯤꯒꯨꯝꯕ ꯑꯃꯃꯨꯛ ꯅꯤꯡꯁꯤꯡꯂꯛꯂꯒ ꯇꯤꯚꯤꯗꯣ ꯁꯠ ꯊꯥꯏ꯫ ꯄꯥꯎ ꯂꯥꯛꯄꯒꯤ ꯃꯇꯝꯁꯨ ꯑꯣꯏꯔꯝꯗꯨꯅ ꯂꯥꯛꯂꯔꯦ꯫ "ꯉꯁꯤ ꯆꯦꯟꯅꯥꯏꯗ ꯃꯅꯤꯄꯨꯔ ꯑꯥꯔꯃꯤ ꯑꯃ ꯍꯥꯠꯂꯝꯂꯦ꯫" ꯃꯄꯥꯗꯨ ꯉꯛꯅ, "ꯀꯔꯤ ꯍꯥꯠꯂꯝꯂꯦ?" ꯃꯈꯥ ꯇꯥꯔꯛꯏ꯫ "ꯃꯥꯕꯨ ꯍꯥꯠꯂꯝꯂꯤꯕ ꯃꯤꯁꯛ ꯑꯁꯤꯁꯨ ꯃꯅꯤꯄꯨꯔ ꯑꯁꯤꯗꯒꯤꯅꯤ꯫ ꯃꯃꯤꯡꯅ ꯑꯥꯔ.ꯀꯦ. ꯈꯥꯕ, ꯂꯩꯐꯝꯅ ꯊꯥꯡꯃꯩꯕꯟ꯫ ꯃꯁꯥꯃꯛ ꯍꯧꯖꯤꯛ ꯍꯧꯖꯤꯛ ꯀꯣꯛꯀꯤ ꯒꯨꯂꯤ ꯆꯥꯗꯨꯅ ꯂꯩꯔꯤꯕ ꯋꯥꯈꯜ ꯈꯖꯤꯛ ꯆꯣꯏꯔꯤꯕ ꯃꯤꯁꯛ ꯑꯃꯅꯤ꯫ ꯋꯥꯍꯪ ꯄꯥꯎꯍꯪ ꯇꯧꯕꯒꯤ ꯔꯦꯀꯣꯔꯠ ꯃꯆꯥ ꯑꯃ" ꯍꯥꯏꯗꯨꯅ ꯊꯥꯗꯣꯔꯛꯏ꯫ "ꯍꯥꯠꯄ ꯇꯥꯕ ꯊꯣꯝꯃꯤ ꯀꯩꯅꯣ ꯑꯩꯗꯤ꯫ ꯉꯁꯤ ꯐꯥꯎꯕꯗ ꯄꯤꯛꯂꯤꯉꯩꯗꯒꯤ ꯍꯧꯅ ꯑꯩꯉꯣꯟꯗ ꯀꯅꯥꯝꯅ ꯋꯥ ꯉꯥꯡꯕꯒꯤ ꯍꯛ ꯂꯩꯇꯦ꯫ ꯏꯃꯥ ꯐꯥꯎꯕꯗ ꯑꯩꯉꯣꯟꯗ ꯆꯩꯕꯒꯤ ꯃꯔꯩ ꯀꯛꯇꯨꯅ ꯑꯩꯈꯣꯏꯒꯤ ꯏꯪꯈꯣꯜꯗ ꯐꯨꯝꯈ꯭ꯔꯤꯕꯅꯤ꯫ ꯑꯗꯨꯒ ꯀꯩꯁꯨ ꯂꯩꯇꯕ ꯃꯥꯅ ꯅꯨꯄꯤ ꯑꯃꯒꯤꯗꯃꯛ ꯃꯈꯣꯡ ꯑꯗꯨꯅ ꯑꯩꯉꯣꯟꯗ ꯀꯥꯎꯕ ꯁꯥꯏ꯫" ꯍꯥꯏꯅ ꯀꯟꯅ ꯂꯥꯎꯏ꯫ ꯂꯩꯆꯤꯜ ꯗꯦꯕꯤ ꯑꯗꯨꯗ ꯂꯥꯛꯇꯅ ꯒꯝꯂꯥ ꯑꯃꯅ ꯊꯣꯝꯖꯤꯟꯈ꯭ꯔꯦ꯫ "ꯃꯤꯍꯥꯠꯄ, ꯅꯪꯗ ꯆꯩꯔꯥꯛ ꯐꯪꯉꯣ, ꯅꯪꯗ ꯆꯩꯔꯥꯛ ꯐꯪꯉꯣ꯫ ꯇꯥꯆꯧ, ꯑꯩꯅ ꯍꯥꯏꯗ꯭ꯔꯥ, ꯄꯨꯟꯁꯤꯗ ꯌꯦꯛꯅꯕ ꯊꯝꯒꯅꯣꯅ? ꯉꯁꯤꯗꯤ ꯑꯩꯒꯤꯗꯃꯛ ꯇꯥꯆꯧꯕꯁꯤ ꯑꯩꯁꯨ ꯅꯇꯨꯡ ꯏꯜꯂꯛꯀꯦ꯫ ꯄꯨꯕꯤꯈꯣ, ꯇꯣꯜꯂꯕꯤ ꯑꯩꯕꯨ ꯅꯅꯥꯛꯇ꯫ ꯑꯩ ꯋꯥꯔꯦ, ꯏꯃꯥ꯫ ꯍꯨ ꯄꯤꯌꯣ, ꯏꯃꯥ꯫ ꯍꯨ ꯀꯗꯥꯏꯗ ꯂꯩꯒꯦ? ꯑꯩ, ꯏꯃꯥ, ꯑꯩ ꯌꯥꯝ ꯋꯥꯔꯦ꯫" "ꯏꯕꯦꯝꯃ, ꯁꯦ ꯇꯣꯛꯂꯣ꯫ ꯂꯥꯛꯂꯔꯣꯏ ꯃꯥꯗꯤ ꯑꯃꯨꯛ ꯍꯟꯅ꯫ ꯂꯩꯕꯥꯛꯀꯤꯗꯃꯛ ꯊꯋꯥꯏ ꯀꯠꯊꯣꯛꯂꯕꯅꯤ ꯈꯜꯂꯣ꯫ ꯑꯉꯥꯡꯁꯤꯒꯤ ꯈꯜꯂꯣ꯫" "ꯑꯩ ꯃꯇꯧ ꯀꯔꯝ ꯈꯜꯂꯣ ꯍꯥꯏꯕꯅꯣ? ꯂꯩꯕꯥꯛꯀꯤꯗꯃꯛ ꯊꯋꯥꯏ ꯊꯥꯕ ꯑꯣꯏꯔꯕꯗꯤ ꯍꯔꯥꯎ ꯃꯤꯅꯣꯛ ꯇꯝꯗꯨꯅ ꯃꯥꯕꯨ ꯅꯨꯡꯁꯤꯅ ꯀꯧꯕ ꯉꯝꯒꯅꯤ꯫ ꯑꯗꯨꯕꯨ ꯑꯩꯅ ꯄꯥꯕꯨꯡꯗ ꯍꯥꯏꯒꯅꯤ, ꯃꯅꯤꯄꯨꯔꯗ ꯁꯥꯏꯀꯣ ꯑꯃꯠꯇ ꯂꯩꯕ ꯌꯥꯔꯣꯏ꯫ ꯑꯗꯨꯕꯨ ꯗꯥꯆꯧ, ꯏꯆꯥꯁꯦ ꯏꯊꯟꯗꯇ ꯁꯦꯟꯅꯕꯗꯤ ꯉꯝꯂꯔꯣꯏ꯫ ꯅꯪꯅ ꯀꯩꯒꯤ ꯑꯩꯕꯨ ꯑꯁꯨꯛ ꯂꯥꯏꯕꯛ ꯊꯤꯔꯕ ꯃꯇꯝ ꯑꯁꯤꯗ ꯆꯤꯡꯊꯕꯤꯔꯝꯂꯤꯕꯅꯣ? ꯅꯪ ꯌꯥꯎꯗ ꯍꯤꯡꯕꯗꯤ ꯑꯩ ꯉꯝꯂꯣꯏ꯫ ꯍꯜꯂꯛꯈꯣ, ꯗꯥꯆꯧ, ꯍꯜꯂꯛꯈꯣ꯫" ꯀꯞꯂꯝꯕꯗꯩ ꯁꯣꯔ ꯑꯗꯨ ꯐꯨꯟꯒꯠꯂꯛꯇꯨꯅ ꯋꯥꯈꯜ ꯃꯥꯡꯅ ꯍꯥꯏꯊꯈ꯭ꯔꯦ꯫ ꯄꯨꯔꯅꯤꯃꯥꯅ, "ꯏꯕꯦꯝꯃ, ꯏꯕꯦꯝꯃ!" ꯄꯥꯎ ꯑꯗꯨ ꯇꯥꯕꯗ ꯃꯌꯨꯝꯒꯤ ꯃꯤ ꯇꯅꯨꯁꯨ ꯂꯣꯏꯅ ꯌꯥꯎꯅ ꯆꯦꯜꯂꯛꯈ꯭ꯔꯕꯅꯤ꯫ ꯄꯨꯔꯅꯤꯃꯥꯁꯨ ꯄꯦꯟꯗ, "ꯏꯃꯧꯁꯦ ꯉꯟꯇꯥꯅ ꯂꯥꯏꯕꯛ ꯊꯤꯕꯤ ꯍꯥꯏꯕꯗꯨ ꯑꯣꯏꯔꯦꯀꯣ꯫ ꯍꯌꯦꯡ ꯀꯧꯕ ꯃꯤꯀꯨꯞꯇꯗꯤ ꯏꯆꯥꯒꯤ ꯍꯛꯆꯥꯡ ꯑꯃꯨꯛ ꯊꯤꯜꯂꯛꯀꯦ ꯍꯥꯏꯔꯔꯅꯤ꯫ ꯑꯗꯨꯕꯨ ꯏꯆꯥꯒꯤ ꯍꯛꯆꯥꯡ ꯎꯔꯒ ꯏꯃꯧꯒꯤ ꯃꯇꯧꯅ ꯀꯝꯗꯧꯕ?" ꯅꯨꯃꯤꯠ ꯃꯥꯁꯨ ꯍꯧꯈ꯭ꯔꯦ꯫ ꯃꯤꯉꯝꯗꯕ ꯄꯔꯦꯡꯅ ꯂꯤꯡꯂꯗꯨꯅ ꯅꯨꯃꯤꯠ ꯃꯥꯁꯨ ꯂꯣꯏꯔꯕꯅ ꯃꯊꯪꯒꯤ ꯅꯨꯃꯤꯠ ꯂꯥꯛꯂꯔꯦ꯫ ꯃꯃꯥ ꯃꯄꯥꯁꯨ ꯁꯪꯉꯝꯃꯤ꯫ ꯃꯌꯨꯝꯗ ꯉꯥꯏꯍꯥꯛ ꯍꯟꯈꯤ꯫ ꯂꯩꯆꯤꯜ ꯐꯅ ꯀꯨꯏꯅ ꯒ꯭ꯌꯥꯟ ꯂꯥꯛꯇꯦ꯫ ꯃꯍꯥꯛꯅ ꯒ꯭ꯌꯥꯟ ꯂꯥꯛꯄ ꯃꯇꯝꯗ ꯀꯅꯥ ꯑꯃꯠꯇꯁꯨ ꯂꯩꯔꯝꯗ꯭ꯔꯦ꯫ ꯁꯨꯞꯅꯒꯤ ꯃꯥꯒꯤ ꯀꯥꯗ ꯊꯦꯠꯂꯤꯕ ꯗꯥꯆꯧꯕ ꯃꯍꯥꯛꯀꯤ ꯅꯣꯛꯐꯦꯠ ꯇꯧꯕ ꯐꯣꯇꯣꯗꯨ ꯅꯠꯇꯅ꯫ ꯂꯩꯆꯤꯜ ꯑꯃꯨꯛ ꯅꯧꯅ ꯀꯞꯐꯠꯂꯤ꯫ "ꯗꯥꯆꯧ, ꯑꯩꯗꯤ ꯀꯞꯄꯁꯨ ꯋꯥꯔꯦ꯫ ꯀꯔꯝ ꯇꯧꯁꯤꯒꯦ? ꯍꯛꯆꯥꯡ ꯃꯥꯗꯤ ꯆꯣꯛꯊꯔꯦ, ꯑꯗꯨꯕꯨ ꯊꯥꯖꯔꯤ ꯅꯪ ꯍꯜꯂꯛꯈꯤꯅꯤ ꯍꯥꯏꯕ꯫ ꯗꯥꯆꯧ, ꯑꯩ ꯊꯥꯖꯔꯤꯌꯦ ꯅꯪ ꯍꯜꯂꯛꯈꯤꯅꯤ ꯍꯥꯏꯕ꯫" ꯃꯇꯝ ꯃꯥꯗꯤ ꯑꯁꯨꯝ ꯍꯧꯈꯤ꯫ ꯉꯁꯤꯗꯤ ꯗꯥꯆꯧꯕ ꯃꯍꯥꯛꯀꯤ ꯍꯛꯆꯥꯡ ꯊꯨꯡꯂꯔꯦ, ꯂꯣꯏꯅꯅ ꯈꯥꯕꯒꯤ ꯃꯔꯥꯜꯒꯤꯗꯃꯛ ꯃꯥꯕꯨ ꯍꯥꯠꯄ ꯇꯥꯔꯦ꯫ ꯃꯌꯨꯝꯗꯒꯤ ꯍꯧꯅ ꯁꯔꯨ ꯐꯪꯂꯤ꯫ ꯃꯥꯅ ꯍꯥꯠꯈꯤꯕ ꯃꯤꯁꯤꯡ ꯑꯣꯟꯊꯣꯛꯅ ꯌꯥꯝꯈ꯭ꯔꯦ꯫ ꯃꯀꯣꯛ ꯆꯥꯛꯄꯅ ꯄꯤꯛꯂꯤꯉꯩꯗꯒꯤ ꯃꯉꯣꯟꯗ ꯋꯥ ꯑꯃꯠꯇ ꯍꯥꯏꯕ ꯌꯥꯕ ꯃꯤ ꯅꯠꯂꯝꯗ꯭ꯔꯦ꯫ ꯑꯗꯨꯕꯨ ꯂꯨꯆꯤꯡꯕ ꯃꯍꯥꯛꯅ ꯋꯥꯔꯣꯏꯁꯤꯟ ꯄꯨꯊꯣꯛꯈ꯭ꯔꯦ, ꯑꯃꯨꯛ ꯍꯟꯅ ꯍꯥꯠꯂꯛꯂꯔꯣꯏ꯫ ꯑꯇꯣꯞꯄ ꯃꯤ ꯐꯥꯎꯕ, ꯑꯗꯨꯒ ꯃꯃꯥ ꯐꯥꯎꯕ ꯍꯥꯠꯄ ꯉꯝꯕ ꯃꯥꯗꯤ ꯁꯥꯏꯀꯣ ꯅꯠꯇꯦ, ꯇꯝꯊꯤꯕ ꯁꯥꯅꯤ, ꯁꯥ꯫ ꯂꯩꯆꯤꯜ ꯃꯍꯥꯛꯀꯤ ꯀꯧꯖꯈꯣꯜꯅ ꯉꯁꯤꯗꯤ ꯍꯜꯂꯛꯂꯦ ꯂꯨꯆꯤꯡꯕ꯫ ꯑꯉꯧꯕ ꯐꯤ ꯑꯃꯅ ꯀꯨꯞꯇꯨꯅ ꯁꯨꯃꯥꯡ ꯑꯗꯨꯗ ꯌꯦꯇꯥꯗꯨꯅ ꯇꯥꯏꯕꯪꯒꯤ ꯅꯨꯡꯉꯥꯏꯕ ꯑꯃꯠꯇ ꯈꯪꯗ ꯍꯜꯂꯛꯂꯦ꯫ ꯀꯔꯤꯒꯤ? ꯂꯩꯆꯤꯜꯅ ꯃꯍꯥꯛꯅ ꯀꯧꯖꯈꯤꯕꯒꯤ꯫ ꯉꯁꯤꯗꯤ ꯀꯞꯇ꯭ꯔꯦ ꯂꯩꯆꯤꯜ꯫ ꯇꯞꯅ ꯂꯨꯆꯤꯡꯒꯤ ꯃꯅꯥꯛꯇ ꯐꯝꯗꯨꯅ ꯅꯨꯡꯁꯤꯅ, "ꯉꯥꯏꯔꯝꯈꯤꯒꯦ꯫ ꯑꯩꯕꯨ ꯍꯨꯟꯗꯣꯛꯂꯝꯕ ꯌꯥꯔꯣꯏ꯫ ꯃꯇꯝ ꯑꯃꯗ ꯁꯣꯏꯗꯅ ꯅꯍꯥꯛꯄꯨ ꯑꯃꯨꯛ ꯍꯜꯂꯛꯈꯣ꯫" ꯋꯥꯔꯤ ꯑꯁꯤ ꯃꯇꯥꯡ ꯑꯁ꯭ꯋꯥꯏꯗ ꯂꯣꯏꯁꯤꯟꯖꯔꯦ꯫ ꯔꯥꯏꯇꯔꯅ ꯊꯝꯕꯤꯔꯛꯄ ꯋꯥꯔꯣꯜ ꯈꯔ꯫ ꯁꯥꯏꯀꯣ ꯑꯁꯤ ꯁꯥꯊꯤꯕꯅꯤ ꯃꯌꯥꯝ꯫ ꯃꯇꯥꯡ ꯑꯁꯤꯗ ꯁꯣꯔꯠ ꯁ꯭ꯇꯣꯔꯤ ꯑꯁꯤ ꯂꯣꯏꯁꯤꯟꯖꯔꯦ꯫ ꯁꯣꯏꯈꯤꯕ ꯂꯥꯟꯈꯤꯕ ꯌꯥꯎꯔꯒꯁꯨ ꯃꯌꯥꯝꯅ ꯉꯥꯛꯄꯤꯔꯝꯃꯨ꯫ ꯍꯩꯇ ꯍꯩꯇ ꯏꯔꯤꯕꯅꯤ ꯈꯟꯕꯤꯌꯨ꯫ ꯊꯥꯒꯠꯆꯔꯤ ꯃꯌꯥꯝꯕꯨ꯫ ꯀꯥꯏꯅ ꯕꯤꯗꯥꯏ ꯂꯧꯖꯔꯤ꯫